ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯃꯅꯤꯄꯨꯔꯗ ꯈꯨꯟꯗꯥꯔꯤꯕ ꯍꯧꯈ꯭ꯔꯕ ꯁꯥꯡꯂꯕ ꯆꯍꯤ ꯀꯌꯥ ꯑꯁꯤꯗꯒꯤ ꯈꯨꯟꯗꯥꯗꯨꯅ ꯂꯥꯛꯂꯤꯕ ꯏꯁꯂꯥꯝ ꯂꯥꯏꯅꯤꯡ ꯆꯠꯆꯕ ꯂꯝꯗꯝ ꯑꯁꯤꯒꯤ ꯑꯩꯈꯣꯏꯒꯤ ꯃꯩꯇꯩ ꯄꯥꯡꯒꯜ ꯅꯠꯇ꯭ꯔꯒ ꯄꯥꯡꯒꯜ ꯍꯥꯏꯅ ꯈꯪꯅꯔꯤꯕ ꯀꯝꯃ꯭ꯌꯨꯅꯤꯇꯤ ꯐꯨꯔꯨꯞ ꯑꯁꯤꯒꯤ, ꯀꯥꯡꯂꯨꯞ ꯑꯁꯤꯒꯤ ꯑꯩꯈꯣꯏꯒꯤ ꯐꯤꯕꯝꯁꯤ ꯁꯣꯊꯔꯒ ꯑꯗꯨꯃꯛ ꯂꯥꯛꯄ, ꯏꯀꯣꯅꯣꯃꯤꯛ ꯐ꯭ꯔꯟꯠꯇ ꯑꯣꯏꯕ ꯌꯥꯏ, ꯑꯦꯖꯨꯀꯦꯁꯟꯒꯤ ꯃꯥꯏꯀꯩꯗ ꯑꯣꯏꯕ ꯌꯥꯏ, ꯄꯣꯂꯤꯇꯤꯀꯦꯜ ꯔꯦꯄ꯭ꯔꯖꯦꯟꯇꯦꯁꯟꯗ ꯑꯣꯏꯕ ꯌꯥꯏ, ꯇꯣꯉꯥꯟ ꯇꯣꯉꯥꯟꯕ ꯗꯣꯃꯦꯟꯁꯤꯡ ꯑꯁꯤꯗ, ꯍꯤꯔꯝꯁꯤꯡ ꯑꯁꯤꯗ ꯃꯅꯤꯡꯗ ꯑꯗꯨꯃꯛ ꯂꯩꯕꯒꯤ ꯐꯤꯕꯝ ꯑꯃ ꯂꯩꯕꯁꯤꯅ ꯃꯔꯝ ꯑꯣꯏꯔꯒ ꯃꯈꯣꯏꯒꯤ ꯑꯞꯂꯤꯐꯃꯦꯟꯒꯤꯗꯃꯛꯇ ꯋꯥꯔꯤ ꯁꯥꯟꯅꯔꯒ ꯂꯥꯛꯄꯁꯤ ꯉꯁꯤ ꯉꯔꯥꯡꯗꯒꯤꯗꯤ ꯅꯠꯇꯦ, ꯑꯗꯨꯝ ꯁꯥꯟꯅꯗ꯭ꯔꯒꯗꯤ ꯂꯥꯛꯏꯕꯅꯤ꯫ ꯃꯗꯨꯒꯤꯗꯃꯛꯇ ꯇꯣꯉꯥꯟ ꯇꯣꯉꯥꯟꯕ ꯄꯣꯂꯤꯁꯤ ꯄ꯭ꯔꯣꯒ꯭ꯔꯥꯝ ꯃꯌꯥꯝ ꯅꯠꯇ꯭ꯔꯒ ꯂꯩꯉꯥꯛꯀꯤ ꯂꯩꯖꯔꯤꯕ ꯁ꯭ꯀꯤꯝ ꯃꯌꯥꯝꯁꯤ ꯏꯝꯄ꯭ꯂꯤꯃꯦꯟ ꯇꯧꯅꯕ ꯍꯣꯠꯅꯕ, ꯃꯗꯨ ꯏꯝꯄ꯭ꯂꯤꯃꯦꯟ ꯇꯧꯕꯗ ꯐꯦꯜ ꯑꯣꯏ, ꯅꯤꯡꯊꯤꯅ ꯃꯤꯌꯥꯝꯗ ꯌꯧꯍꯟꯗꯦ ꯍꯥꯏꯕꯒꯤ ꯇꯣꯉꯥꯟ ꯇꯣꯉꯥꯟꯕ ꯄꯦꯟꯗꯕ ꯋꯥꯐꯝ ꯃꯌꯥꯝ ꯑꯃꯁꯨ ꯂꯩꯔꯤꯕꯅꯤ꯫ ꯑꯗꯨꯕꯨ ꯏꯅꯧ ꯅꯧꯅ ꯅꯧꯍꯧꯅꯅ ꯑꯅꯧꯕ ꯆꯦꯞꯇꯔ ꯑꯃ ꯍꯥꯏꯕ ꯇꯥꯔꯒꯗꯤ ꯌꯥꯝ ꯐꯖꯕ ꯋꯥꯐꯝ ꯑꯃ ꯑꯣꯏꯅ ꯍꯧꯈꯤꯕ ꯃꯥꯔꯆꯀꯤ ꯇꯥꯡ 1ꯗ All Manipur Muslim Organisations Coordinating Committee, ꯑꯃꯀꯣꯛꯅ ꯁꯤꯟꯗꯨꯅ ꯄꯥꯡꯊꯣꯛꯄ ꯑꯦꯋꯥꯔꯗ ꯁꯦꯔꯦꯃꯣꯅꯤ ꯑꯃꯗ ꯏꯝꯐꯥꯜ ꯍꯣꯇꯦꯜꯗ ꯄꯥꯡꯊꯣꯛꯄ ꯊꯧꯔꯝꯅꯤ꯫ ꯃꯗꯨꯗ ꯔꯥꯖ꯭ꯌ ꯁꯚꯥꯒꯤ MPꯁꯨ ꯑꯣꯏꯔꯤꯕ ꯅꯤꯡꯊꯧ ꯂꯩꯁꯦꯝꯕ ꯁꯅꯥꯖꯥꯎꯕꯅ ꯑꯩꯈꯣꯏꯒꯤ ꯃꯅꯤꯄꯨꯔꯒꯤ ꯂꯩꯖꯔꯤꯕ ꯃꯩꯇꯩ ꯄꯥꯡꯒꯜꯁꯤꯡ ꯑꯁꯤꯒꯤ ꯀꯝꯃ꯭ꯌꯨꯅꯤꯇꯤ ꯑꯁꯤꯒꯤ ꯑꯣꯚꯔꯑꯣꯜ ꯗꯤꯕꯦꯂꯞꯃꯦꯟꯒꯤꯗꯃꯛꯇ ꯑꯩꯈꯣꯏ ꯀꯣꯝꯄ꯭ꯔꯦꯍꯦꯟꯁꯤꯞ ꯑꯣꯏꯕ ꯄꯣꯂꯤꯁꯤ ꯑꯃ ꯁꯦꯝꯕ ꯃꯊꯧ ꯇꯥꯏ꯫ ꯃꯁꯤ ꯑꯩꯈꯣꯏꯒꯤ ꯄꯥꯡꯒꯜ ꯔꯦꯄ꯭ꯔꯖꯦꯟꯇꯦꯇꯤꯞꯁꯤꯡꯅ ꯅꯤꯡꯊꯤꯅ ꯁ꯭ꯇꯗꯤ ꯇꯧꯔꯒ ꯀꯣꯝꯄ꯭ꯔꯦꯍꯦꯟꯁꯤꯞ ꯑꯣꯏꯕ ꯄꯣꯂꯤꯁꯤ ꯑꯃ ꯁꯦꯝ ꯇꯥꯔꯒꯗꯤ ꯃꯗꯨ ꯃꯌꯥꯝꯅ ꯂꯣꯏꯅ ꯌꯥꯕ ꯑꯗꯨꯝꯕ ꯃꯈꯜꯒꯤ ꯄꯣꯂꯤꯁꯤ ꯑꯃ ꯑꯣꯏꯇꯥꯔꯒꯗꯤ ꯃꯁꯤ ꯏꯟꯗꯤꯌꯥ ꯒꯚꯔꯟꯃꯦꯟꯗ ꯐꯥꯎꯕ ꯑꯄ꯭ꯔꯣꯆ ꯇꯧꯒꯦ, ꯄꯨꯁ ꯇꯧꯒꯦ ꯍꯥꯏꯕꯒꯤ ꯋꯥꯐꯝꯁꯤ ꯐꯣꯡꯗꯣꯛꯈꯤꯕ ꯂꯩ꯫ ꯑꯗꯨꯒ ꯑꯩꯈꯣꯏ ꯁꯅꯥ ꯀꯣꯅꯨꯡꯗ ꯑꯣꯏꯔꯒꯁꯨ, ꯁꯅꯥ ꯀꯣꯅꯨꯡꯗꯁꯨ ꯃꯇꯝ ꯑꯃꯗ ꯂꯩꯔꯝꯕ ꯑꯩꯈꯣꯏꯒꯤ ꯀꯥꯖꯤ ꯂꯣꯏꯁꯪ ꯐꯥꯎꯕ ꯑꯃꯨꯛ ꯍꯟꯅ ꯔꯤꯚꯥꯏꯚ ꯇꯧꯕ ꯃꯤꯌꯥꯝꯅ ꯌꯥꯕꯤ ꯇꯥꯔꯒꯗꯤ ꯇꯧꯖꯒꯦ ꯍꯥꯏꯕ ꯋꯥꯐꯝ ꯌꯥꯝ ꯐꯖ ꯐꯖꯕ ꯋꯥꯐꯝ ꯈꯔ ꯐꯣꯡꯗꯣꯛꯄꯁꯤꯅ ꯃꯔꯝ ꯑꯣꯏꯔꯒ ꯑꯅꯧꯕ ꯔꯦ ꯑꯣꯐ ꯍꯣꯞ ꯍꯥꯏꯕ ꯇꯥꯔꯦ, ꯑꯩꯈꯣꯏ ꯃꯅꯤꯄꯨꯔꯤ ꯃꯤꯌꯥꯝꯗ, ꯑꯗꯨꯒ ꯃꯔꯨꯑꯣꯏꯅ ꯑꯩꯈꯣꯏ ꯄꯥꯡꯒꯜ ꯀꯝꯃ꯭ꯌꯨꯅꯤꯇꯤꯗ ꯆꯥꯎꯅ ꯃꯃꯤ ꯇꯥꯔꯤ꯫ ꯑꯗꯨꯕꯨ ꯃꯁꯤ ꯇꯁꯦꯡꯅ ꯀꯔꯝꯕ ꯃꯥꯏꯀꯩꯗ ꯆꯠꯀꯗꯒꯦ, ꯍꯧꯖꯤꯛ ꯀꯔꯝꯕ ꯁꯤꯆꯨꯋꯦꯁꯟꯗ ꯂꯩꯔꯤꯕꯒꯦ ꯍꯥꯏꯕꯁꯤꯁꯨ ꯌꯦꯡꯁꯤꯟꯕ ꯑꯃꯗꯤ ꯃꯊꯧ ꯑꯗꯨꯃꯛ ꯇꯥꯗꯣꯔꯤ꯫ ꯃꯔꯝꯗꯨꯅ ꯍꯥꯏꯔꯤꯕ ꯑꯩꯈꯣꯏꯒꯤ ꯀꯣꯝꯄ꯭ꯔꯦꯍꯦꯟꯁꯤꯞ ꯑꯣꯏꯕ ꯄꯣꯂꯤꯁꯤ ꯑꯃ, Policy for Upliftment of Pangal Community ꯍꯥꯏꯕꯁꯤ ꯀꯔꯝꯅ ꯇꯧꯒꯗꯒꯦ, ꯀꯔꯝꯕ ꯁꯤꯆꯨꯋꯦꯁꯟꯗ ꯍꯧꯖꯤꯛ ꯂꯩꯔꯤꯕꯒꯦ, ꯀꯟꯗꯤꯁꯟꯗ ꯂꯩꯔꯤꯕꯒꯦ ꯍꯥꯏꯕꯁꯤꯒꯤ ꯃꯇꯥꯡꯁꯤꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯃꯅꯨꯡ ꯍꯨꯠꯅꯒꯤ ꯊꯧꯔꯝꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, All Manipur Muslim Organisations Coordinating Committee, ꯑꯃꯀꯣꯛꯀꯤ president ꯑꯣꯖꯥ SM ꯖꯂꯥꯜꯅꯤ꯫ ꯑꯍꯥꯟꯕꯗ ꯑꯣꯖꯥ ꯖꯂꯥꯜꯕꯨ ꯇꯔꯥꯝꯅ ꯑꯣꯛꯆꯔꯤ꯫ Welcome to the show. Appreciate your joining. Also joining us, cultural activist ꯑꯣꯖꯥ SM ꯁꯦꯈꯅꯤ꯫ ꯑꯣꯖꯥ ꯁꯦꯈꯄꯨꯁꯨ ꯇꯔꯥꯝꯅ ꯑꯣꯛꯆꯔꯤ꯫ Welcome to the show, appreciate you joining too. ꯑꯍꯥꯟꯕꯁꯤ ꯑꯩ ꯑꯣꯖꯥ ꯁꯦꯈꯇꯒꯤ ꯑꯗꯨꯝ ꯍꯧꯖꯔꯒꯦ꯫ ꯑꯣꯖꯥ, ꯍꯟꯗꯛꯀꯤ ꯑꯩꯈꯣꯏꯒꯤ ꯅꯤꯡꯊꯧ ꯂꯩꯁꯦꯝꯕ ꯁꯅꯥꯖꯥꯎꯕꯅ ꯐꯣꯡꯗꯣꯛꯈꯤꯕ ꯋꯥꯐꯝ, ꯀꯣꯝꯄ꯭ꯔꯤꯍꯦꯟꯁꯤꯚ ꯑꯣꯏꯕ ꯄꯣꯂꯤꯁꯤ ꯑꯃ ꯑꯩꯈꯣꯏꯒꯤ ꯃꯩꯇꯩ ꯄꯥꯉꯜ ꯀꯝꯃ꯭ꯌꯨꯅꯤꯇꯤꯒꯤ ꯑꯞꯂꯤꯐꯃꯦꯟꯒꯤꯗꯃꯛꯇ, ꯆꯥꯎꯈꯠꯅꯕꯒꯤꯗꯃꯛꯇ, ꯑꯣꯚꯔꯑꯣꯜ ꯗꯤꯕꯦꯂꯞꯃꯦꯟ ꯑꯃ ꯄꯨꯔꯛꯅꯕꯒꯤꯗꯃꯛꯇ ꯃꯁꯤ ꯁꯦꯝꯕꯤ ꯇꯥꯔꯒꯗꯤ, ꯑꯗꯨꯒ ꯀꯝꯃ꯭ꯌꯨꯅꯤꯇꯤꯁꯤꯒꯤ ꯃꯤꯌꯥꯝꯅ ꯌꯥꯕ ꯑꯗꯨꯝꯕ ꯃꯈꯜꯒꯤ ꯄꯣꯂꯤꯁꯤ ꯑꯃ ꯑꯣꯏꯇꯥꯔꯒꯗꯤ, ꯁꯦꯟꯇꯔꯗ ꯐꯥꯎꯕ ꯑꯄ꯭ꯔꯣꯆ ꯇꯧꯒꯦ ꯍꯥꯏꯕꯒꯤ ꯌꯥꯝ ꯆꯥꯎꯕ ꯊꯥꯖꯕ ꯑꯃ, ꯍꯥꯏꯗꯤ ꯑꯀꯟꯕ ꯑꯔꯖ ꯇꯧꯔꯛꯄ ꯍꯥꯏꯇꯥꯔꯦ꯫ ꯃꯁꯤꯒꯤ ꯋꯥꯐꯝꯁꯤꯗ ꯑꯩꯈꯣꯏ ꯀꯔꯤ ꯄꯣꯂꯤꯁꯤ ꯁꯦꯝꯕ ꯃꯊꯧ ꯇꯥꯏ? ꯍꯧꯖꯤꯛ ꯂꯩꯔꯤꯕ ꯐꯤꯕꯝꯁꯤꯅ ꯀꯔꯤ ꯐꯤꯕꯝꯗ ꯂꯩ ꯍꯥꯏꯅ ꯑꯩꯈꯣꯏ ꯂꯧꯕ ꯌꯥꯏ? ꯀꯃꯥꯏꯅ ꯊꯝꯕꯤꯅꯤꯡꯉꯤ, ꯑꯣꯖꯥ? ꯑꯩ ꯊꯝꯖꯒꯦ꯫ ꯃꯁꯤꯒꯤ ꯃꯇꯥꯡꯁꯤꯗꯩꯗ ꯀꯝꯄ꯭ꯔꯤꯍꯦꯟꯁꯤꯞ ꯑꯣꯏꯕ ꯑꯩꯈꯣꯏꯒꯤ ꯄꯣꯂꯤꯁꯤ ꯑꯃ ꯁꯦꯝꯕ ꯌꯥꯝꯅ ꯊꯨꯅ ꯃꯊꯧ ꯇꯥꯏ꯫ ꯃꯁꯤ ꯍꯥꯟꯅꯁꯨ ꯃꯅꯤꯄꯨꯔꯗ ꯈꯨꯟꯗꯥ ꯂꯩꯇꯥꯔꯤꯕ ꯄꯥꯉꯜꯁꯤꯡꯁꯤꯅ ꯑꯗꯨꯝ ꯈꯟꯗꯨꯅ ꯂꯥꯛꯄꯅꯤ꯫ ꯑꯗꯨ ꯇꯧꯕꯇꯕꯨ ꯃꯈꯣꯏꯒꯤ ꯃꯁꯤꯒꯤ ꯒꯥꯏꯗꯂꯥꯏꯟ ꯑꯃꯁꯨꯡ ꯃꯁꯤꯒꯤ ꯒꯥꯏꯗ ꯄꯨꯊꯣꯛꯄꯤꯕ ꯉꯝꯗꯕ ꯑꯗꯨꯅ ꯃꯔꯝ ꯑꯣꯏꯔꯒ ꯃꯈꯣꯏꯁꯤ ꯃꯊꯧ ꯃꯉꯝ ꯏꯄꯥꯡ ꯄꯥꯡꯊꯣꯛꯇꯅ ꯑꯗꯨꯝ ꯂꯩ ꯍꯥꯏꯕ ꯇꯥꯏ꯫ ꯑꯗꯨ ꯃꯁꯤꯗ ꯃꯃꯥꯡꯒꯤ ꯄꯨꯟꯁꯤꯗ ꯍꯪꯒꯠꯅ ꯌꯦꯡꯉꯨꯕꯗ ꯃꯅꯤꯄꯨꯔꯗ ꯄꯥꯉꯜꯁꯤꯡꯅ 1947 ꯁ꯭ꯋꯥꯏ ꯐꯥꯎꯕꯗꯤ ꯃꯔꯦꯛ ꯃꯉꯥꯜ ꯊꯣꯛꯅ ꯍꯤꯡꯕꯒꯤ ꯄꯨꯟꯁꯤ ꯃꯔꯦꯜꯗ ꯂꯩꯔꯝꯃꯤ꯫ ꯃꯈꯣꯏꯅ ꯃꯇꯝ ꯑꯃꯗ ꯃꯣꯇꯣꯔ ꯀꯟꯚꯦꯌꯦꯟꯁ, ꯃꯣꯇꯣꯔ ꯀꯝꯃꯨꯅꯤꯀꯦꯁꯟꯅꯆꯤꯡꯕ ꯂꯩꯇ꯭ꯔꯤꯉꯩꯒꯤ ꯃꯃꯥꯡꯗꯗꯤ ꯃꯈꯣꯏꯁꯤ ꯇꯨꯔꯦꯟ ꯈꯣꯡꯕꯥꯟꯅꯆꯤꯡꯕ ꯑꯃ ꯑꯃꯗ ꯈꯨꯟꯗꯥꯔꯝꯃꯤ꯫ ꯃꯁꯤ ꯃꯈꯣꯏꯅ ꯇꯨꯔꯦꯟ ꯈꯣꯡꯕꯥꯟꯒꯨꯝꯕ ꯑꯃ ꯑꯃꯗ ꯈꯨꯟꯗꯥꯔꯝꯃꯤꯕꯒꯤ ꯍꯧꯖꯤꯛꯁꯨ ꯑꯩꯈꯣꯏꯒꯤ ꯂꯝꯃꯤꯠꯂꯣꯟ, ꯚꯨꯒꯣꯜ ꯍꯥꯏꯇꯥꯔꯦ, ꯃꯩꯇꯩꯂꯣꯟꯗ ꯂꯝꯃꯤꯠꯂꯣꯟꯒꯤ ꯃꯇꯥꯡꯁꯤꯗ ꯃꯣꯏꯒꯤ ꯈꯨꯟꯗꯥ ꯂꯩꯇꯥꯕꯒꯤ ꯁꯤ ꯃꯑꯣꯡꯁꯤ ꯀꯝꯄꯦꯛ ꯑꯣꯏꯅ ꯃꯣꯏ ꯈꯨꯟ ꯇꯥꯏ꯫ ꯑꯗꯨ ꯈꯨꯟ ꯇꯥꯕꯁꯤ ꯇꯨꯔꯦꯜ ꯃꯄꯥꯟꯗ ꯑꯌꯥꯝꯕ ꯈꯨꯟ ꯇꯥꯏ꯫ ꯃꯈꯣꯏꯅ ꯂꯩꯍꯥꯎ ꯂꯩꯕ ꯂꯝꯁꯤ ꯃꯈꯣꯏ ꯄꯥꯝꯃꯦ꯫ ꯑꯗꯨꯅ ꯃꯔꯨ ꯑꯣꯏꯔꯤꯕ ꯃꯔꯝꯗꯤ ꯃꯗꯨꯗꯒꯤ ꯊꯣꯛꯂꯛꯄ ꯃꯈꯣꯏꯒꯤ ꯄ꯭ꯔꯗꯛꯁꯟ, ꯄ꯭ꯔꯗꯛꯇꯤꯚꯤꯇꯤ ꯃꯌꯥꯝꯁꯦ, ꯃꯁꯤ ꯇꯧꯔꯒ ꯃꯈꯣꯏꯅ ꯁꯍꯔꯗꯒꯤ ꯈꯔ ꯂꯥꯞꯅ ꯂꯩꯈꯤꯕ ꯖꯒꯥ꯫ ꯑꯍꯥꯟꯕꯗꯗꯤ ꯃꯅꯤꯄꯨꯔ ꯃꯨꯁꯂꯤꯝꯁꯤꯡꯒꯤ ꯈꯨꯟꯗꯥ ꯂꯩꯇꯥꯔꯣꯟꯁꯤ ꯏꯍꯥꯟ ꯍꯥꯟꯕꯗꯗꯤ ꯑꯩꯈꯣꯏꯅ ꯏꯇꯤꯍꯥꯁꯇ ꯍꯪꯒꯠꯅ ꯌꯦꯡꯉꯨꯕꯗꯗꯤ, ꯃꯇꯝꯗꯨꯒꯤ ꯄꯀꯥ ꯂꯩꯀꯥꯏ ꯍꯥꯏꯔꯒ ꯈꯪꯅꯕ ꯍꯧꯖꯤꯛꯅ ꯕꯥꯕꯨꯄꯔꯥ, ꯃꯣꯏꯔꯥꯡꯈꯣꯝ ꯁ꯭ꯋꯥꯏꯗ ꯑꯩꯈꯣꯏꯒꯤ ꯄꯥꯉꯟ ꯂꯨꯆꯤꯡꯕ ꯂꯥꯟꯐꯝ ꯃꯔꯛꯀꯤ ꯂꯨꯆꯤꯡꯕ ꯃꯨꯍꯝꯃꯗ ꯁꯥꯅꯤꯗꯨꯅ ꯈꯨꯟꯗꯥꯅꯕ ꯄꯤꯈꯤ꯫ ꯁꯨꯃꯥꯏꯅ ꯃꯊꯪ ꯃꯊꯪ ꯃꯈꯣꯏꯒꯤ ꯉꯥꯊꯤꯌꯥꯝ, ꯑꯗꯒꯤ ꯌꯥꯏꯔꯤꯄꯣꯛ ꯁꯤꯒꯨꯝꯕꯗ ꯃꯈꯣꯏ ꯄꯤ꯫ ꯉꯥꯊꯤꯌꯥꯝ ꯍꯥꯏꯁꯤ ꯍꯧꯖꯤꯛꯀꯤ ꯁꯪꯒꯥꯏ ꯃꯐꯝꯁꯤꯅꯤ꯫ ꯑꯗꯨ ꯃꯇꯝꯗꯨꯒꯤ ꯏꯇꯤꯍꯥꯁꯀꯤ ꯑꯣꯏꯕ ꯋꯥꯔꯤꯗꯗꯤ ꯉꯥꯊꯤꯌꯥꯝꯁꯤ ꯁꯪꯒꯥꯏ ꯃꯐꯝꯅꯤ꯫ ꯃꯁꯤꯗꯩꯗ ꯃꯈꯣꯏꯅ ꯂꯧꯎ ꯁꯤꯡꯎꯕꯒꯤ ꯄꯣꯠ ꯆꯩ ꯃꯈꯣꯏꯗ ꯃꯄꯥ ꯃꯄꯨꯒꯤ ꯑꯁꯣꯝꯂꯣꯝꯗ ꯕꯦꯡꯒꯣꯜ ꯂꯣꯝꯗꯒꯤ ꯂꯥꯛꯄꯒꯤ ꯑꯗꯨꯒꯤ ꯄ꯭ꯔꯗꯛꯁꯦ ꯃꯈꯣꯏ ꯌꯥꯝꯅ ꯍꯩꯁꯤꯡꯕ꯫ ꯑꯗꯨꯅ ꯃꯗꯨꯗꯒꯤ ꯃꯥꯒꯤ ꯄ꯭ꯔꯗꯛꯇꯨꯗꯤ ꯃꯇꯝꯗꯨꯗꯤ ꯑꯩꯈꯣꯏꯒꯤ ꯕꯥꯔꯇꯔ ꯁꯤꯁꯇꯦꯝꯅꯤꯅ, ꯍꯥꯏꯗꯤ ꯁꯦꯟ ꯊꯨꯝꯒꯤ ꯐꯤꯕꯝ ꯂꯩꯇꯕ, ꯄꯣꯠꯀ ꯄꯣꯠꯀ ꯑꯣꯟꯅꯩ꯫ ꯑꯗꯒꯤ ꯂꯩꯔꯝꯕ ꯇꯥꯔꯒꯁꯨ ꯑꯩꯈꯣꯏꯅ ꯊꯦꯡꯅꯖꯕꯗꯗꯤ ꯁꯦꯟꯒꯤ ꯀꯣꯏꯟ ꯃꯤꯜ ꯇꯧꯔꯒ, ꯃꯤꯜꯇꯤꯡ ꯇꯧꯔꯒ ꯁꯥꯕꯁꯤꯗꯤ ꯈꯥꯒꯦꯝꯕꯒꯤ ꯃꯇꯝꯗ ꯈꯛꯇꯅꯤ꯫ ꯃꯗꯨ ꯅꯤꯡꯊꯧꯒꯤ ꯇ꯭ꯔꯦꯖꯔꯤ ꯈꯛꯇꯅꯤ ꯑꯣꯏꯅ ꯊꯦꯡꯅꯩ꯫ ꯗ ꯀꯣꯏꯅꯦꯖ ꯑꯣꯐ ꯃꯅꯤꯄꯨꯔ ꯍꯥꯏꯕ ꯂꯥꯏꯔꯤꯛꯇꯨꯗ ꯑꯗꯨꯝ ꯊꯦꯡꯅꯔꯦ꯫ ꯑꯗꯨꯗ ꯁꯦꯟꯗꯨ ꯁꯦꯟꯒ ꯁꯦꯟꯒ ꯂꯩꯕ ꯌꯥꯅꯗꯕꯅꯤꯅ ꯄꯣꯠꯀ ꯄꯣꯠꯀ ꯁꯤꯟꯅꯕꯒꯤ ꯃꯊꯧ ꯇꯥꯔꯛꯄꯅꯤꯅ ꯃꯈꯣꯏꯅ ꯍꯤꯗ ꯄꯨꯔꯛꯂꯒ ꯇꯨꯔꯦꯟ ꯃꯔꯤꯟꯁꯤ ꯂꯥꯛꯂꯒ ꯏꯝꯐꯥꯜꯒꯤ ꯈ꯭ꯋꯥꯏꯔꯝꯕꯟ ꯀꯩꯊꯦꯜꯁꯤ ꯌꯧꯔꯛꯄ, ꯂꯝꯂꯣꯡ ꯀꯩꯊꯦꯜꯁꯤ ꯌꯧꯔꯛꯄ, ꯍꯥꯏꯕꯗꯤ ꯏꯝꯐꯥꯜ ꯇꯨꯔꯦꯟ ꯃꯔꯤꯟ, ꯑꯗꯒꯤ ꯅꯝꯕꯨꯜ ꯇꯨꯔꯦꯟ ꯃꯔꯤꯟ, ꯁꯤꯒꯨꯝꯕ ꯇꯨꯔꯦꯟꯒꯤ ꯁꯤꯗꯩꯗ ꯂꯥꯛꯑꯒ ꯃꯈꯣꯏꯅ ꯍꯤꯁꯤ ꯊꯝꯂꯒ, ꯑꯗꯒꯤ ꯂꯩꯔꯛꯄ ꯄꯣꯠ ꯆꯩꯁꯤꯡꯗꯣ, ꯄꯨꯔꯛꯄ ꯄꯣꯠ ꯆꯩ, ꯐꯧꯕꯨ ꯑꯣꯏꯔꯣ, ꯑꯗꯒꯤ ꯆꯦꯡꯕꯨ ꯑꯣꯏꯔꯣ, ꯑꯗꯒꯤ ꯉꯥꯕꯨ ꯑꯣꯏꯔꯣ, ꯈꯨꯗꯤꯡꯃꯛ ꯃꯣꯏꯅ ꯄꯨꯔꯛꯂꯒ ꯃꯗꯨ ꯀꯩꯊꯦꯜꯗ ꯌꯣꯜꯂꯝꯃꯒ ꯃꯈꯣꯏꯅ ꯑꯃꯨꯛ ꯃꯣꯏꯅ ꯋꯥꯅ ꯍꯤ ꯍꯣꯜꯂꯛꯄꯗꯣ ꯑꯃꯨꯛ ꯏꯆꯦꯜꯁꯦ, ꯃꯅꯤꯄꯨꯔꯒꯤ ꯇꯨꯔꯦꯟꯁꯦ ꯃꯈꯥ ꯊꯪꯕꯔꯣꯝꯗ ꯆꯦꯟꯕꯅꯤꯅ, ꯃꯈꯣꯏꯅ ꯍꯟꯈꯤꯕꯒꯤ ꯏꯆꯦꯜꯗꯗꯤ ꯃꯇꯝ ꯏꯀꯨꯏ ꯀꯨꯏꯗꯦ꯫ ꯑꯗꯨꯅ ꯑꯗꯨꯃꯥꯏꯅ ꯆꯪꯂꯛꯄꯗꯨꯅ ꯃꯈꯣꯏꯅ ꯁꯨꯝ ꯍꯤꯡꯗꯨꯅ ꯂꯥꯛꯄꯅꯤꯅ ꯅꯤꯡꯊꯧꯒꯤ ꯏꯪꯈꯣꯜꯒꯤ ꯏꯪꯈꯣꯜ ꯁꯪꯕ, ꯅꯤꯡꯊꯧꯒꯤ ꯍꯋꯥꯏ ꯏꯪꯈꯣꯜ, ꯅꯤꯡꯊꯦꯝ ꯏꯪꯈꯣꯜ ꯀꯥꯏꯅ ꯃꯣꯏ ꯅꯤꯡꯊꯧꯅꯁꯨ ꯌꯥꯝ ꯊꯥꯖꯕ꯫ ꯑꯗꯒꯤ ꯄ꯭ꯔꯗꯛꯁꯟꯁꯤ ꯃꯈꯣꯏꯗ ꯁꯤꯟꯅꯔꯒ ꯁꯣꯏꯗꯅ ꯐꯪꯒꯅꯤ ꯍꯥꯏꯕꯒꯤ ꯋꯥꯈꯜ ꯂꯩꯕ꯫ ꯑꯗꯒꯤ ꯅꯤꯡꯊꯧꯒꯤ ꯁ꯭ꯇꯣꯔ, ꯀꯩ ꯍꯥꯏꯇꯥꯔꯦ, ꯐꯧꯀꯩꯅꯆꯤꯡꯕꯁꯤꯒꯤ ꯃꯈꯣꯏꯗ ꯁꯪꯕ, ꯁꯤꯒꯨꯝꯕ ꯃꯌꯥꯝꯁꯤ ꯁꯤꯟꯅꯕꯁꯤꯗ 1947 ꯁ꯭ꯋꯥꯏ ꯐꯥꯎꯕꯗꯤ ꯅꯤꯡꯊꯤꯅ ꯃꯣꯏꯒꯤ ꯁꯦꯟ ꯊꯨꯝꯒꯤ ꯐꯤꯕꯝ ꯐꯔꯝꯃꯦ꯫ ꯑꯗꯨꯒꯤ ꯃꯇꯨꯡꯗꯒꯤꯗꯤ ꯑꯩꯈꯣꯏꯒꯤ 1950ꯒꯤ ꯃꯇꯨꯡ ꯁ꯭ꯋꯥꯏꯗ ꯕꯖꯦꯠ ꯁꯦꯝꯃꯛꯄ꯫ ꯕꯖꯦꯠ ꯁꯦꯝꯃꯛꯄꯁꯤꯗ 5 ꯏꯌꯥꯔ ꯄ꯭ꯂꯥꯟꯒꯤ ꯆꯍꯤ 5ꯒꯤ ꯄ꯭ꯂꯥꯅꯤꯡ ꯂꯤꯡꯈꯠꯂꯛꯇꯅ, ꯄ꯭ꯂꯥꯅꯤꯡ ꯇꯧꯔꯛꯄꯒꯤ ꯆꯍꯤ 5ꯒꯤ ꯁ꯭ꯋꯥꯏ ꯌꯧꯔꯛꯄ ꯃꯇꯝ ꯁ꯭ꯋꯥꯏꯗꯗꯤ, within the limit of the 5 year plan ꯁꯦꯝꯃꯒ, ꯑꯗꯨꯗ first 5 year plan, second 5 year plan ꯍꯥꯏꯅ ꯁꯨꯝ ꯂꯥꯛꯑꯝꯃꯦ꯫ ꯑꯗꯩꯗ ꯑꯩꯈꯣꯏꯒꯤ ꯑꯦꯅꯨꯋꯦꯜ ꯄ꯭ꯂꯥꯟ ꯍꯥꯏꯅ ꯂꯥꯛꯄꯁꯤꯗ, ꯃꯁꯤꯗ ꯃꯨꯁꯂꯤꯝꯁꯤꯡ ꯁꯤꯒꯤ ꯕ꯭ꯔꯤꯇꯤꯁꯅ ꯈꯔ ꯃꯥꯒꯤ ꯕ꯭ꯔꯤꯇꯤꯁ ꯄꯥꯜꯂꯛꯄ ꯁ꯭ꯋꯥꯏꯗꯗꯤ ꯑꯩꯈꯣꯏꯒꯤ ꯍꯧꯖꯤꯛꯀꯤ ꯍꯥꯏꯕꯤꯔꯤꯕ ꯀꯥꯖꯤꯒꯤ ꯂꯣꯏꯁꯪꯒꯁꯤ ꯃꯨꯊꯠꯈꯤꯗꯅ, ꯑꯗꯒꯤ ꯄꯥꯉꯟꯒꯤ ꯔꯥꯏꯠ ꯑꯦꯟ ꯀꯩꯅꯣꯒꯁꯤ, ꯁꯛꯇꯤꯒꯁꯤ ꯏꯁꯤꯟ ꯁꯤꯟꯅꯗꯅ ꯁꯨꯝ ꯂꯥꯛꯄꯅꯤꯅ ꯃꯔꯝ ꯑꯣꯏꯔꯒ ꯃꯈꯣꯏꯁꯤ ꯁꯨꯝ ꯇꯞꯅ ꯇꯞꯅ ꯏꯀꯣꯅꯣꯃꯤꯛ ꯀꯟꯗꯤꯁꯟꯁꯤ ꯁꯨꯝ ꯁꯣꯟꯊꯈꯤꯕ꯫ ꯑꯗꯨ ꯃꯈꯣꯏꯒꯤ ꯑꯦꯔꯤꯌꯥꯗ ꯀꯗꯥꯏꯗ ꯀꯔꯤ ꯂꯩꯕꯒꯦ, ꯃꯅꯤꯄꯨꯔ ꯁ꯭ꯇꯦꯠꯀꯤ ꯑꯣꯏꯅꯕꯨꯗꯤ ꯂꯩꯕ, ꯑꯗꯨꯒ ꯑꯁꯤꯃ ꯃꯔꯝ ꯑꯣꯏꯔꯒ ꯃꯈꯣꯏꯒꯤ ꯏꯀꯣꯅꯣꯃꯤꯛ ꯀꯟꯗꯤꯁꯟꯁꯤ ꯌꯥꯝꯅ ꯊꯨꯅ ꯁꯣꯟꯊꯈꯤꯕ ꯑꯃ꯫ ꯑꯅꯤꯁꯨꯕ ꯐꯦꯛꯇꯔ ꯑꯃꯅ, ꯃꯈꯣꯏꯅ ꯃꯅꯤꯄꯨꯔ ꯄꯥꯉꯟꯁꯤꯡꯅ ꯃꯈꯣꯏꯒꯤ ꯃꯣꯗꯔꯟ ꯏꯗꯨꯀꯦꯁꯟꯁꯦ, ꯃꯣꯗꯔꯟ ꯏꯗꯨꯀꯦꯁꯟ ꯂꯩꯔꯒꯗꯤ ꯏꯀꯣꯅꯣꯃꯤꯛ ꯀꯟꯗꯤꯁꯟꯁꯤ ꯃꯗꯨꯋꯥꯏꯗꯗꯤ ꯇꯦꯛꯅꯤꯀꯦꯜ ꯑꯣꯏꯕ ꯑꯩꯈꯣꯏꯒꯤ ꯄꯣꯠ ꯆꯩ ꯌꯥꯝꯅ ꯑꯦꯗꯚꯥꯟꯁ ꯈꯔ ꯑꯣꯏꯔꯛꯑꯕ ꯃꯇꯥꯡ ꯌꯧꯔꯛꯑꯕꯅꯤꯅ, ꯑꯗꯨꯋꯥꯏꯗ ꯌꯥꯝꯅ ꯃꯦꯀꯥꯅꯤꯀꯦꯜ ꯃꯦꯊꯠꯀꯨꯝꯕ ꯀꯩꯒꯨꯝꯕ ꯁꯤ ꯁꯤꯖꯤꯟꯅꯗꯅ ꯂꯧꯎ ꯁꯤꯡꯎꯕ, ꯄ꯭ꯔꯗꯛ ꯄꯨꯊꯣꯛꯄ, ꯁꯤꯒꯨꯝꯕ ꯃꯌꯥꯝꯗꯒꯤ ꯃꯈꯣꯏꯒꯤ ꯀꯩꯅꯣꯁꯦ ꯑꯣꯏꯔꯛꯄꯗꯨꯗ ꯃꯣꯏꯒꯤ ꯏꯟꯚꯥꯏꯁꯦꯁ ꯇꯧꯅꯅꯕ ꯃꯣꯏꯒꯤ ꯕꯖꯦꯠꯀꯤ ꯄꯩꯁꯥꯁꯦ ꯏꯍꯥꯞ ꯍꯥꯞꯇꯕ, ꯏꯔꯩ ꯂꯩꯇꯕ꯫ ꯑꯣꯀꯦ꯫ ꯂꯩꯕ ꯇꯥꯔꯒꯁꯨ ꯃꯗꯨ ꯀꯃꯟ ꯑꯣꯏꯕ ꯃꯑꯣꯡꯗ ꯂꯩꯕꯅꯤꯅ ꯃꯗꯨ ꯌꯦꯜꯂꯛꯄ ꯃꯇꯝꯗ ꯏꯊꯨꯡ ꯊꯨꯡꯗꯕ꯫ ꯑꯅꯤꯁꯨꯕ ꯐꯦꯛꯇꯔ ꯑꯃꯅ ꯏꯖꯨꯀꯦꯁꯟꯒꯤ ꯃꯉꯥꯜꯁꯤ ꯂꯩꯇ꯭ꯔꯕꯅꯤꯅ ꯃꯈꯣꯏꯅ ꯕꯖꯦꯠ ꯀꯔꯤꯅꯣ ꯈꯪꯗꯕ꯫ ꯑꯗꯨ ꯕꯖꯦꯠꯇꯨꯗ ꯑꯩꯈꯣꯏꯒꯤ ꯁꯔꯨꯛ ꯌꯥꯎꯔꯤꯕ꯭ꯔꯥ ꯌꯥꯎꯗꯕ꯭ꯔꯥ ꯈꯪꯗꯕ꯫ ꯑꯗꯨ ꯄ꯭ꯂꯥꯟꯗꯨꯒꯤ ꯃꯅꯨꯡꯗ ꯀꯔꯤ ꯑꯩꯈꯣꯏꯒꯤ ꯁꯤꯌꯥꯔ ꯀꯔꯤ ꯂꯧꯕ ꯌꯥꯕꯒꯦ ꯍꯥꯏꯕꯅꯆꯤꯡꯕꯁꯦ ꯃꯈꯣꯏꯅ ꯊꯤꯖꯤꯜꯂꯨꯗꯕ꯫ ꯑꯗꯨꯒꯤ ꯃꯍꯨꯠꯇ ꯃꯈꯣꯏꯅ ꯅꯥꯊꯩꯔꯒ ꯃꯈꯣꯏꯒꯤ ꯗꯦ ꯇꯨ ꯗꯦ ꯂꯥꯏꯐꯇ ꯃꯥꯏ ꯑꯣꯟꯁꯤꯟꯈꯤꯕ꯫ ꯑꯗꯨꯅ ꯑꯩꯈꯣꯏꯒꯤ ꯏꯀꯣꯅꯣꯃꯤꯛꯀꯤ ꯑꯕꯁꯊꯥꯁꯦ ꯊꯤꯅ ꯁꯣꯛꯈꯤꯕꯅꯤ꯫ Okay, okay, economic condition, socio economic condition ꯁꯣꯛꯈꯤꯕꯒꯤ ꯃꯔꯝ ꯑꯣꯖꯥꯅ ꯊꯝꯕꯤꯔꯤ꯫ ꯃꯇꯝ ꯑꯃꯗ ꯌꯥꯝꯅ ꯅꯤꯡꯊꯤꯖꯅ ꯂꯦꯝ ꯄꯥꯅ ꯍꯥꯏꯕ ꯇꯥꯔꯦ, ꯌꯥꯝꯅ ꯁꯐꯤꯁꯦꯟꯅ ꯂꯩꯖꯔꯝꯕꯗꯨ, ꯅꯤꯡꯇꯝꯕ ꯃꯇꯨꯡꯗ ꯍꯥꯏꯕ ꯇꯥꯔꯦ, ꯏꯟꯗꯤꯄꯦꯟꯗꯦꯟꯁ ꯐꯪꯉ ꯃꯇꯨꯡꯗꯒꯤꯗꯤ ꯑꯩꯈꯣꯏꯒꯤ ꯑꯅꯧꯕ ꯄꯣꯂꯤꯁꯤ ꯄ꯭ꯔꯣꯒ꯭ꯔꯥꯝ ꯂꯥꯛꯄ, ꯑꯗꯨꯒ ꯏꯀꯣꯅꯣꯃꯤꯛ ꯄ꯭ꯂꯥꯟꯁꯤꯡ ꯍꯥꯏꯕ ꯇꯥꯔꯦ, 5 ꯌꯔ ꯄ꯭ꯂꯥꯟꯅꯆꯤꯡꯕ ꯂꯥꯛꯄ, ꯁ꯭ꯋꯥꯏꯗꯒꯤ ꯑꯦꯅꯨꯋꯦꯜ ꯄ꯭ꯂꯥꯟꯅꯆꯤꯡꯕ ꯂꯥꯛꯄ, ꯁ꯭ꯋꯥꯏꯁꯤꯗꯒꯤ ꯂꯥꯛꯏꯕ ꯄ꯭ꯂꯥꯟꯁꯤꯗ ꯌꯥꯎꯔꯤꯕ ꯁ꯭ꯀꯤꯝꯁꯤꯡꯁꯤ ꯅꯤꯡꯊꯤꯅ ꯏꯝꯄ꯭ꯂꯤꯃꯦꯟ ꯇꯧꯔꯛꯇꯕ, ꯑꯗꯨꯒ ꯀꯔꯤꯅꯣꯁꯨ ꯑꯩꯈꯣꯏꯅ ꯌꯦꯡꯁꯤꯜꯂꯨꯗꯕ ꯍꯥꯏꯇꯥꯔꯦ, ꯏꯁꯥꯒꯤ ꯂꯧ ꯎꯕ ꯁꯤꯡꯎꯕꯒꯤ ꯊꯕꯛ ꯑꯣꯏꯕ ꯌꯥꯏ, ꯗꯦꯂꯤ ꯋꯦꯖꯔ ꯑꯃ ꯑꯣꯏꯅ ꯅꯣꯡꯃꯒꯤ ꯑꯩꯈꯣꯏ ꯁꯤꯟꯊꯥ ꯑꯃꯃꯝ ꯄꯥꯡꯉ ꯃꯗꯨꯗꯒꯤ ꯇꯥꯜꯂꯒ ꯍꯦꯟ ꯇꯨ ꯃꯥꯎꯠꯀꯤ ꯂꯥꯏꯐ ꯁꯨꯝ ꯍꯤꯡꯗꯨꯅ ꯂꯩꯈꯤꯕꯅ ꯍꯥꯏꯇꯥꯔꯦ꯫ ꯇꯁꯦꯡꯅ ꯃꯇꯣꯟꯗ ꯌꯦꯡꯁꯤꯜꯂꯝꯗꯕꯒꯤ ꯋꯥꯐꯝꯁꯤꯡ ꯊꯝꯕꯤꯔꯤ꯫ ꯑꯗꯣ ꯑꯣꯖꯥ ꯖꯅꯇꯥꯁꯤꯅ ꯑꯣꯖꯥ, ꯑꯩꯈꯣꯏ educational status, economic status, social status, ꯃꯔꯨꯑꯣꯏꯅ ꯄꯣꯂꯤꯇꯤꯀꯦꯜ ꯁ꯭ꯇꯦꯇꯁ ꯌꯥꯝ ꯃꯔꯨ ꯑꯣꯏꯔꯝꯗꯧ ꯃꯥꯜꯂꯦꯅ ꯈꯟꯖꯩ꯫ ꯍꯣꯏ꯫ ꯁꯤꯒꯨꯝꯕ ꯃꯌꯥꯝꯁꯤ ꯀꯗꯥꯏ ꯐꯥꯎꯕ ꯍꯧꯖꯤꯛꯁꯦ, ꯍꯥꯏꯗꯤ ꯑꯔꯤꯕ ꯃꯇꯝ ꯅꯠꯇꯕꯗ ꯍꯧꯖꯤꯛ ꯅꯧꯔꯕ ꯑꯩꯈꯣꯏ ꯌꯥꯝꯅ ꯃꯅꯤꯡ ꯍꯟꯅ ꯆꯠꯇ꯭ꯔꯒꯁꯨ ꯍꯧꯖꯤꯛꯀꯤ ꯑꯩꯈꯣꯏꯒꯤ ꯃꯣꯗꯔꯟ ꯇꯥꯏꯝꯁꯤꯗ ꯍꯥꯏꯕ ꯇꯥꯔꯦ, ꯍꯧꯖꯤꯛꯀꯤ ꯀꯔꯦꯟ ꯇꯥꯏꯝꯁꯤꯗ, ꯁꯤꯗ ꯑꯩꯈꯣꯏꯒꯤ ꯁ꯭ꯇꯦꯇꯁꯁꯦ, ꯄꯣꯂꯤꯇꯤꯀꯦꯜ ꯁ꯭ꯇꯦꯇꯁ, ꯁꯣꯁꯤꯌꯣ ꯏꯀꯣꯅꯣꯃꯤꯛ ꯁ꯭ꯇꯦꯇꯁꯁꯦ ꯑꯩꯈꯣꯏ ꯀꯃꯥꯏꯅ ꯂꯩꯌꯦꯅ ꯈꯟꯕꯤ? ꯃꯁꯤꯗ ꯑꯩꯈꯣꯏꯅ ꯀꯣꯝꯄ꯭ꯔꯤꯍꯦꯟꯁꯤꯚ ꯄꯣꯂꯤꯁꯤ ꯑꯃ ꯁꯦꯝꯒꯦ ꯍꯥꯏ ꯇꯥꯔꯒꯗꯤ ꯑꯩꯈꯣꯏ ꯀꯔꯤ ꯀꯔꯤ ꯑꯦꯔꯤꯌꯥꯁꯤꯡꯗꯨ ꯁꯣꯏꯗꯅ ꯕꯤꯟꯗꯨꯁꯤꯡꯗꯨ ꯑꯩꯈꯣꯏ ꯇꯆ ꯇꯧꯔꯝꯕ ꯃꯊꯧ ꯇꯥꯏꯌꯦꯅ ꯈꯟꯕꯤ? ꯍꯧꯖꯤꯛꯁꯤ ꯑꯩꯈꯣꯏꯒꯤ ꯃꯅꯤꯄꯨꯔꯗ ꯂꯩꯔꯤꯕ ꯑꯩꯈꯣꯏꯒꯤ ꯄꯥꯡꯒꯜ ꯀꯝꯃ꯭ꯌꯨꯅꯤꯇꯤ ꯍꯥꯏꯕ ꯇꯥꯔꯦ, ꯃꯁꯤꯒꯤ ꯀꯝꯃ꯭ꯌꯨꯅꯤꯇꯤꯁꯤꯒꯤ ꯂꯩꯔꯤꯕ ꯁꯣꯁꯤꯌꯣ ꯏꯀꯣꯅꯣꯃꯤꯛ ꯀꯣꯟꯗꯤꯁꯟꯒꯤ ꯐꯤꯕꯝ, ꯃꯁꯤ ꯌꯥꯝꯅ ꯐꯖꯅ ꯑꯩꯈꯣꯏꯅ ꯌꯦꯡꯁꯤꯟꯃꯤꯟꯅꯔꯕ, ꯌꯥꯝꯅ ꯐꯖꯅ ꯃꯁꯤ ꯀꯨꯞꯊꯅ ꯑꯩꯈꯣꯏꯅ ꯌꯦꯡꯉꯕ ꯃꯇꯨꯡꯗ, ꯃꯁꯤꯒꯤ ꯂꯩꯔꯤꯕ ꯁꯤꯆꯨꯋꯦꯁꯟꯁꯤꯗ ꯀꯔꯝꯕ ꯄꯣꯂꯤꯁꯤ ꯄ꯭ꯔꯣꯒ꯭ꯔꯥꯝ, ꯀꯔꯝꯕ ꯃꯤꯖꯔꯁ ꯄꯥꯏꯈꯠꯀꯗꯒꯦ ꯍꯥꯏꯕꯒꯤ ꯃꯇꯥꯡꯁꯤ, ꯃꯁꯤ ꯌꯥꯝꯅꯃꯛ ꯃꯔꯨ ꯑꯣꯏꯕ, ꯌꯥꯝꯅ ꯇꯉꯥꯏ ꯐꯗꯕ, ꯌꯥꯝꯅ ꯏꯝꯄꯣꯔꯇꯦꯟ ꯑꯣꯏꯕ ꯑꯗꯨꯝꯕ ꯋꯥꯐꯝ ꯑꯃꯅꯤ ꯍꯥꯏꯅ ꯑꯍꯥꯟꯕꯗ ꯑꯩꯈꯣꯏ ꯂꯧꯖꯩ꯫ ꯑꯗꯨꯒ ꯉꯔꯥꯡ ꯅꯍꯥꯟ ꯄꯥꯡꯊꯣꯛꯆꯈꯤꯕ ꯑꯩꯈꯣꯏꯒꯤ ꯇꯥꯡ 1ꯗ ꯄꯥꯡꯊꯣꯛꯆꯈꯤꯕ ꯏꯆꯝ ꯆꯝꯅ ꯑꯩꯈꯣꯏꯒꯤ ꯇꯣꯉꯥꯟ ꯇꯣꯉꯥꯟꯕ ꯐꯤꯜ ꯈꯔꯗ ꯍꯩꯊꯣꯏ ꯁꯤꯡꯊꯣꯏꯕ, ꯁꯤꯡꯊꯥꯅꯤꯡꯉꯥꯏ ꯑꯣꯏꯕ ꯄꯔꯐꯣꯔꯃꯦꯟꯁ ꯄꯤꯕ ꯑꯗꯨꯝꯕ ꯃꯤꯑꯣꯏ ꯈꯔꯗ ꯄꯨꯛꯅꯤꯡ ꯊꯧꯒꯠꯆꯕꯒꯤ ꯊꯧꯔꯝꯗꯨꯗ ꯂꯩꯄꯥꯛꯁꯤꯒꯤ ꯑꯩꯈꯣꯏꯒꯤ ꯏꯅꯤꯡꯊꯧ, ꯑꯗꯨꯒ ꯔꯥꯖ꯭ꯌ ꯁꯚꯥꯒꯤ MP ꯑꯩꯈꯣꯏ ꯏꯅꯤꯡꯊꯧ ꯂꯩꯁꯦꯝꯕ ꯁꯅꯥꯖꯥꯎꯕꯅ ꯑꯩꯈꯣꯏꯒꯤ ꯐꯣꯡꯗꯣꯛꯄꯤꯔꯝꯕ ꯋꯥꯐꯝꯁꯤ ꯍꯥꯟꯅꯗꯒꯤ ꯋꯥꯐꯝꯁꯤꯒ ꯃꯔꯤ ꯂꯩꯅꯅ ꯂꯩꯔꯛꯏꯕ ꯏꯁꯨꯁꯤꯗ ꯌꯥꯝꯅ ꯁꯤꯒꯅꯤꯐꯤꯀꯦꯟ ꯑꯣꯏꯕ, ꯑꯗꯨꯒ ꯌꯥꯝꯅ ꯆꯥꯎꯅ ꯑꯩꯈꯣꯏꯒꯤ ꯄꯥꯉꯜ ꯀꯝꯃꯨꯅꯤꯇꯤꯗ ꯑꯁꯥ ꯄꯤꯕ, ꯑꯗꯨꯒ ꯂꯣꯏꯅꯅ ꯑꯩꯈꯣꯏꯒꯤ ꯂꯥꯔꯖꯔ ꯁꯦꯛꯁꯟꯁꯤꯗ ꯑꯩꯈꯣꯏꯒꯤ ꯀꯝꯃꯨꯅꯤꯇꯤ ꯑꯃꯈꯛ ꯂꯩ, ꯀꯔꯝꯕ ꯀꯝꯃꯨꯅꯤꯇꯤꯅꯣ ꯍꯥꯏꯕꯗ ꯃꯁꯤ ꯑꯩꯈꯣꯏꯒꯤ ꯄꯨꯋꯥꯔꯤꯒ ꯁꯥꯒꯣꯟꯅꯔꯛꯑꯕ, ꯊꯥꯗꯣꯛꯅꯕ ꯌꯥꯔꯔꯣꯏꯗꯕ ꯄꯨꯋꯥꯔꯤꯒꯤ ꯌꯥꯝꯅ ꯂꯨꯔ ꯂꯨꯔꯕ ꯇꯥꯡꯀꯛ ꯀꯌꯥꯗ ꯑꯩꯈꯣꯏ ꯂꯩꯄꯥꯛꯁꯤꯒꯤ ꯌꯥꯝꯅ ꯑꯆꯧ ꯑꯆꯧꯕ ꯂꯦꯟꯊꯣꯡ ꯌꯥꯃꯤꯟꯅꯔꯛꯄꯒꯤ ꯑꯗꯨꯒꯨꯝꯕ ꯃꯌꯦꯛ ꯂꯥꯔꯕ ꯑꯗꯨꯒꯨꯝꯕ ꯄꯨꯋꯥꯔꯤ ꯂꯩꯖꯕ, ꯑꯗꯨꯒ ꯃꯁꯥꯒꯤ ꯑꯥꯏꯗꯦꯟꯇꯤꯇꯤ ꯑꯃꯁꯨꯡ ꯀꯜꯆꯔ ꯌꯥꯝꯅ ꯌꯨꯅꯤꯛ ꯑꯣꯏꯅ ꯂꯩꯖꯕ ꯂꯝꯗꯝꯁꯤꯗ ꯑꯩꯈꯣꯏꯒꯤ ꯂꯝꯗꯝꯁꯤꯒꯤ ꯂꯩꯕꯥꯛ ꯂꯩꯍꯥꯎ ꯑꯃꯁꯨꯡ ꯂꯩꯁꯥꯒ ꯆꯨꯁꯟꯅꯈ꯭ꯔꯕ ꯑꯗꯨꯒꯨꯝꯕ ꯏꯟꯗꯤꯖꯤꯅꯁ ꯑꯣꯏꯕ ꯀꯥꯡꯂꯨꯞ ꯑꯃꯈꯛ ꯂꯩ꯫ ꯃꯁꯤꯒꯤ ꯀꯥꯡꯂꯨꯞꯁꯤꯒꯤ ꯁꯣꯁꯤꯌꯣ ꯏꯀꯣꯅꯣꯃꯤꯛ ꯑꯃꯁꯨꯡ ꯏꯖꯨꯀꯦꯁꯟꯒꯤ ꯐꯤꯕꯝꯁꯦ ꯌꯥꯝꯅꯃꯛ ꯃꯔꯨ ꯑꯣꯏ, ꯄꯣꯂꯤꯇꯤꯀꯦꯜ ꯁꯤꯆꯨꯋꯦꯁꯟꯁꯤ ꯌꯥꯝꯅꯃꯛ ꯃꯔꯨ ꯑꯣꯏ꯫ ꯑꯗꯨꯅ ꯃꯁꯤꯗ ꯇꯉꯥꯏ ꯐꯗꯅ ꯑꯩ ꯋꯥꯛ ꯇꯧꯒꯅꯤ, ꯃꯗꯨꯒꯤꯗꯃꯛꯇ ꯑꯩ ꯁꯣꯏꯗꯅ ꯑꯩ ꯀꯝꯃꯨꯅꯤꯇꯤꯁꯤꯒꯤꯗꯃꯛꯇ ꯑꯩ ꯂꯦꯞꯀꯅꯤ꯫ ꯑꯩꯈꯣꯏꯒꯤ ꯏꯄꯥ ꯏꯄꯨ ꯅꯤꯡꯊꯧꯁꯤꯡꯒꯤ ꯃꯇꯝꯗ ꯄꯤꯔꯝꯕ ꯄ꯭ꯔꯤꯚꯤꯂꯦꯖꯇꯣ ꯉꯁꯤꯁꯨ ꯑꯩ ꯃꯗꯨꯒꯤꯗꯃꯛꯇ ꯈꯣꯡꯐꯝ ꯆꯦꯠꯅ ꯂꯦꯞꯀꯅꯤ ꯍꯥꯏꯕ ꯑꯗꯨꯒꯤ ꯋꯥꯐꯝ ꯑꯃꯈꯛ ꯑꯩꯈꯣꯏꯒꯤ ꯀꯝꯃꯨꯅꯤꯇꯤꯗꯒ ꯊꯝꯕꯤꯔꯛꯄꯁꯦ, ꯃꯁꯤ ꯑꯩꯈꯣꯏ ꯌꯥꯝꯅ ꯍꯥꯏꯂꯤ ꯑꯦꯄ꯭ꯔꯤꯁꯤꯌꯦꯠ ꯇꯧꯏ, ꯌꯥꯝꯅ ꯋꯥꯔꯝꯂꯤ ꯑꯩꯈꯣꯏ welcome ꯇꯧꯏ꯫ ꯑꯗꯨꯒ ꯃꯁꯤꯃꯛꯅ ꯇꯥꯛꯏ, ꯏꯔꯝꯗꯝꯁꯤꯗ ꯑꯩꯈꯣꯏꯒꯤ ꯂꯩꯔꯤꯕ ꯏꯆꯤꯜ ꯏꯅꯥꯎꯒꯤ ꯑꯣꯏꯕ ꯃꯔꯤꯁꯦ, ꯃꯁꯤ ꯑꯩꯈꯣꯏ ꯃꯃꯤ ꯁꯥꯝꯕ ꯃꯥꯟꯅ ꯑꯩꯈꯣꯏ ꯆꯠꯂꯨꯕ ꯄꯨꯟꯁꯤ, ꯑꯩꯈꯣꯏꯒꯤ ꯈꯣꯡꯆꯠ ꯇꯥꯡꯀꯛ ꯈꯔ ꯂꯩꯖꯕ ꯇꯥꯔꯒꯁꯨ, ꯃꯗꯨ ꯀꯩꯗꯧꯅꯨꯡꯗ ꯑꯩꯈꯣꯏꯒꯤ ꯂꯩꯔꯤꯕ ꯔꯤꯌꯦꯂꯤꯇꯤꯁꯤ ꯃꯥꯡꯍꯟꯕ ꯌꯥꯔꯣꯏ꯫ ꯑꯩꯈꯣꯏꯒꯤ ꯑꯄꯨꯟꯕ ꯃꯍꯧꯁꯥꯒꯤ ꯑꯩꯈꯣꯏꯒꯤ ꯑꯦꯟꯁꯦꯁꯇꯔꯁꯤꯡꯗꯒꯤ ꯆꯠꯅꯔꯛꯄ ꯂꯤꯛꯂꯝꯗꯨꯗ ꯑꯩꯈꯣꯏ ꯑꯗꯨꯝ ꯃꯈꯥ ꯇꯥꯅ ꯍꯦꯟꯅ ꯆꯦꯠꯁꯤꯟꯅꯅ ꯆꯠꯄ ꯉꯝꯒꯅꯤ ꯍꯥꯏꯕꯒꯤ ꯑꯩꯈꯣꯏ ꯊꯥꯖꯕ ꯑꯃ ꯐꯤꯜ ꯇꯧꯏ꯫ ꯃꯇꯥꯡꯁꯤꯗ ꯑꯩꯈꯣꯏꯒꯤ ꯀꯩꯅꯣꯅꯁꯨ, ꯑꯍꯟꯅꯁꯨ ꯊꯝꯕꯤꯈ꯭ꯔꯦ, ꯌꯥꯝ ꯃꯔꯤꯛ ꯆꯨꯝꯕ꯫ ꯑꯍꯟꯁꯤ ꯀꯔꯝꯕ ꯑꯍꯟꯅꯣ ꯍꯥꯏꯕ ꯀꯥꯟꯗ, ꯑꯩꯈꯣꯏꯒꯤ ꯀꯜꯆꯔ, ꯑꯩꯈꯣꯏꯒꯤ ꯑꯥꯏꯗꯦꯟꯇꯤꯇꯤꯒ ꯃꯔꯤ ꯂꯩꯅꯅ ꯑꯩꯈꯣꯏ ꯅꯩꯅꯕꯁꯤꯡꯒꯤ ꯃꯔꯛꯇ ꯑꯩꯈꯣꯏꯒꯤ ꯀꯌꯥꯃꯨꯗꯤꯟ ꯄꯨꯈ꯭ꯔꯤꯃꯌꯨꯝ ꯍꯥꯏꯗꯅ ꯑꯩꯈꯣꯏꯅ ꯑꯦꯋꯥꯔꯗ ꯄꯤꯖꯈꯤꯕ, ꯉꯔꯥꯡ ꯅꯍꯥꯟꯒꯤ ꯄꯣꯁꯇꯨꯃꯁꯂꯤ ꯄꯤꯖꯕꯅꯤ, ꯃꯁꯥ ꯂꯩꯈꯤꯗ꯭ꯔꯕ ꯃꯇꯨꯡꯗ꯫ ꯑꯗꯒꯤ ꯑꯩꯈꯣꯏꯒꯤ ꯑꯪꯀꯜ ꯑꯕꯗꯨꯜ ꯔꯍꯃꯥꯟ ꯍꯥꯏꯗꯅ ꯁꯥꯍꯤꯇ꯭ꯌ ꯑꯦꯋꯥꯔꯗꯀ ꯐꯪꯈꯤꯕ ꯑꯗꯨꯒꯨꯝꯕ ꯑꯍꯜ, ꯃꯈꯣꯏꯒ ꯂꯣꯏꯅꯅ ꯋꯥꯛ ꯇꯧꯃꯤꯟꯅꯔꯝꯕ one of the prominent cultural activistꯅꯤ꯫ ꯌꯥꯝꯅ ꯑꯣꯊꯦꯟꯇꯤꯀꯦꯠ ꯑꯣꯏꯕ ꯀꯜꯆꯔꯦꯜ ꯑꯦꯛꯇꯤꯚꯤꯁ ꯑꯃꯅꯤ꯫ ꯑꯗꯨꯒ ꯑꯩꯈꯣꯏꯒꯤ ꯃꯃꯥꯡꯒꯤ ꯑꯩꯈꯣꯏꯒꯤ ꯄꯨꯋꯥꯔꯤꯒꯤ ꯇꯥꯡꯀꯛꯁꯤꯡꯗ ꯍꯧꯈꯤꯕ ꯃꯇꯝꯗ ꯂꯩꯔꯝꯕ ꯑꯩꯈꯣꯏꯒꯤ ꯑꯥꯏꯗꯦꯟꯇꯤꯇꯤ ꯑꯃꯁꯨꯡ ꯀꯜꯆꯔꯒꯤ ꯑꯩꯈꯣꯏꯒꯤ ꯃꯔꯨꯑꯣꯏꯕ ꯃꯆꯥꯛꯁꯤꯡ, ꯃꯣꯅꯨꯃꯦꯟꯠꯁꯤꯡ ꯄ꯭ꯔꯤꯖꯥꯕ ꯇꯧꯔꯒ ꯃꯗꯨ ꯄ꯭ꯔꯃꯣꯠ ꯇꯧꯅꯅꯕ ꯍꯣꯠꯅꯕ ꯑꯗꯨꯒꯨꯝꯕ ꯈ꯭ꯋꯥꯏꯗꯒꯤ ꯄꯥꯏꯑꯣꯅꯤꯌꯔ ꯑꯣꯏꯕ ꯃꯤꯑꯣꯏ ꯑꯃꯁꯨꯅꯤ꯫ ꯑꯗꯣ ꯃꯥꯅ ꯃꯃꯥꯡꯗ ꯊꯝꯕꯤꯈꯤꯕ ꯋꯥꯐꯝꯗꯨꯗꯒꯤ ꯑꯩꯅ ꯃꯈꯥ ꯁꯝꯊꯖꯔꯀꯥꯟꯗ, ꯑꯩꯈꯣꯏ ꯏꯪ 1937 ꯑꯗꯨꯋꯥꯏꯗ ꯃꯇꯝ ꯑꯃꯗ ꯑꯩꯈꯣꯏꯒꯤ ꯅꯤꯡꯊꯧꯀꯣꯟꯗ ꯐꯪꯉꯝꯕ ꯄ꯭ꯔꯤꯚꯤꯂꯦꯖꯁꯦ, ꯃꯁꯤ ꯑꯩꯈꯣꯏꯒꯤ ꯃꯇꯝꯒꯤ ꯄꯣꯂꯤꯇꯤꯀꯦꯜ ꯁꯤꯅꯔꯤꯑꯣꯁꯤ ꯆꯦꯟꯖ ꯇꯧꯈꯤꯕꯗꯒꯤ ꯍꯥꯏꯕ ꯇꯥꯔꯦ, ꯑꯩꯈꯣꯏ ꯇꯣꯉꯥꯟ ꯇꯣꯉꯥꯟꯕ ꯐꯦꯛꯇꯔ ꯈꯔꯗ ꯆꯦꯟꯖ ꯇꯧꯈꯤꯕꯗꯒꯤ ꯃꯗꯨꯒꯤ ꯄ꯭ꯔꯤꯚꯤꯂꯦꯖꯁꯤꯡꯗꯨꯁꯨ ꯃꯥꯡꯈꯤꯕꯗꯒꯤ ꯑꯗꯒꯤ ꯑꯃꯨꯛꯀ ꯚꯥꯔꯠ ꯄꯨꯝꯕꯒꯤ ꯑꯣꯏꯕꯗ ꯑꯃꯨꯛꯀ ꯑꯩꯈꯣꯏꯒꯤ ꯕ꯭ꯔꯤꯇꯤꯁꯅ ꯑꯩꯈꯣꯏꯒꯤ ꯏꯟꯗꯤꯌꯥꯗ ꯂꯩꯕ ꯃꯨꯁꯂꯤꯝꯁꯤꯡꯁꯤꯗ ꯑꯩꯈꯣꯏ ꯇꯣꯉꯥꯟꯅꯅ ꯑꯩꯈꯣꯏꯒꯤ ꯌꯦꯡꯉꯝꯕ ꯃꯤꯠꯌꯦꯡ ꯑꯃꯈꯛ ꯂꯩ ꯕ꯭ꯔꯤꯇꯤꯁꯅ꯫ ꯃꯔꯝꯗꯤ ꯕ꯭ꯔꯤꯇꯤꯁꯅ ꯏꯟꯗꯤꯌꯥ ꯄꯥꯏꯈꯤꯕꯁꯤ ꯃꯨꯁꯂꯤꯝ ꯔꯨꯂꯔꯁꯤꯡꯗꯨꯗꯒꯤ ꯗꯥꯏꯔꯦꯛ ꯍꯛꯊꯦꯡꯅꯅ ꯄꯥꯏꯈꯤꯕꯅꯤꯅ, ꯃꯨꯁꯂꯤꯝ ꯔꯨꯂꯔꯁꯤꯡꯗꯨꯒꯤ ꯃꯊꯛꯇ ꯑꯃꯁꯨꯡ ꯃꯥꯒꯤ ꯄꯤꯄꯜꯁꯤꯡꯗꯨꯒꯤ ꯃꯊꯛꯇ ꯌꯦꯡꯕ ꯃꯤꯠꯌꯦꯡ ꯈꯔ ꯂꯩ꯫ ꯑꯗꯨꯒ ꯃꯨꯁꯂꯤꯝ ꯔꯨꯂꯔꯁꯤꯡꯗꯨꯅꯁꯨ, ꯃꯨꯁꯂꯤꯝꯁꯤꯡꯅꯁꯨ ꯕ꯭ꯔꯤꯇꯤꯁꯁꯤ ꯌꯥꯝꯅ ꯌꯦꯛꯅꯕ ꯑꯣꯏꯅ ꯂꯧꯔꯒ ꯃꯣꯏꯒꯤ ꯂꯣꯟ ꯑꯣꯏꯔꯤꯕ ꯏꯪꯂꯤꯁ ꯏꯖꯨꯀꯦꯁꯟꯁꯦ ꯇꯝꯕ ꯃꯥꯡꯉꯤ ꯍꯥꯏꯗꯅ ꯕ꯭ꯔꯤꯇꯤꯁꯇ ꯑꯩꯈꯣꯏ ꯐꯥꯏꯠ ꯇꯧꯕꯒꯤ ꯃꯤꯖꯔꯁ ꯑꯃ ꯑꯣꯏꯅ ꯑꯗꯨꯒꯤ ꯁ꯭ꯇꯦꯞꯁꯤ ꯂꯧꯈꯤꯕꯒꯤ ꯇꯥꯡꯀꯛ ꯑꯃꯗꯒꯤ ꯏꯪꯂꯤꯁ ꯇꯝꯕ ꯃꯥꯡꯉꯤ ꯍꯥꯏꯕ ꯄꯣꯠ ꯑꯃꯈꯛ ꯑꯩꯈꯣꯏꯒꯤ ꯏꯁꯂꯥꯝ ꯈꯨꯟꯅꯥꯏꯁꯤꯗ ꯃꯗꯨ ꯄꯥꯛ ꯁꯟꯅ ꯁꯟꯗꯣꯔꯛꯈꯤꯕ ꯇꯥꯟꯖꯥ ꯑꯃ ꯂꯩꯕ꯫ ꯑꯗꯨꯒ ꯃꯅꯤꯄꯨꯔꯗꯁꯨ ꯃꯗꯨꯒꯤ ꯑꯩꯈꯣꯏꯒꯤ ꯏꯊꯤꯜ, ꯃꯗꯨꯒꯤ ꯁꯥꯎꯍꯨꯝꯁꯤ ꯌꯧꯔꯛꯄꯗꯒꯤ ꯑꯩꯈꯣꯏꯒꯤ ꯀꯩꯅꯣꯁꯤꯡꯁꯤꯅ, ꯃꯅꯤꯄꯨꯔꯒꯤ ꯄꯥꯉꯟ ꯖꯥꯇꯤꯁꯤꯅ ꯑꯩꯈꯣꯏꯒꯤ ꯃꯇꯝꯒꯤ ꯃꯣꯗꯔꯟ ꯏꯖꯨꯀꯦꯁꯟꯁꯤꯗ ꯑꯞꯗꯦꯠ ꯇꯧꯕꯒꯤ ꯄꯣꯠꯁꯤꯗ ꯈꯤꯇꯪ ꯊꯤꯟꯊꯍꯧꯕ꯫ ꯑꯣꯀꯦ꯫ ꯁ꯭ꯋꯥꯏ ꯇꯥꯡꯀꯛꯁꯤꯗ ꯑꯩꯈꯣꯏꯒꯤ ꯂꯩꯔꯤꯕ ꯂꯩꯉꯥꯛꯀꯤ ꯀꯩꯅꯣꯁꯤꯁꯨ, ꯄꯣꯂꯤꯇꯤꯀꯦꯜ ꯄꯣꯖꯤꯁꯟꯁꯤꯁꯨ ꯆꯦꯟꯖ ꯇꯧꯔꯛꯄ꯫ ꯍꯥꯟꯅ ꯅꯤꯡꯊꯧꯒꯤ ꯏꯟꯗꯤꯖꯤꯅꯁ ꯑꯣꯏꯕ ꯄꯣꯂꯤꯇꯤꯀꯦꯜ ꯄꯣꯖꯤꯁꯟꯗꯨ ꯃꯥꯡꯉꯒ ꯑꯩꯈꯣꯏ ꯏꯟꯗꯤꯌꯥꯒꯤ ꯄꯣꯂꯤꯇꯤꯀꯦꯜ ꯄꯣꯖꯤꯁꯟ ꯑꯃꯒꯤ ꯃꯈꯥꯗ, ꯏꯟꯇꯥꯏꯇꯤ ꯑꯃꯒꯤ ꯃꯈꯥꯗ ꯑꯩꯈꯣꯏꯁꯤ ꯂꯥꯛꯄ ꯇꯥꯟꯖꯥ ꯑꯣꯏꯕ꯫ ꯃꯗꯨꯅ ꯃꯔꯝ ꯑꯣꯏꯔꯀꯥꯟꯗ ꯑꯩꯈꯣꯏꯒꯤ ꯄꯥꯉꯟ ꯀꯥꯡꯕꯨꯁꯦ ꯃꯁꯤ ꯅꯦꯒ꯭ꯂꯦꯛꯇꯦꯠ ꯀꯝꯃ꯭ꯌꯨꯅꯤꯇꯤ ꯑꯃꯈꯛ ꯑꯣꯏꯅ ꯑꯩꯈꯣꯏ ꯁꯨꯝ ꯂꯤꯁꯥꯡ ꯁꯤꯠꯅ ꯂꯩꯔꯛꯄꯒꯤ ꯄꯣꯠ ꯑꯃ ꯂꯩ꯫ ꯑꯗꯨꯕꯨ ꯏꯪ 1947ꯇꯗꯤ ꯑꯩꯈꯣꯏꯒꯤ ꯃꯅꯤꯄꯨꯔ ꯁ꯭ꯇꯦꯠ ꯀꯣꯟꯁꯇꯤꯇ꯭ꯌꯨꯁꯟ ꯑꯦꯛ ꯁꯦꯝꯕ ꯃꯇꯝꯗ ꯄꯥꯉꯟꯁꯤꯡꯁꯤ ꯑꯩꯈꯣꯏꯒꯤ ꯄꯣꯂꯤꯇꯤꯀꯦꯜ ꯔꯤꯖꯥꯔꯕꯦꯁꯟ ꯄꯤꯕꯤꯔꯝꯃꯤ꯫ ꯑꯩꯈꯣꯏ 5.9 ꯔꯤꯖꯥꯔꯕꯦꯁꯟ ꯄꯤꯕꯤꯔꯝꯗꯅ ꯑꯩꯈꯣꯏ ꯄꯥꯉꯟꯒꯤ ꯔꯤꯖꯥꯔꯕ ꯁꯤꯠ ꯑꯍꯨꯝ ꯃꯇꯝꯗꯨꯗ ꯐꯪꯉꯝꯃꯤ꯫ ꯏꯚꯟ ꯍꯧꯖꯤꯛꯀꯤ ꯑꯩꯈꯣꯏ ꯃꯌꯥꯝꯅ ꯃꯩꯇꯩ ꯄꯥꯉꯟ ꯃꯔꯛꯇꯒꯤ, ꯑꯩꯈꯣꯏꯒꯤ ꯄꯥꯉꯟꯁꯤꯡꯒꯤ ꯃꯔꯛꯇꯒꯤ ꯍꯥꯏꯕ ꯇꯥꯔꯦ, ꯑꯩꯈꯣꯏꯒꯤ ꯑꯂꯤꯃꯨꯗꯤꯟ ꯍꯥꯏꯗꯅ ꯂꯩꯈꯤꯗ꯭ꯔꯕ ꯑꯩꯈꯣꯏꯒꯤ ꯂꯨꯆꯤꯡꯕꯁꯤꯅ ꯑꯍꯥꯟꯕ ꯑꯩꯈꯣꯏ ꯀꯩꯅꯣ ꯇꯧꯔꯛꯈꯤꯕꯁꯤꯃꯛ ꯔꯤꯖꯥꯔꯕ ꯀꯣꯟꯁꯇꯤꯇꯨꯌꯦꯟꯁꯤꯗ ꯃꯥ ꯔꯤꯖꯥꯔꯕ ꯁꯤꯠꯇ ꯂꯥꯛꯈꯤꯕꯅꯤ ꯍꯥꯏꯕ ꯋꯥꯐꯝ ꯐꯥꯎꯕ ꯑꯩꯈꯣꯏꯒꯤ ꯍꯤꯁꯇꯣꯔꯤꯌꯥꯟꯁꯤꯡꯅ ꯇꯥꯛꯄꯤ꯫ ꯁꯨꯃꯥꯏꯅ ꯇꯧꯔꯕ ꯃꯇꯨꯡꯁꯤꯗ ꯏꯟꯗꯤꯌꯥꯗ ꯑꯃꯨꯛ ꯃꯔꯖ ꯇꯧꯔꯕ ꯃꯇꯨꯡꯗꯗꯤ ꯑꯗꯨꯒꯤ ꯔꯤꯖꯥꯔꯕꯦꯁꯟ ꯁꯤꯁꯇꯦꯝ, ꯄꯣꯂꯤꯇꯤꯀꯦꯜ ꯄꯣꯖꯤꯁꯟ ꯂꯣꯏꯅ ꯃꯥꯡꯈꯤꯕꯗꯒꯤ ꯏꯟꯗꯤꯌꯥꯒꯤ ꯆꯠꯊꯔꯛꯄ ꯏꯂꯦꯛꯁꯟꯁꯤꯒꯤ ꯃꯈꯥꯗꯗꯤ ꯃꯅꯤꯄꯨꯔꯗ ꯂꯩꯔꯤꯕ ꯄꯥꯉꯟ ꯄꯣꯄꯨꯂꯦꯁꯟꯁꯦ ꯃꯁꯤ ꯃꯤꯁꯤꯡꯒ ꯆꯥꯟꯅꯅ ꯄꯣꯂꯤꯇꯤꯀꯦꯜ ꯔꯤꯄ꯭ꯔꯖꯦꯟꯇꯦꯁꯟꯁꯦ ꯃꯁꯤ ꯂꯥꯛꯇ꯭ꯔꯦ꯫ ꯄꯣꯂꯤꯇꯤꯀꯦꯜ ꯔꯤꯄ꯭ꯔꯖꯦꯟꯇꯦꯁꯟꯁꯤ ꯂꯥꯛꯇ꯭ꯔꯕꯅꯤꯅ ꯁꯣꯁꯤꯌꯦꯜꯒꯤ ꯑꯣꯏꯕꯗ, ꯏꯖꯨꯀꯦꯁꯟꯒꯤ ꯑꯣꯏꯕꯗ, ꯏꯀꯣꯅꯣꯃꯤꯒꯤ ꯑꯣꯏꯕꯗ ꯂꯣꯏꯅꯃꯛꯇ ꯑꯩꯈꯣꯏꯁꯦ, ꯑꯩꯈꯣꯏ ꯃꯥꯔꯖꯤꯅꯦꯂꯥꯏꯖ ꯁꯦꯛꯁꯟ ꯑꯃꯈꯛ ꯑꯣꯏꯅ, ꯅꯦꯒ꯭ꯂꯦꯛꯇꯦꯗ ꯁꯦꯛꯁꯟ ꯑꯃꯈꯛ ꯑꯣꯏꯅ ꯂꯩ꯫ ꯃꯁꯤꯗꯤ ꯑꯄꯥꯟꯅꯅ ꯄꯥꯡꯒꯜꯁꯤꯡꯗ ꯃꯁꯤ ꯍꯟꯊꯅ ꯌꯦꯡꯉꯒꯦ ꯈꯣꯠꯂꯒꯦ ꯍꯥꯏꯕꯒꯤ ꯋꯥꯈꯜꯂꯣꯟꯗꯨ ꯃꯛ ꯅꯠꯇ꯭ꯔꯒꯁꯨ, ꯃꯥꯒꯤ ꯃꯥꯒꯤ ꯄꯣꯂꯤꯇꯤꯀꯦꯜ ꯁꯥꯔꯀꯜꯗ ꯂꯩꯔꯤꯁꯨ ꯐꯦꯚꯣꯔꯤꯇꯤꯖꯝ, ꯑꯗꯨꯝ ꯅꯦꯄꯣꯇꯤꯖꯝꯒꯤ ꯄꯣꯠꯇꯤ ꯂꯩꯅꯕꯅꯤꯅ, ꯄꯣꯂꯤꯇꯤꯀꯦꯜ ꯀꯜꯆꯔꯗ ꯑꯗꯨꯝ ꯁꯤꯒꯤ ꯃꯣꯔꯦꯜ ꯄꯣꯂꯤꯇꯤꯀꯦꯜ ꯀꯜꯆꯔꯁꯤꯗ ꯌꯥꯎꯕꯅꯤꯅ, ꯑꯗꯨꯗ ꯑꯩꯈꯣꯏꯒꯤ ꯄꯣꯂꯤꯇꯤꯀꯦꯜ ꯏꯝꯄꯥꯋꯔꯃꯦꯟꯁꯦ ꯑꯩꯈꯣꯏꯒꯤ ꯀꯝꯃꯨꯅꯤꯇꯤꯒꯤ ꯃꯤꯁꯤꯡꯁꯤꯗꯩꯗꯤ ꯂꯩꯇ꯭ꯔꯕꯅꯤꯅ, ꯑꯗꯨꯝ ꯍꯥꯏꯔꯤꯕ ꯁꯦꯛꯁꯟ ꯃꯌꯥꯝꯁꯤꯗ ꯁꯣꯊꯍꯧꯕꯒꯤ ꯈ꯭ꯋꯥꯏꯗꯒꯤ ꯃꯔꯨꯑꯣꯏꯕ ꯃꯦꯟ ꯀꯣꯖꯁꯦ ꯃꯁꯤꯅꯦ꯫ ꯑꯍꯥꯟꯕꯅ ꯏꯖꯨꯀꯦꯁꯟꯒꯤ ꯀꯣꯖꯇꯨ ꯂꯩꯔꯦ, ꯑꯗꯩ ꯑꯅꯤꯁꯨꯕꯅ ꯄꯣꯂꯤꯇꯤꯀꯦꯜ ꯔꯦꯄ꯭ꯔꯖꯦꯟꯇꯦꯁꯟ ꯋꯥꯠꯄꯁꯦ꯫ ꯋꯥꯠꯄꯁꯤꯅꯦ꯫ ꯁꯤꯅ ꯃꯔꯝ ꯑꯣꯏꯔꯒ ꯏꯀꯣꯅꯣꯃꯤꯛꯀꯤ ꯑꯣꯏꯕ ꯀꯣꯖꯇ, ꯑꯇꯩ ꯑꯇꯩ ꯀꯣꯖ ꯃꯌꯥꯝ ꯑꯃꯈꯛꯇ ꯑꯩꯈꯣꯏꯁꯦ ꯈ꯭ꯋꯥꯏꯗꯒꯤ ꯁꯣꯠꯊꯕ ꯀꯥꯡꯂꯨꯞ ꯑꯣꯏꯔ ꯂꯩꯔꯦ꯫ ꯑꯗꯣ ꯍꯧꯖꯤꯛꯁꯤ ꯃꯇꯝ ꯑꯃꯗ ꯑꯩꯈꯣꯏꯒꯤ ꯏꯅꯤꯡꯊꯧꯅ ꯂꯥꯎꯊꯣꯛꯄꯤꯔꯤꯕ ꯑꯩꯈꯣꯏꯒꯤ ꯄꯣꯂꯤꯁꯤꯒꯤ ꯃꯇꯥꯡꯁꯦ꯫ ꯉꯁꯥꯏꯒꯤ ꯀꯥꯖꯤ ꯂꯣꯏꯁꯪ, ꯀꯥꯖꯤ ꯂꯣꯏꯁꯪ꯫ ꯀꯥꯖꯤ ꯂꯣꯏꯁꯪꯒꯤ ꯃꯇꯥꯡꯁꯦ ꯌꯥꯝ ꯅꯨꯡꯉꯥꯏꯕ ꯄꯣꯠꯅꯤꯀꯣ ꯃꯁꯤ꯫ ꯑꯩꯈꯣꯏꯒꯤ ꯃꯩꯇꯩ ꯅꯤꯡꯊꯧ ꯍꯥꯏꯕ ꯇꯥꯔꯦ, ꯃꯅꯤꯄꯨꯔꯒꯤ ꯅꯤꯡꯊꯧꯁꯦ, ꯃꯁꯤ ꯑꯩꯈꯣꯏꯒꯤ ꯁꯥꯎꯠ ꯏꯁ ꯑꯦꯁꯤꯌꯥꯁꯤꯗ ꯑꯩꯈꯣꯏꯗꯤ ꯍꯥꯟꯅꯗꯒꯤꯁꯨ ꯑꯩꯈꯣꯏ ꯑꯗꯨꯝ ꯍꯥꯏꯖꯔꯒ ꯂꯥꯛꯏ꯫ ꯃꯃꯥꯡꯒꯤ ꯑꯩꯈꯣꯏꯒꯤ ꯃꯦꯒꯥ ꯃꯅꯨꯡ ꯍꯨꯠꯅꯒꯤ ꯊꯧꯔꯝ ꯑꯃꯗꯁꯨ ꯑꯩꯈꯣꯏ ꯌꯥꯝ ꯐꯖꯅ ꯄ꯭ꯔꯥꯎꯗꯂꯤ ꯑꯗꯨꯝ ꯍꯥꯏꯖꯕꯅꯤ꯫ ꯑꯗꯣ ꯋꯥꯟ ꯑꯣꯐ the secular ꯀꯤꯡꯗꯝꯅꯤ, ꯈ꯭ꯋꯥꯏꯗꯒꯤ earliest one of the secular kingdom in the South East Asiaꯁꯦ ꯑꯩꯈꯣꯏ ꯃꯅꯤꯄꯨꯔꯒꯤ ꯀꯤꯡꯗꯝꯁꯤꯅ ꯑꯣꯏꯈꯤ꯫ ꯑꯗꯒꯤ ꯑꯄꯤꯛ ꯑꯄꯤꯛꯄ ꯑꯩꯈꯣꯏꯒꯤ ꯐꯨꯔꯨꯞ ꯃꯆꯥ ꯃꯌꯥꯝꯁꯦ ꯃꯁꯤ ꯕꯤꯒ ꯕ꯭ꯔꯗꯔꯒꯤ ꯔꯣꯜ ꯑꯃꯈꯛ ꯂꯧꯔꯒ ꯑꯩꯈꯣꯏꯒꯤ ꯃꯩꯇꯩꯒꯤ ꯑꯩꯈꯣꯏꯒꯤ ꯖꯥꯇꯤꯁꯤꯅ ꯂꯨꯆꯤꯡꯉꯒ ꯃꯅꯤꯄꯨꯔꯒꯤ ꯅꯤꯡꯊꯧꯁꯤꯅ ꯃꯇꯝꯁꯤꯗ ꯑꯩꯈꯣꯏꯒꯤ ꯀꯩꯅꯣ ꯇꯧꯕꯁꯤ, ꯏꯪꯅꯤꯡꯊꯧ ꯆꯤꯡꯂꯦꯟ ꯅꯣꯡꯗ꯭ꯔꯦꯟ ꯈꯣꯝꯕꯅ ꯑꯩꯈꯣꯏꯒꯤ ꯃꯇꯝ ꯑꯃ ꯑꯩꯈꯣꯏꯒꯤ 7 ꯌꯔꯁ ꯗꯦꯚꯥꯁꯇꯦꯁꯟ ꯃꯇꯨꯡꯗ ꯃꯅꯤꯄꯨꯔ ꯍꯟꯇꯣꯛꯄꯒꯤ ꯂꯥꯟ ꯇꯧꯈꯤꯕꯗꯨ, ꯃꯗꯨ ꯑꯩꯈꯣꯏ ꯀꯩꯅꯣ ꯐꯥꯎꯕ, ꯅꯤꯡꯊꯤ ꯇꯨꯔꯦꯟ ꯇꯥꯟꯅ ꯑꯩꯈꯣꯏꯒꯤ ꯌꯦꯛꯅꯕꯁꯦ ꯇꯥꯛꯑꯒ, ꯃꯁꯤꯒꯤ ꯃꯅꯨꯡꯗ ꯂꯩꯍꯧꯔꯤꯕ ꯑꯄꯤꯛ ꯑꯄꯤꯛꯄ ꯃꯥꯏꯀ꯭ꯔꯣ ꯀꯝꯃꯨꯅꯤꯇꯤꯁ ꯃꯌꯥꯝꯁꯤꯒꯤ ꯃꯥꯒꯤ ꯀꯜꯆꯔꯦꯜ ꯏꯟꯗꯤꯄꯦꯟꯗꯦꯟꯁ, ꯀ꯭ꯋꯥꯁꯤ ꯏꯟꯗꯤꯄꯦꯟꯗꯦꯟꯁ, ꯃꯥꯒꯤ ꯇ꯭ꯔꯦꯗꯤꯁꯅꯦꯜ ꯏꯟꯗꯤꯄꯦꯟꯗꯦꯟꯁ ꯃꯌꯥꯝꯗꯣ ꯐꯪꯍꯜꯂꯒ ꯑꯩꯈꯣꯏ ꯆꯥꯟꯅ ꯆꯤꯟꯅꯅ ꯃꯍꯧꯁꯥꯗꯒꯤ ꯂꯩꯃꯤꯟꯅꯔꯛꯄꯒꯤ ꯑꯩꯈꯣꯏ ꯅꯨꯡꯁꯤ ꯆꯥꯟꯅꯕꯗꯨ ꯑꯗꯨꯝ ꯍꯟꯖꯟꯕꯤꯈꯤꯕ, ꯌꯦꯛꯅꯕꯒꯤ ꯑꯦꯛꯁꯇꯔꯅꯦꯜ ꯏꯟꯚꯦꯖꯟꯗꯒꯤ ꯑꯩꯈꯣꯏ ꯄꯨꯟꯅ ꯉꯥꯛꯊꯣꯛꯃꯤꯟꯅꯕꯗ ꯑꯩꯈꯣꯏꯅ ꯂꯤꯗꯤꯡ ꯄꯥꯔꯠ ꯂꯧꯒꯅꯤ, ꯕꯤꯒ ꯕ꯭ꯔꯗꯔ ꯔꯣꯜ ꯂꯧꯒꯅꯤ ꯍꯥꯏꯕꯒꯤ ꯀꯟꯁꯤꯌꯁꯅꯦꯁꯁꯦ ꯁꯤ ꯂꯩꯔꯝꯕꯒꯤ ꯌꯥꯝ ꯑꯆꯧꯕ ꯄꯣꯠ ꯑꯃꯈꯛ ꯂꯩꯌꯦꯕ꯫ ꯁꯨꯃꯥꯏꯅ ꯑꯩꯈꯣꯏꯒꯤ ꯏꯁꯂꯥꯝ ꯆꯠꯄ ꯑꯗꯨꯒꯨꯝꯕ ꯃꯤꯑꯣꯏ ꯀꯥꯡꯕꯨ ꯈꯔ ꯂꯝꯗꯝꯁꯤꯗ ꯂꯥꯛꯄ ꯃꯇꯝꯗ ꯃꯅꯤꯄꯨꯔꯒꯤ ꯑꯗꯨꯒꯨꯝꯕ ꯃꯩꯇꯩ ꯅꯤꯉꯣꯜꯁꯤ ꯄꯤꯔꯒ ꯊꯥꯖ ꯌꯣꯟꯖꯔꯒ ꯃꯈꯣꯏꯗ ꯁꯥꯒꯩ ꯌꯨꯝꯅꯥꯛ ꯐꯥꯎ ꯄꯤꯕꯤꯔꯕ ꯃꯇꯨꯡꯗ, ꯁꯅꯥꯃꯍꯤ ꯙꯔꯃꯁꯤ ꯏꯝꯄꯣꯖ ꯇꯧꯗ꯭ꯔꯤꯕꯅꯦꯕ꯫ ꯑꯗꯨꯒꯤ ꯃꯍꯨꯠꯇ ꯏꯁꯂꯥꯝ ꯙꯔꯃꯗꯨ ꯑꯗꯨꯝ ꯆꯠꯆꯧ, ꯑꯗꯨꯒ ꯏꯁꯂꯥꯝ ꯙꯔꯃꯒꯤ ꯆꯠꯅꯕꯤꯗꯨꯅ ꯅꯈꯣꯏꯒꯤ ꯑꯣꯏꯕ ꯑꯦꯗꯃꯤꯅꯤꯁꯇ꯭ꯔꯦꯁꯟ ꯇꯧꯖꯧ ꯍꯥꯏꯗꯅ, ꯗꯦꯠ ꯃꯤꯟꯁ ꯍꯧꯖꯤꯛꯀꯤ ꯄꯣꯠꯇ ꯍꯥꯏꯔꯒ ꯑꯩꯈꯣꯏꯒꯤ ꯃꯍꯃꯗꯟ ꯂꯣꯁꯦ, ꯁꯔꯤꯌꯥ ꯂꯣꯁꯦ, ꯃꯁꯤ ꯏꯟꯐꯣꯔꯁ ꯇꯧꯍꯟꯕꯤꯕꯅꯦꯕ꯫ ꯅꯤꯡꯊꯧꯒꯤ ꯀꯣꯅꯨꯡꯗ ꯀꯥꯖꯤ ꯂꯣꯏꯁꯪ ꯊꯝꯕꯁꯤꯒꯤ ꯃꯔꯨꯑꯣꯏꯕ ꯁꯤꯒꯅꯤꯐꯤꯀꯦꯟꯁ꯫ ꯑꯣꯀꯦ꯫ ꯃꯁꯤꯒꯤ ꯄꯣꯠꯁꯤ ꯑꯩꯈꯣꯏꯒꯤ ꯌꯥꯝꯅ ꯐꯖꯕ ꯔꯤꯆ ꯇ꯭ꯔꯦꯗꯤꯁꯟꯅꯦꯕ꯫ ꯃꯅꯤꯄꯨꯔꯒꯤ ꯌꯥꯝ ꯌꯨꯅꯤꯛ ꯑꯣꯏꯕ ꯇ꯭ꯔꯦꯗꯤꯁꯟꯅꯦꯕ, ꯁꯦꯀꯨꯂꯔꯤꯁꯇꯤꯛ ꯑꯣꯏꯕ ꯇ꯭ꯔꯦꯗꯤꯁꯟꯅꯦꯕ꯫ ꯀꯌꯥꯝ ꯁꯦꯀꯨꯂꯔ ꯑꯣꯏꯔꯝꯒꯦ ꯍꯥꯏꯕꯁꯤ ꯃꯗꯨꯅ ꯑꯩꯈꯣꯏꯒꯤ ꯇꯥꯛꯑꯦ ꯍꯥꯏꯇꯥꯔꯦ꯫ ꯃꯅꯤꯄꯨꯔꯒꯤ ꯅꯤꯡꯊꯧꯁꯤ ꯀꯌꯥꯝ ꯁꯦꯀꯨꯂꯔ ꯑꯣꯏꯔꯝꯃꯤ, ꯀꯌꯥꯝ ꯂꯤꯕꯔꯦꯜ ꯑꯥꯎꯠꯂꯨꯛ ꯂꯩꯔꯝꯃꯤ, ꯀꯌꯥꯝ ꯏꯟꯀ꯭ꯂꯨꯁꯤꯞ ꯑꯣꯏꯕ ꯑꯥꯎꯠꯂꯨꯛ ꯂꯩꯔꯝꯃꯤ, ꯀꯌꯥꯝ ꯃꯆꯤꯟ ꯃꯅꯥꯎ ꯑꯣꯏꯕꯒꯤ ꯃꯑꯣꯡꯗ ꯍꯤꯡꯃꯤꯟꯅꯕꯒꯤ ꯑꯥꯎꯠꯂꯨꯛ ꯂꯩꯔꯝꯃꯤ ꯍꯥꯏꯕꯗꯣ ꯃꯁꯤꯅ ꯑꯆꯧꯕ ꯁꯤꯒꯅꯤꯐꯤꯀꯦꯟꯁ ꯑꯃ ꯑꯣꯏ ꯍꯥꯏꯕ ꯋꯥꯐꯝꯁꯤ ꯀꯩꯅꯣ ꯇꯧꯔꯀꯥꯟꯗ, ꯃꯁꯤ ꯍꯤꯡꯀꯠꯍꯟꯕꯁꯤꯅ ꯃꯅꯤꯄꯨꯔꯗ ꯂꯩꯔꯤꯕ ꯑꯩꯈꯣꯏꯒꯤ ꯖꯥꯇꯤ ꯀꯥꯡꯂꯨꯞ ꯃꯌꯥꯝꯁꯤꯒꯤ ꯑꯣꯏꯕ ꯅꯨꯡꯁꯤꯅꯕꯁꯦ, ꯑꯁꯦꯡꯕ ꯑꯩꯈꯣꯏꯒꯤ ꯃꯍꯧꯁꯥꯗꯒꯤ ꯂꯩꯖꯔꯛꯄ ꯅꯨꯡꯁꯤꯅꯕꯁꯦ ꯑꯃꯨꯛ ꯍꯟꯅ ꯍꯥꯟꯅꯗꯒꯤ ꯍꯦꯟꯅ ꯆꯦꯠꯄ ꯃꯑꯣꯡꯗ ꯔꯦꯁꯇꯣꯔ ꯇꯧꯕꯗ ꯑꯆꯧꯕ ꯃꯆꯥꯛ ꯑꯃ ꯑꯣꯏꯒꯅꯤ ꯍꯥꯏꯅ ꯑꯗꯨꯃꯥꯏꯅ ꯑꯩꯈꯣꯏꯅꯁꯨ ꯈꯜꯂꯒ ꯃꯁꯤ ꯑꯩꯈꯣꯏꯒꯤ ꯃꯁꯤ ꯇꯧꯕꯤꯔꯒꯗꯤ ꯍꯥꯏꯅ ꯈꯜꯂꯒ ꯂꯥꯛꯆꯕꯅꯤ꯫ ꯑꯗꯨꯕꯨ ꯏꯅꯤꯡꯊꯧꯅ ꯌꯥꯝꯅ ꯊꯧꯖꯥꯜ ꯂꯩꯕ ꯃꯍꯧꯁꯥꯒꯤꯗꯒꯤ ꯂꯩꯖꯔꯛꯄ ꯑꯩꯈꯣꯏꯒꯤ ꯅꯤꯡꯊꯧ ꯀꯣꯜꯒꯤ ꯍꯥꯏꯇꯥꯔꯦ, ꯌꯥꯝꯅ ꯑꯩꯈꯣꯏꯒꯤ ꯄꯨꯛꯆꯦꯜ ꯆꯥꯎꯕ ꯑꯃꯁꯨꯡ ꯏꯟꯀ꯭ꯂꯨꯁꯤꯞ ꯑꯣꯏꯕ ꯋꯥꯈꯜꯂꯣꯟꯗꯣ ꯍꯟꯗꯛꯁꯨ ꯐꯣꯡꯗꯣꯛꯄꯤꯗꯅ, ꯃꯃꯥꯡꯗꯁꯨ ꯑꯩꯈꯣꯏ ꯂꯝꯌꯥꯟꯕ ꯁꯪꯂꯦꯟꯗ ꯑꯣꯠ ꯇꯦꯀꯤꯡꯒꯤ, ꯑꯃꯀꯣꯛꯀꯤ ꯑꯣꯠ ꯇꯦꯀꯤꯡꯒꯤ ꯄ꯭ꯔꯣꯒ꯭ꯔꯥꯝ ꯑꯃꯗ ꯅꯤꯡꯊꯧꯅ ꯋꯥꯐꯝꯁꯤ ꯊꯝꯕꯤꯈꯤꯕ ꯂꯩꯈ꯭ꯔꯦ꯫ ꯑꯗꯣ ꯍꯟꯗꯛꯁꯨ ꯃꯁꯤ ꯋꯥꯐꯝꯁꯤ ꯊꯝꯕꯤꯔꯤ꯫ ꯑꯗꯨꯒ ꯂꯣꯏꯅꯅ ꯑꯩꯈꯣꯏꯒꯤ ꯍꯧꯖꯤꯛ ꯂꯩꯔꯤꯕ ꯄ꯭ꯔꯣꯕ꯭ꯂꯦꯝꯁꯤꯡꯁꯤ ꯐꯖꯅ ꯑꯩꯈꯣꯏ ꯀꯝꯄ꯭ꯔꯤꯍꯦꯟꯁꯤꯞ ꯑꯣꯏꯕ ꯃꯑꯣꯡꯗ ꯑꯦꯅꯥꯂꯥꯏꯁꯤꯁ ꯇꯧꯔꯒ ꯑꯩꯈꯣꯏ ꯃꯗꯨꯒꯤ ꯄꯣꯂꯤꯁꯤ ꯄ꯭ꯔꯣꯒ꯭ꯔꯥꯝ ꯑꯃꯈꯛꯀꯤ ꯀꯟꯁꯦꯟꯁꯁ ꯑꯣꯏꯕ ꯃꯑꯣꯡꯗ, ꯌꯨꯅꯥꯅꯤꯃꯁ ꯑꯣꯏꯕ ꯃꯑꯣꯡꯗ ꯑꯩꯈꯣꯏꯒꯤ ꯀꯝꯃꯨꯅꯤꯇꯤꯁꯤꯅ ꯁꯦꯝꯕꯤꯕ ꯇꯥꯔꯒꯗꯤ, ꯃꯗꯨ ꯄꯨꯁ ꯑꯞ ꯇꯧꯅꯅꯕ ꯍꯣꯠꯅꯕꯗ, ꯃꯐꯝ ꯆꯥꯅ ꯏꯝꯄ꯭ꯂꯤꯃꯦꯟ ꯇꯧꯅꯅꯕ, ꯄꯨꯁ ꯑꯞ ꯇꯧꯅꯕ ꯍꯣꯠꯅꯕꯗ ꯃꯍꯥꯛ MP ꯑꯃ ꯑꯣꯏꯅ, ꯑꯦꯖ ꯋꯦꯜ ꯑꯦꯖ ꯅꯤꯡꯊꯧ ꯑꯃ ꯑꯣꯏꯅ ꯃꯍꯥꯛ ꯐꯖꯅ ꯋꯥꯔꯛ ꯇꯧꯒꯦ ꯍꯥꯏꯕ ꯋꯥꯐꯝ ꯑꯃ ꯊꯝꯕꯤꯔꯤ꯫ ꯁ꯭ꯋꯥꯏ ꯃꯇꯥꯡꯁꯤ ꯂꯥꯛꯆꯕꯗ ꯑꯩꯈꯣꯏꯅ ꯌꯦꯡꯖꯔꯤꯕꯁꯤ, ꯑꯩꯈꯣꯏꯅ ꯈꯟꯖꯔꯤꯕꯁꯤ ꯃꯗꯨꯒꯤ ꯏꯟꯀ꯭ꯂꯨꯁꯤꯞ ꯑꯣꯏꯕ, ꯑꯩꯈꯣꯏꯒꯤ ꯌꯥꯝ ꯀꯟꯁꯦꯟꯁꯁ ꯑꯣꯏꯕ ꯄꯣꯂꯤꯁꯤ ꯄ꯭ꯔꯣꯒ꯭ꯔꯥꯝ ꯑꯃꯈꯛ ꯁꯦꯝꯕꯒꯤ ꯃꯊꯧ ꯇꯥꯕ ꯂꯩꯔꯦ꯫ ꯃꯗꯨ ꯑꯩꯈꯣꯏ ꯋꯥꯛꯁꯣꯞꯀꯨꯝꯕ ꯑꯩꯈꯣꯏ ꯑꯩꯈꯣꯏ ꯄꯥꯡꯊꯣꯛꯑꯒ ꯑꯩꯈꯣꯏꯒꯤ ꯂꯩꯔꯤꯕ ꯑꯦꯀꯥꯗꯃꯤꯁꯤꯌꯟꯁ ꯑꯗꯒꯤ civil society organizations, despite of all the differences, ꯑꯩꯈꯣꯏ ꯄꯨꯟꯁꯤꯜꯂꯒ ꯐꯖꯅ ꯐꯝꯃꯤꯟꯅꯔꯒ ꯑꯩꯈꯣꯏ ꯃꯗꯨꯒꯤ ꯃꯥꯏꯟꯁꯦꯠ ꯃꯌꯥꯝ ꯑꯗꯒꯤ ꯃꯗꯨꯒꯤ ꯀꯩꯅꯣ ꯃꯌꯥꯝꯗꯣ ꯑꯩꯈꯣꯏ ꯐꯖꯅ ꯑꯦꯛꯁꯄ꯭ꯂꯣꯔ ꯇꯧꯅꯔꯒ ꯐꯖꯅ ꯅꯩꯅꯔꯕ ꯃꯇꯨꯡꯗ ꯌꯥꯝꯅ ꯀꯟꯀ꯭ꯔꯤꯠ ꯑꯣꯏꯕ ꯄꯣꯂꯤꯁꯤ ꯄ꯭ꯔꯣꯒ꯭ꯔꯥꯝ ꯈꯔ ꯑꯩꯈꯣꯏꯒꯤ ꯑꯦꯜꯗꯔꯁ, ꯁꯦꯅꯤꯌꯔ ꯁꯤꯇꯤꯖꯦꯟꯁ ꯃꯌꯥꯝ ꯑꯗꯒꯤ ꯑꯩꯈꯣꯏꯒꯤ ꯇꯣꯉꯥꯟ ꯇꯣꯉꯥꯟꯕ ꯑꯦꯀꯥꯗꯃꯤꯁꯤꯌꯟꯁ, ꯕ꯭ꯌꯨꯔꯣꯀ꯭ꯔꯦꯠꯁ ꯃꯌꯥꯝꯁꯦ ꯄꯨꯟꯁꯤꯜꯂꯒ ꯑꯩꯈꯣꯏ ꯇꯉꯥꯏ ꯐꯗꯅ ꯃꯗꯨ ꯇꯧꯗ ꯌꯥꯗꯕꯒꯤ ꯇꯉꯥꯏ ꯐꯗꯕ ꯑꯃ ꯂꯩꯔꯦ꯫ ꯃꯁꯤꯒ ꯂꯣꯏꯅꯅ ꯑꯩꯈꯣꯏꯒꯤ ꯄꯣꯂꯤꯇꯤꯀꯦꯜ ꯑꯩꯈꯣꯏꯒꯤ ꯔꯤꯖꯥꯔꯕꯦꯁꯟꯃꯛꯇꯤ ꯑꯩꯈꯣꯏ ꯍꯧꯖꯤꯛꯀꯤ ꯂꯩꯔꯤꯕ ꯀꯩꯅꯣꯁꯤꯗ ꯑꯩꯈꯣꯏ ꯃꯗꯨꯃꯛꯀꯤ ꯋꯥꯐꯝꯗꯤ ꯑꯩꯈꯣꯏ ꯅꯩꯅꯕ ꯂꯩꯇ꯭ꯔꯤ꯫ ꯇꯧꯕꯇꯕꯨ ꯑꯩꯈꯣꯏ ꯏꯟꯗꯤꯌꯥꯒꯤ ꯑꯣꯏꯅꯅꯦ ꯔꯥꯖ, ꯑꯩꯈꯣꯏꯒꯤ ꯂꯩꯔꯤꯕ ꯍꯧꯖꯤꯛꯀꯤ ꯀꯣꯟꯁꯇꯤꯇ꯭ꯌꯨꯁꯟꯅ ꯄꯤꯔꯤꯕ ꯃꯥꯏꯅꯣꯔꯤꯇꯤꯁꯤꯡꯅ ꯐꯪꯕ ꯌꯥꯕ ꯍꯛꯁꯤꯡꯗꯨ ꯃꯗꯨ ꯐꯖꯅ ꯐꯪꯉꯤꯕ꯭ꯔꯥ ꯑꯃꯁꯨꯡ ꯐꯪꯗꯕ꯭ꯔꯥ ꯍꯥꯏꯕꯗꯨ ꯌꯦꯡꯁꯤꯟꯅꯕ ꯁꯆꯥꯔ ꯀꯃꯤꯇꯤ ꯁꯦꯝꯈꯤꯕ, ꯄꯣꯁ ꯁꯆꯥꯔ ꯀꯃꯤꯇꯤꯒꯤ ꯔꯤꯄꯣꯔꯠꯅꯆꯤꯡꯕ, ꯀꯨꯟꯗꯨ ꯀꯃꯤꯇꯤꯒꯤ ꯔꯤꯄꯣꯔꯠꯅꯆꯤꯡꯕ ꯃꯌꯥꯝꯗꯨ ꯌꯦꯡꯉꯀꯥꯟꯗ ꯄ꯭ꯔꯥꯏꯝ ꯃꯤꯅꯤꯁꯇꯔꯁ 15 ꯄꯣꯏꯟ ꯄ꯭ꯔꯣꯒ꯭ꯔꯥꯝꯒꯤ ꯄꯣꯠ ꯂꯥꯛꯄ, ꯑꯗꯨ ꯄ꯭ꯔꯥꯏꯝ ꯃꯤꯅꯤꯁꯇꯔꯁ 15 ꯄꯣꯏꯟ ꯄ꯭ꯔꯣꯒ꯭ꯔꯥꯝꯒꯤ ꯄꯣꯠꯇꯨ ꯏꯟꯐꯣꯔꯁ ꯇꯧꯅꯅꯕ, ꯏꯝꯄ꯭ꯂꯤꯃꯦꯟ ꯇꯧꯅꯅꯕ ꯂꯧꯈꯠꯂꯛꯄ ꯈꯣꯡꯊꯥꯡꯗ, ꯃꯗꯨꯗ ꯁ꯭ꯄꯦꯁꯤꯐꯤꯛ ꯑꯣꯏꯅ ꯃꯥꯏꯅꯣꯔꯤꯇꯤꯁꯤꯡꯒꯤꯗꯃꯛꯇ ꯁ꯭ꯄꯦꯁꯤꯐꯥꯏꯠ ꯇꯧꯔꯒ ꯊꯥꯗꯔꯛꯄ ꯄꯣꯠꯁꯤꯡꯗꯣ ꯑꯃꯨꯛ ꯏꯝꯄ꯭ꯂꯤꯃꯦꯟꯇꯦꯁꯟꯗ ꯃꯅꯤꯄꯨꯔ ꯌꯧꯔꯛꯄ ꯀꯥꯟꯗ ꯇꯥꯔꯒꯦꯇꯦꯠ ꯃꯥꯏꯅꯣꯔꯤꯇꯤ ꯑꯦꯔꯤꯌꯥꯁꯤꯡꯗ, ꯇꯥꯔꯒꯦꯇꯦꯠ ꯃꯥꯏꯅꯣꯔꯤꯇꯤ ꯄꯤꯄꯜꯁꯤꯡꯗ ꯆꯞ ꯆꯥꯅ ꯌꯧꯔꯤꯕ꯭ꯔꯥ ꯌꯧꯗꯕ꯭ꯔꯥ ꯍꯥꯏꯕꯒꯤ ꯌꯥꯝꯅ ꯑꯆꯧꯕ ꯏꯁꯨ ꯊꯣꯔꯛꯄ ꯍꯤꯔꯝꯁꯤꯒ ꯃꯔꯤ ꯂꯩꯅꯅ ꯑꯩꯈꯣꯏ ꯍꯧꯈꯤꯕ 2018ꯗ ꯑꯩꯈꯣꯏ ꯃꯦ ꯊꯥꯗ ꯍꯥꯏꯕ ꯇꯥꯔꯦ, ꯑꯩꯈꯣꯏ ꯃꯅꯤꯄꯨꯔꯒꯤ ꯆꯤꯐ ꯃꯤꯅꯤꯁꯇꯔꯗ ꯌꯥꯝꯅ ꯏꯟꯀ꯭ꯂꯨꯁꯤꯞ ꯑꯣꯏꯕ ꯑꯩꯈꯣꯏ ꯃꯦꯃꯣꯔꯦꯟꯗꯝ ꯁꯕꯃꯤꯠ ꯇꯧꯖꯈ꯭ꯔꯦ꯫ ꯃꯗꯨꯒꯤ ꯃꯈꯥ ꯇꯥꯔꯛꯄꯗ ꯑꯩꯈꯣꯏꯒꯤ ꯏꯟꯗꯤꯌꯥ ꯒꯚꯔꯟꯃꯦꯟꯠꯀꯤ ꯃꯥꯏꯅꯣꯔꯤꯇꯤ ꯑꯦꯐꯤꯌꯔꯁꯀꯤ ꯃꯤꯅꯤꯁꯇꯔ ꯑꯣꯏꯔꯤꯕ ꯃꯨꯛꯇꯥꯔ ꯑꯕꯥꯁ ꯅꯛꯕꯤꯖꯤ ꯑꯩꯈꯣꯏ ꯎꯅꯗꯅ ꯃꯉꯣꯟꯗ ꯃꯦꯃꯣꯔꯦꯟꯗꯝ ꯄꯤꯗꯅ ꯋꯥꯔꯤ ꯋꯥꯇꯥꯏ ꯁꯥꯟꯅꯕ ꯂꯩꯈ꯭ꯔꯦ꯫ ꯃꯨꯛꯇꯥꯔ ꯑꯕꯥꯁ ꯅꯛꯕꯤꯅ ꯑꯃꯨꯛ ꯃꯅꯤꯄꯨꯔꯒꯤ ꯆꯤꯐ ꯃꯤꯅꯤꯁꯇꯔꯗ ꯊꯥꯔꯛꯄ ꯆꯦ ꯂꯩꯈ꯭ꯔꯦ꯫ ꯑꯗꯣ ꯍꯧꯖꯤꯛꯀꯤ ꯂꯩꯔꯤꯕ ꯁꯤꯒꯤ ꯐꯟ ꯗꯥꯏꯚꯔꯠ ꯏꯁꯨ, ꯑꯗꯒꯤ ꯃꯥꯏꯅꯣꯔꯤꯇꯤ ꯗꯤꯄꯥꯔꯠꯃꯦꯟꯁꯤꯗ ꯊꯥꯗꯔꯛꯏꯕ, ꯁ꯭ꯄꯦꯁꯤꯐꯥꯏꯠ ꯇꯧꯔꯒ ꯊꯥꯗꯔꯛꯏꯕ ꯁ꯭ꯀꯤꯝꯁꯤꯡꯁꯦ ꯐꯖꯅ ꯁ꯭ꯇ꯭ꯔꯤꯛꯂꯤ ꯏꯝꯄ꯭ꯂꯤꯃꯦꯟ ꯇꯧꯗꯕꯒꯤ ꯄꯣꯠꯁꯤꯡꯁꯦ ꯋꯥꯟ ꯕꯥꯏ ꯋꯥꯟ ꯅꯩꯅꯔꯒꯗꯤ ꯃꯇꯝ ꯁꯥꯡꯒꯗꯕꯅꯤꯅ ꯃꯗꯨ ꯁꯨꯞꯆꯟꯖꯔꯀꯥꯟꯗ ꯁ꯭ꯀꯤꯝꯁꯤꯡꯁꯦ ꯐꯖꯅ ꯑꯃꯠꯇ ꯅꯤꯡꯊꯤꯅ ꯏꯝꯄ꯭ꯂꯤꯃꯦꯟ ꯇꯧꯗ꯭ꯔꯦ꯫ ꯁ꯭ꯀꯤꯝꯁꯤꯡꯁꯦ ꯐꯖꯅ ꯕꯦꯅꯤꯐꯤꯁꯔꯤ, ꯐꯦꯛ ꯕꯦꯅꯤꯐꯤꯁꯔꯤ ꯃꯌꯥꯝ ꯌꯥꯎꯔꯒ꯫ ꯐꯦꯛ ꯕꯦꯅꯤꯐꯤꯁꯔꯤ ꯃꯌꯥꯝ ꯌꯥꯎꯔꯦ꯫ ꯑꯗꯩ ꯀꯔꯞ ꯄ꯭ꯔꯥꯛꯇꯤꯁ ꯃꯌꯥꯝ ꯑꯃ ꯌꯥꯎꯔꯦ꯫ ꯃꯌꯥꯝ ꯂꯣꯏ ꯎꯅꯔꯕ ꯉꯥꯛꯇꯅꯤ, ꯇꯥꯟꯅꯔꯕ ꯉꯥꯛꯇꯅꯤ꯫ ꯑꯩꯈꯣꯏ ꯃꯗꯨꯒꯤ ꯀꯩꯅꯣ ꯃꯌꯥꯝꯗꯣ ꯂꯣꯏꯅ ꯄꯟꯖꯔꯔꯣꯏ꯫ ꯁꯤꯒꯨꯝꯕ ꯃꯌꯥꯝꯁꯦ ꯌꯥꯝꯅ ꯔꯤꯇ꯭ꯔꯣꯁꯄꯦꯛꯇꯤꯞ ꯑꯣꯏꯕ ꯑꯩꯈꯣꯏ ꯀꯩꯅꯣ ꯃꯌꯥꯝꯁꯦ, ꯁꯤꯅꯔꯤꯑꯣ ꯃꯌꯥꯝꯁꯦ ꯑꯩꯈꯣꯏ ꯌꯦꯡꯁꯤꯜꯂꯒ ꯑꯩꯈꯣꯏ ꯌꯥꯝꯅ ꯀꯝꯄ꯭ꯔꯤꯍꯦꯟꯁꯤꯞ ꯑꯣꯏꯕ ꯑꯩꯈꯣꯏ ꯄꯣꯂꯤꯁꯤ ꯄ꯭ꯔꯣꯒ꯭ꯔꯥꯝ ꯈꯔ ꯄꯨꯊꯣꯛꯑꯒ, ꯑꯣꯀꯦ, ꯃꯗꯨꯗ ꯑꯩꯈꯣꯏꯒꯤ ꯂꯩꯉꯥꯛꯅ ꯆꯞ ꯆꯥꯅ ꯃꯗꯨꯒꯤ ꯏꯟꯐꯣꯔꯁ ꯇꯧꯅꯅꯕ ꯆꯞ ꯆꯥꯕ ꯑꯩꯈꯣꯏꯒꯤ will ꯑꯃꯒ ꯂꯣꯏꯅꯅ ꯁ꯭ꯇꯦꯟꯁꯤ ꯂꯧꯕꯤꯔꯒ ꯑꯩꯈꯣꯏ ꯄꯦꯀꯦꯖ ꯑꯃ ꯑꯩꯈꯣꯏ ꯆꯞ ꯆꯥꯅ ꯁꯦꯝꯕꯤꯔꯒ ꯊꯕꯛ ꯈꯔ ꯇꯥꯔꯒꯦꯇꯦꯠ ꯇꯥꯏꯝ ꯑꯃꯒꯤ ꯃꯅꯨꯡꯗ ꯃꯗꯨ ꯑꯩꯈꯣꯏ ꯑꯦꯆꯤꯞ ꯇꯧꯕ ꯉꯝꯅꯅꯕ ꯄꯣꯂꯤꯁꯤ ꯄ꯭ꯔꯣꯒ꯭ꯔꯥꯝ ꯈꯔ ꯄꯥꯏꯈꯠꯄꯤꯕ ꯇꯥꯔꯒꯗꯤ ꯑꯩꯈꯣꯏꯅ ꯈꯟꯖꯔꯤꯕ ꯑꯁꯥꯁꯦ ꯆꯨꯝꯅꯒꯤ ꯋꯥꯈꯜ ꯈꯛꯇ ꯅꯠꯇꯕ, ꯊꯕꯛ ꯑꯣꯏꯅ ꯎꯕ ꯐꯪꯕ ꯑꯗꯨꯝꯕ ꯄꯣꯠꯁꯛ ꯑꯃꯈꯛ ꯏꯅꯤꯡꯊꯧꯅꯒ ꯌꯦꯡꯕꯤꯔꯤꯕ ꯃꯤꯠꯌꯦꯡꯗꯨ ꯆꯞ ꯆꯥꯅ ꯔꯤꯌꯦꯂꯥꯏꯁ ꯇꯧꯕ ꯑꯗꯨꯒꯨꯝꯕ ꯄꯣꯠꯁꯛ ꯑꯃꯈꯛ ꯁꯣꯏꯗꯅ ꯂꯥꯛꯀꯗ꯭ꯔꯥ ꯍꯥꯏꯕꯒꯤ ꯃꯪꯂꯥꯟꯗꯨꯃꯗꯤ ꯑꯩꯈꯣꯏꯗ ꯆꯞ ꯆꯥꯅ ꯃꯗꯨ ꯂꯩꯔꯤ꯫ ꯃꯉꯥꯜꯗꯨꯃꯗꯤ, ꯔꯦ ꯑꯣꯐ ꯍꯣꯞꯁꯤꯃꯗꯤ ꯂꯩꯔꯦ, ꯌꯥꯝ ꯆꯥꯎꯅ ꯄꯣꯖꯤꯇꯤꯞ ꯑꯣꯏꯕ ꯃꯥꯏꯀꯩꯗ ꯆꯪꯁꯤꯟꯅꯕꯒꯤꯗꯃꯛꯇ꯫ ꯑꯗꯨ ꯁ꯭ꯋꯥꯏꯁꯤꯗ ꯑꯩꯈꯣꯏꯒꯤ ꯇꯣꯉꯥꯟ ꯇꯣꯉꯥꯟꯕ ꯏꯟꯗꯤꯀꯦꯇꯔꯁꯤꯡ, ꯑꯩꯈꯣꯏ ꯏꯀꯣꯅꯣꯃꯤꯛ ꯏꯟꯗꯤꯀꯦꯇꯔ ꯑꯣꯏꯕ ꯌꯥꯏ, ꯑꯦꯖꯨꯀꯦꯁꯟꯒꯤ ꯑꯣꯏꯕ ꯌꯥꯏ, ꯁꯣꯁꯤꯌꯦꯜ ꯄꯣꯂꯤꯇꯤꯀꯦꯜ ꯏꯟꯗꯤꯀꯦꯇꯔ ꯃꯌꯥꯝꯁꯤꯒꯤ ꯃꯅꯨꯡꯗ ꯑꯩꯈꯣꯏ ꯃꯅꯤꯄꯨꯔ ꯁꯣꯁꯥꯏꯇꯤꯒꯤ ꯑꯣꯏꯅ ꯌꯦꯡꯕ ꯃꯇꯝꯗꯁꯨ ꯌꯥꯝꯅ ꯃꯔꯨ ꯑꯣꯏꯔꯤꯕ ꯑꯩꯈꯣꯏꯒꯤ ꯁꯦꯛꯁꯟ ꯍꯥꯏꯕ ꯇꯥꯔꯦ, ꯑꯩꯈꯣꯏ ꯁꯣꯁꯥꯏꯇꯤꯁꯤꯒꯤ ꯀ꯭ꯔꯣꯁ ꯁꯦꯛꯁꯟ ꯑꯃ ꯍꯥꯏꯕ ꯇꯥꯔꯒꯗꯤ ꯅꯨꯄꯤꯁꯤꯡ ꯍꯥꯏꯕ ꯇꯥꯔꯦ, ꯅꯨꯄꯤ ꯈꯨꯟꯅꯥꯏ ꯍꯥꯏꯕ ꯇꯥꯔꯦ꯫ ꯑꯗꯨꯅ ꯃꯅꯤꯄꯨꯔ ꯁꯣꯁꯥꯏꯇꯤꯗ ꯅꯨꯄꯤ ꯈꯨꯟꯅꯥꯏꯁꯤ ꯌꯥꯝ ꯃꯔꯨ ꯑꯣꯏ꯫ ꯑꯗꯨꯃꯥꯏꯅ ꯇꯧꯗꯅꯁꯨ ꯑꯩꯈꯣꯏꯒꯤ ꯃꯩꯇꯩ ꯄꯥꯉꯜ ꯀꯝꯃ꯭ꯌꯨꯅꯤꯇꯤꯗꯁꯨ ꯑꯩꯈꯣꯏꯒꯤ ꯅꯨꯄꯤꯁꯤꯡꯒꯤ ꯔꯣꯜꯁꯤ ꯌꯥꯝ ꯆꯥꯎꯋꯤ, ꯑꯗꯨꯒ ꯌꯥꯝ ꯃꯔꯨ ꯑꯣꯏ ꯍꯥꯏꯕ ꯇꯥꯔꯦ꯫ ꯃꯁꯤꯒꯤ ꯃꯔꯝꯗ ꯐꯥꯎꯕ ꯑꯩꯈꯣꯏꯒꯤ ꯍꯧꯈꯤꯕ ꯃꯥꯔꯆ 1ꯒꯤ ꯊꯧꯔꯝꯁꯤꯗꯁꯨ ꯑꯗꯨꯝ ꯐꯣꯡꯗꯣꯛꯅꯩ꯫ ꯏꯚꯟ ꯑꯩꯈꯣꯏ ꯅꯨꯄꯤ ꯂꯥꯟꯒꯤ ꯃꯇꯝꯗ ꯌꯥꯎꯈꯤꯕ ꯃꯌꯥꯝꯁꯤꯡꯒꯤ ꯃꯤꯡ ꯅꯤꯡꯊꯤꯅ ꯔꯦꯀꯣꯔꯠ ꯇꯧꯍꯧꯗꯕ, ꯂꯩꯍꯧꯗꯕ ꯃꯌꯥꯝꯁꯤꯒꯤ ꯃꯇꯥꯡꯗꯁꯨ ꯅꯨꯡꯉꯥꯏꯇꯕ ꯑꯗꯨꯝ ꯐꯣꯡꯗꯣꯛꯅꯈꯤ ꯍꯥꯏꯇꯥꯔꯦ꯫ ꯑꯗꯨꯅ ꯍꯧꯖꯤꯛ ꯑꯩꯈꯣꯏꯒꯤ ꯑꯞꯂꯤꯐꯃꯦꯟ ꯀꯝꯃ꯭ꯌꯨꯅꯤꯇꯤꯁꯤ ꯍꯦꯟꯅ ꯑꯣꯜ ꯔꯥꯎꯟ ꯗꯦꯕꯂꯞꯃꯦꯟ ꯄꯨꯔꯛꯀꯦ ꯍꯥꯏꯕ ꯇꯥꯔꯒꯗꯤ ꯑꯩꯈꯣꯏꯒꯤ ꯅꯨꯄꯤꯁꯤꯡꯒꯤ ꯁ꯭ꯇꯦꯇꯁꯁꯨ, ꯄꯥꯉꯜ ꯅꯨꯄꯤꯁꯤꯡꯒꯤ ꯁ꯭ꯇꯦꯇꯁꯁꯨ ꯌꯥꯝꯅ ꯐꯍꯟꯕ ꯑꯃ ꯃꯊꯧ ꯇꯥꯔꯤ ꯍꯥꯏꯕ ꯇꯥꯔꯦ꯫ ꯃꯔꯝ ꯑꯗꯨꯅ ꯍꯧꯖꯤꯛ ꯂꯩꯔꯤꯕ, ꯑꯣꯖꯥ ꯉꯁꯥꯏ ꯇꯥꯛꯄꯤꯈꯤꯕꯗ ꯑꯣꯖꯥ ꯁꯦꯈꯅ ꯇꯥꯛꯄꯤ ꯌꯥꯝ ꯐꯖꯈꯤ꯫ ꯑꯩꯈꯣꯏ ꯑꯔꯤꯕ ꯃꯇꯝꯗꯗꯤ, ꯄꯨꯋꯥꯔꯤ ꯃꯇꯝꯗꯗꯤ ꯌꯥꯝ ꯐꯖꯅ ꯑꯩꯈꯣꯏ ꯂꯩꯔꯝꯃꯤ, ꯑꯗꯨꯕꯨ ꯍꯧꯖꯤꯛꯁꯤ ꯈꯤꯇꯪ ꯑꯩꯈꯣꯏ ꯏꯀꯣꯅꯣꯃꯤꯀꯦꯂꯤ ꯁꯣꯠꯊꯔꯛꯄꯒꯤ ꯋꯥꯐꯝꯁꯤꯡ ꯑꯣꯖꯥꯅ ꯊꯝꯕꯤꯔꯤ꯫ ꯑꯗꯨꯃꯥꯏꯅ ꯇꯧꯗꯅ ꯑꯩꯈꯣꯏꯒꯤ ꯅꯨꯄꯤꯁꯤꯡꯒꯤ ꯀꯟꯗꯤꯁꯟꯁꯤ ꯀꯃꯥꯏꯅ ꯇꯧꯕꯤꯔꯝꯃꯤ, ꯑꯗꯨ ꯍꯧꯖꯤꯛ ꯂꯩꯔꯤꯕ ꯀꯟꯗꯤꯁꯟꯁꯤꯅ ꯀꯔꯝꯕ ꯐꯤꯕꯝꯗ ꯂꯩꯔꯤ ꯊꯝꯕꯤꯅꯤꯡꯉꯤ? ꯀꯩꯅꯣꯗ ꯑꯩꯈꯣꯏ ꯑꯦꯖꯨꯀꯦꯁꯟꯒꯤ ꯌꯦꯡꯖꯕ ꯃꯇꯝꯗ 2011ꯒꯤ ꯁꯦꯟꯁꯁ ꯔꯤꯄꯣꯔꯠꯇ ꯑꯩꯈꯣꯏꯒꯤ ꯅꯨꯄꯥꯁꯤꯡꯒꯤ, ꯄꯥꯉꯜ ꯅꯨꯄꯥꯁꯤꯡꯒꯤ ꯑꯩꯈꯣꯏꯒꯤ ꯑꯩꯈꯣꯏꯒꯤ ꯂꯥꯏꯔꯤꯛ ꯍꯩꯕꯒꯤ, ꯃꯍꯩ ꯇꯝꯕꯒꯤ ꯆꯥꯡꯁꯤ ꯆꯥꯗ 80 ꯑꯣꯏꯕ ꯃꯇꯝꯗ, ꯑꯩꯈꯣꯏ ꯅꯨꯄꯤꯁꯤꯡꯁꯤ ꯆꯥꯗ 55ꯒꯤ ꯆꯥꯡꯗ ꯌꯥꯝ ꯈꯦꯠꯅꯕ ꯍꯥꯏꯇꯥꯔꯦ, ꯆꯥꯎꯅ ꯈꯦꯠꯅꯕꯒꯤ ꯃꯃꯤ ꯇꯥꯕꯅꯤꯅ, ꯅꯨꯄꯤꯁꯤꯡꯒꯤ ꯁ꯭ꯇꯦꯇꯁꯁꯤꯁꯨ ꯏꯝꯄ꯭ꯔꯨꯞ ꯇꯧꯕ ꯑꯃ ꯆꯥꯎꯅ ꯃꯊꯧ ꯇꯥꯕ ꯃꯥꯜꯂꯤ꯫ ꯀꯃꯥꯏꯅ ꯊꯝꯕꯤꯅꯤꯡꯉꯤ, ꯑꯣꯖꯥ? ꯃꯁꯤ ꯑꯩ ꯍꯥꯏꯖꯒꯦ꯫ ꯑꯩꯈꯣꯏꯒꯤ ꯑꯔꯤꯕ ꯃꯇꯝꯗꯗꯤ, ꯑꯉꯟꯕ ꯃꯇꯝꯗꯗꯤ ꯃꯅꯤꯄꯨꯔꯒꯤ ꯄꯥꯉꯟ ꯁꯣꯁꯥꯏꯇꯤꯁꯤꯗ ꯂꯩꯔꯝꯃꯤꯕ ꯅꯨꯄꯤꯁꯤꯡꯁꯦ ꯌꯥꯝꯅ ꯋꯥꯔꯀꯦꯕꯜ ꯑꯣꯏꯕ, ꯌꯥꯝꯅ ꯍꯥꯔꯗ ꯋꯥꯔꯛ ꯑꯣꯏꯕ, ꯃꯋꯥ ꯃꯄꯨꯔꯣꯏꯕꯁꯤꯡꯒꯤ ꯃꯇꯦꯡ ꯌꯥꯝ ꯄꯥꯡꯉꯦꯒ, ꯃꯈꯣꯏꯅ ꯇꯁꯦꯡꯕꯗꯤ ꯏꯀꯣꯅꯣꯃꯤꯛꯀꯤ ꯂꯝꯁꯤꯗ ꯃꯈꯣꯏ 70%ꯗꯤ ꯃꯈꯣꯏꯅ ꯕꯤꯌꯥꯔ ꯇꯧꯔꯝꯃꯦ꯫ ꯑꯣꯀꯦ꯫ ꯃꯣꯏ ꯂꯥꯏꯔꯤꯛ ꯍꯩꯇꯦ, ꯑꯗꯨꯒ ꯃꯈꯣꯏ ꯏꯃꯨꯡ ꯃꯅꯨꯡꯗ ꯑꯗꯨꯝ ꯄꯨꯟꯁꯤ ꯂꯦꯟꯖꯩ꯫ ꯑꯗꯨꯕꯨ ꯑꯩꯈꯣꯏꯒꯤ ꯑꯗꯨꯒꯤ ꯃꯇꯨꯡꯗꯒꯤꯗꯤ 1930 ꯃꯅꯤꯄꯨꯔꯗ ꯑꯩꯈꯣꯏꯒꯤ ꯖꯦꯝꯁ ꯖꯣꯟꯁꯟ ꯁꯥꯍꯦꯕꯅ 1885ꯀꯤ ꯁ꯭ꯋꯥꯏꯗ ꯁ꯭ꯀꯨꯜꯒ ꯂꯤꯡꯈꯠꯂꯛꯄ, ꯃꯣꯗꯔꯟ ꯏꯗꯨꯀꯦꯁꯟꯒ ꯂꯤꯡꯈꯠꯂꯛꯄ ꯁ꯭ꯋꯥꯏꯗꯗꯤ ꯅꯨꯄꯤꯗꯤ ꯍꯥꯏꯔꯨꯅꯨ, ꯄꯥꯉꯟ ꯅꯤꯄꯥ ꯐꯥꯎꯕ ꯂꯥꯏꯔꯤꯛ ꯇꯝꯃꯝꯗꯦ꯫ ꯑꯗꯨꯅ ꯁꯨꯝ ꯁꯨꯝ ꯌꯥꯝꯅ ꯊꯦꯡꯅ ꯄꯥꯉꯟ ꯅꯨꯄꯤꯁꯤꯡꯁꯤꯅ ꯂꯥꯏꯔꯤꯛ ꯇꯝꯍꯧꯗꯕ꯫ ꯇꯝꯍꯧꯗꯕꯒꯤ ꯐꯦꯛꯇꯔ ꯑꯩꯒꯤ ꯏꯅꯥꯎ ꯖꯂꯥꯟꯅꯁꯨ ꯍꯥꯏꯈ꯭ꯔꯦ꯫ ꯇꯧꯍꯧꯗꯕꯒꯤ ꯐꯦꯛꯇꯔꯁꯤ ꯃꯥꯡꯉꯤ, ꯑꯗꯨ ꯇꯧꯏ, ꯑꯗꯥ ꯇꯧꯏ ꯍꯥꯏꯕꯁꯤꯗ ꯁꯨꯃꯥꯏꯅ ꯇꯧꯔꯝꯃꯦ꯫ ꯃꯥꯡꯉꯤ ꯍꯥꯏꯔꯤꯁꯤ ꯄꯥꯉꯟ ꯈꯛꯇ ꯅꯠꯇꯦ, ꯃꯩꯇꯩ ꯏꯆꯤꯜ ꯏꯅꯥꯎꯁꯤꯡꯁꯨ ꯃꯥꯡꯉꯤ ꯍꯥꯏꯕꯒꯤ ꯃꯈꯣꯏꯒꯤ ꯑꯀꯟꯕ ꯁꯥꯐꯨ ꯂꯩꯔꯝꯃꯦ꯫ ꯑꯗꯨꯕꯨ ꯃꯈꯣꯏꯗꯤ ꯌꯥꯝ ꯊꯨꯅ ꯋꯤꯗ꯭ꯔꯣ ꯇꯧꯈ꯭ꯔꯦ꯫ ꯑꯗꯨ ꯄꯥꯉꯟꯗꯤ ꯑꯁꯨꯝ ꯂꯩꯍꯧꯕꯗꯨꯅ ꯃꯔꯝ ꯑꯣꯏꯔꯒ ꯅꯤꯄꯥꯁꯨ ꯅꯨꯄꯤꯁꯨ ꯂꯥꯏꯔꯤꯛ ꯇꯝꯃꯛꯇ꯭ꯔꯦ꯫ ꯅꯨꯄꯤꯁꯤꯡꯁꯤ ꯌꯥꯝ ꯊꯦꯡꯅ ꯂꯥꯏꯔꯤꯛ ꯇꯝꯃꯛꯄꯅꯤꯅ ꯂꯥꯏꯔꯤꯛꯀꯤ ꯃꯉꯥꯜꯁꯤ ꯐꯪꯕꯅ ꯑꯗꯨꯝꯍꯥꯏꯅ ꯉꯁꯥꯏꯒꯤ ꯗꯤꯐꯔꯦꯟꯁꯁꯦ, ꯂꯥꯏꯔꯤꯛ ꯍꯩꯕꯒꯤ ꯆꯥꯡꯁꯤ ꯌꯥꯝꯅ ꯂꯥꯞꯅ ꯂꯥꯞꯅ ꯏꯜꯂꯒ ꯆꯠꯂꯝꯃꯦ꯫ ꯑꯗꯨ ꯂꯥꯏꯔꯤꯛ ꯍꯩꯕ ꯍꯥꯏꯕꯁꯤꯗ ꯃꯄꯨꯡ ꯐꯥꯅ ꯂꯥꯏꯔꯤꯛ ꯍꯩꯕ ꯍꯥꯏꯕꯗꯨꯗꯤ ꯑꯣꯏꯔꯝꯗꯦ꯫ ꯉꯁꯤꯗꯒꯤ ꯆꯍꯤ ꯏꯀꯨꯏ ꯀꯨꯏꯗ꯭ꯔꯤꯕ ꯆꯍꯤ 20ꯒꯤ ꯃꯃꯥꯡꯗ ꯃꯄꯨꯡ ꯐꯥꯅ ꯂꯥꯏꯔꯤꯛ ꯍꯩꯔꯕꯤ ꯄꯥꯉꯟ ꯅꯨꯄꯤ ꯍꯥꯏꯗꯅ ꯃꯤꯃꯥꯡ ꯊꯣꯛꯂꯛꯄ ꯃꯇꯝꯗꯗꯤ ꯍꯦꯛ ꯋꯥꯠꯄ꯫ ꯑꯗꯨꯋꯥꯏꯗꯗꯤ ꯃꯈꯣꯏꯅ ꯀꯔꯤꯗꯒꯤ ꯑꯣꯏꯈꯤꯔꯤꯕꯅꯣ ꯍꯥꯏꯅ ꯍꯥꯏꯕꯗ ꯑꯩ ꯈꯤꯇꯪ ꯍꯥꯏꯂꯥꯏꯠ ꯇꯧꯖꯒꯦ꯫ ꯃꯁꯤꯗꯩꯗ ꯑꯩꯈꯣꯏꯒꯤ ꯃꯣꯗꯔꯟ ꯏꯗꯨꯀꯦꯁꯟꯒꯤ ꯀꯟꯅ ꯇꯝꯈꯠꯂꯛꯄ ꯃꯇꯨꯡ 1905 ꯑꯗꯨꯒ 1910ꯒꯤ ꯁ꯭ꯋꯥꯏꯗꯗꯤ ꯑꯩꯈꯣꯏ ꯃꯅꯤꯄꯨꯔꯗ ꯃꯨꯁꯂꯤꯝꯁꯤꯡꯁꯤꯅ ꯔꯤꯂꯤꯖꯤꯌꯁ ꯂꯤꯗꯔꯁꯤꯡꯁꯤꯗ ꯃꯣꯏ ꯃꯄꯥꯟꯗ ꯆꯠꯂꯒ ꯃꯄꯥꯟꯗ ꯂꯥꯏꯔꯤꯛ ꯇꯝꯕꯗꯤ, ꯃꯅꯤꯄꯨꯔꯒꯤ ꯃꯄꯥꯟꯗ ꯆꯠꯂꯒ ꯂꯥꯏꯔꯤꯛ ꯇꯝꯕꯗꯤ ꯃꯈꯣꯏꯅ ꯄꯥꯉꯟꯁꯤꯡꯅ ꯍꯥꯜꯂꯤ ꯍꯥꯏꯅꯤꯡꯉꯤ꯫ ꯇꯧꯏ ꯑꯃꯁꯨꯡ ꯃꯗꯨ ꯃꯈꯣꯏꯒꯤ ꯙꯔꯃꯒꯤ ꯑꯣꯏꯕ ꯏꯟꯁꯇꯤꯇ꯭ꯌꯨꯠꯇ ꯃꯈꯣꯏꯅ ꯙꯔꯃꯗ ꯀꯟꯐꯥꯏꯟ ꯇꯧꯔꯒ ꯂꯥꯏꯔꯤꯛ ꯇꯝꯃꯤ꯫ ꯍꯧꯖꯤꯛꯀꯤ ꯏꯅꯥꯎ ꯖꯂꯥꯟꯅ ꯍꯥꯏꯔꯤꯕ ꯉꯁꯥꯏꯒꯤ ꯂꯤꯇꯔꯦꯆꯔꯒꯤ ꯋꯥꯀꯥꯁꯦ 1930 ꯑꯗꯨꯋꯥꯏꯗ ꯃꯩꯇꯩꯂꯣꯟꯗ ꯃꯅꯤꯄꯨꯔꯤ ꯁꯥꯍꯤꯇ꯭ꯌꯒꯤ ꯂꯣꯟꯒꯩꯗ ꯃꯩꯇꯩꯂꯣꯟꯗ ꯂꯥꯏꯔꯤꯛ ꯏꯕ ꯍꯧꯈ꯭ꯔꯕꯅꯤ ꯄꯥꯉꯜꯁꯦ꯫ ꯑꯗꯨ ꯅꯨꯄꯥꯅ ꯑꯣꯏꯈꯤ, ꯑꯗꯨ ꯔꯤꯂꯤꯖꯤꯌꯁ ꯕꯨꯛ ꯑꯣꯏꯈꯤ꯫ ꯁꯨꯃꯥꯏꯅ ꯇꯧꯗꯅ ꯃꯈꯣꯏꯅ ꯃꯇꯦꯛ ꯑꯃ ꯔꯤꯂꯤꯖꯤꯌꯁ ꯀꯟꯐꯥꯏꯟ ꯇꯧꯈꯤꯕꯒꯤ, ꯔꯤꯂꯤꯖꯤꯌꯁ ꯀꯟꯐꯥꯏꯟ ꯇꯧꯈꯤꯕꯒꯤ ꯃꯔꯝꯗꯤ ꯑꯩꯈꯣꯏꯒꯤ ꯍꯤꯟꯗꯨꯏꯖꯝꯒꯤ, ꯑꯩꯈꯣꯏꯒꯤ ꯕꯩꯁꯅꯣꯕꯤꯖꯝꯒꯤ ꯆꯦꯟꯗꯣꯟ ꯁꯦꯟꯈꯥꯏ, ꯑꯗꯒꯤ ꯑꯩꯈꯣꯏꯒꯤ ꯌꯥꯔꯦꯛ ꯁꯦꯟꯈꯥꯏ ꯑꯗꯨ ꯑꯗꯥ ꯇꯧꯔꯛꯄ ꯁ꯭ꯋꯥꯏꯁꯤꯗ ꯃꯈꯣꯏꯅ ꯉꯁꯥꯏꯒꯤ ꯀꯩꯅꯣꯒꯤ ꯄꯣꯠꯁꯤ, ꯂꯥꯏꯔꯤꯛꯁꯤ ꯔꯤꯂꯤꯖꯤꯌꯁꯀꯤ ꯑꯗꯣꯝꯗ ꯀꯟꯐꯥꯏꯟ ꯇꯧꯈꯤꯗꯅ UP ꯑꯁ꯭ꯋꯥꯏꯗ ꯇꯝꯃꯨꯕ ꯈꯣꯠꯂꯨꯕꯗꯨꯅ ꯂꯥꯛꯑꯒ ꯃꯈꯣꯏ ꯑꯁꯣꯝꯗꯒꯤ ꯄꯨꯁꯤꯜꯂꯛꯄ ꯉꯁꯥꯏꯒꯤ ꯃꯅꯤꯄꯨꯔꯒꯤ ꯂꯩꯖꯔꯝꯕ ꯉꯁꯥꯏꯒꯤ ꯀꯜꯆꯔꯒꯤ, ꯏꯟꯗꯤꯖꯤꯅꯁ ꯀꯜꯆꯔ, ꯇ꯭ꯔꯦꯗꯤꯁꯅꯦꯜ ꯀꯜꯆꯔꯒꯁꯤ, ꯐꯤꯖꯦꯠꯀꯁꯤ ꯍꯣꯡꯍꯜꯂꯛꯄ, ꯑꯗꯒꯤ ꯁꯑꯣꯡ ꯁꯥꯗꯥ, ꯑꯩꯈꯣꯏꯒꯤ ꯐꯤꯔꯣꯟ ꯁꯦꯠꯄꯒꯤ ꯃꯑꯣꯡ ꯃꯇꯧꯒꯁꯤ ꯍꯣꯡꯉꯛꯇꯅ ꯂꯥꯛꯄ ꯁ꯭ꯋꯥꯏꯗ ꯃꯅꯤꯄꯨꯔꯒꯤ ꯑꯩꯈꯣꯏꯒꯤ ꯍꯤꯖꯝ ꯑꯉꯥꯡꯍꯜꯒꯤ ꯖꯍꯦꯔꯥꯒ ꯏꯔꯛꯄ ꯁ꯭ꯋꯥꯏꯁꯦ, ꯖꯍꯦꯔꯥꯒ ꯏꯔꯛꯄ ꯁ꯭ꯋꯥꯏꯁꯤ ꯑꯩꯅ ꯁꯨꯃꯥꯏꯅ ꯍꯥꯏ, ꯑꯩꯈꯣꯏꯒꯤ ꯃꯅꯤꯄꯨꯔꯒꯤ ꯑꯐꯥꯎꯕ ꯀ꯭ꯔꯤꯇꯤꯛ ꯏꯕꯣꯁꯅꯥ ꯌꯥꯝꯕꯦꯝꯅ ꯍꯪꯉꯦ, ꯅꯣꯏꯅꯒꯤ ꯃꯇꯥꯡꯁꯤꯗ ꯑꯩ ꯀꯩꯅꯣꯝꯇ ꯍꯪꯒꯦꯅ, ꯑꯩꯈꯣꯏ ꯖꯍꯦꯔꯥꯒꯤ ꯃꯇꯥꯡ ꯁ꯭ꯋꯥꯏꯁꯤꯗ ꯀꯔꯤꯒꯤꯅꯣ ꯁꯨꯃꯥꯏꯅ ꯁꯨꯃꯥꯏꯅ ꯇꯧꯗꯅ ꯃꯩꯇꯩ ꯅꯨꯄꯥ ꯑꯃꯅ ꯄꯥꯉꯟ ꯅꯨꯄꯥ ꯑꯃ ꯂꯧꯕꯗ ꯈꯣꯠꯄꯗ ꯀꯩꯗꯧꯕꯗ ꯅꯪ ꯀꯔꯤ ꯐꯥꯎꯏ, ꯀꯃꯥꯏꯅ ꯇꯧꯏ ꯀꯥꯏꯅ ꯑꯩꯉꯣꯟꯗ ꯍꯪꯉꯤ꯫ ꯑꯩꯅ ꯍꯥꯏ, ꯃꯗꯨꯋꯥꯏꯗꯗꯤ ꯆꯨꯔꯥꯆꯥꯟ ꯃꯍꯥꯔꯥꯖꯒꯤ ꯃꯇꯝꯗꯗꯤ ꯁꯤꯒꯨꯝꯕ ꯕꯩꯁꯅꯣꯕꯤꯖꯝꯗ ꯈꯝ ꯊꯦꯡꯉꯛꯄ, ꯕ꯭ꯔꯍꯃꯅꯤꯖꯝꯅ ꯋꯥꯡꯈꯠꯂꯛꯄ ꯁ꯭ꯋꯥꯏꯗ ꯉꯁꯥꯏꯒꯤ ꯑꯩꯈꯣꯏꯒꯤ ꯄꯥꯉꯟꯁꯤ ꯃꯥꯡꯉꯤ ꯁꯦꯡꯉꯤ ꯀ ꯍꯥꯏꯕ ꯑꯗꯨꯒꯨꯝꯕ ꯑꯀꯟꯕ ꯁꯥꯐꯨ ꯑꯃ ꯂꯩꯈꯤ꯫ ꯍꯤꯖꯝ ꯏꯉꯥꯍꯜꯗꯤ ꯃꯗꯨ ꯄꯥꯝꯗꯦ꯫ ꯃꯗꯨꯗ ꯃꯥꯅ ꯉꯁꯥꯏꯒꯤ ꯑꯅꯤꯁꯦ ꯇꯣꯔꯣꯠ ꯈꯣꯟꯗꯥꯅꯕ ꯌꯥꯅꯅꯕ ꯊꯥꯏꯅꯒꯤ ꯃꯃꯥꯡꯉꯩꯒꯤꯗꯨ ꯏꯟꯇꯣꯇꯣ ꯑꯁꯨꯝ ꯂꯥꯛꯅꯅꯕ ꯃꯥꯒꯤ ꯀꯣꯂꯣꯝꯗ ꯊꯥꯕꯅꯤ ꯑꯣꯖꯥ꯫ ꯑꯗꯨꯗꯅꯤ ꯑꯩꯈꯣꯏꯒꯤ ꯃꯥꯒꯤ ꯖꯍꯦꯔꯥꯁꯤ ꯍꯥꯏꯅ ꯑꯩꯅ ꯀꯩꯅꯣ ꯇꯧꯖꯕ ꯃꯇꯝꯗ ꯃꯥꯅꯁꯨ ꯑꯃꯨꯛ ꯈꯕꯔꯗꯒꯤ ꯏꯗꯅ ꯑꯩꯒꯤ ꯋꯥꯍꯩꯗꯨꯃꯛ ꯇꯧꯗꯅ, ꯍꯥꯏꯕꯗꯤ ꯑꯅꯤꯁꯦ ꯄꯨꯟꯁꯤꯟꯅꯔꯛꯄ ꯇꯧꯏ꯫ ꯑꯗꯨ ꯍꯧꯖꯤꯛꯇꯤ ꯅꯨꯄꯤꯁꯤꯡꯁꯤꯒꯤ ꯏꯖꯨꯀꯦꯁꯟꯒꯤ ꯃꯉꯥꯜ ꯌꯥꯝ ꯂꯩꯔꯦ꯫ ꯄꯥꯁ ꯇꯧꯕ, ꯀꯝꯄꯤꯇꯤꯇꯤꯞ ꯑꯦꯛꯖꯥꯃꯤꯅꯦꯁꯟꯗ ꯀꯔꯤꯗ ꯀꯔꯥꯗ ꯅꯨꯄꯤꯅ ꯌꯥꯝ ꯋꯥꯡꯉꯦ꯫ ꯅꯨꯄꯤ ꯏꯟꯖꯤꯅꯤꯌꯥꯔ ꯂꯩꯔꯛꯑꯦ, ꯃꯁꯤꯡ ꯌꯥꯝꯗꯦ꯫ MBBS ꯂꯥꯛꯑꯦ, ꯏꯚꯟ MCS ꯐꯥꯎꯗ ꯔꯤꯇꯟ ꯄꯥꯁ ꯇꯧꯔꯒ ꯑꯔꯣꯏꯕ ꯐꯥꯏꯅꯦꯜ ꯌꯥꯎꯈꯤꯗꯕ ꯌꯥꯎꯔꯛꯑꯦ, ꯌꯥꯝ ꯇꯦꯜꯂꯕ ꯃꯇꯝꯁꯤꯗ꯫ ꯑꯗꯨꯅ ꯍꯧꯖꯤꯛꯁꯨ ꯃꯈꯣꯏꯒꯤ ꯁ꯭ꯇꯥꯃꯤꯅꯥ ꯌꯥꯝ ꯋꯥꯡꯉꯦ꯫ ꯑꯗꯨ ꯃꯈꯣꯏꯗꯒꯤ ꯍꯧꯖꯤꯛꯀꯤ ꯑꯩꯈꯣꯏꯒꯤ policy and programme, comprehensive policy ꯑꯃ ꯁꯦꯝꯕ ꯇꯉꯥꯏ ꯐꯗ꯭ꯔꯕꯅꯤꯅ, ꯃꯁ꯭ꯋꯥꯏ ꯌꯧꯔꯛꯄ ꯃꯇꯝꯗ ꯃꯈꯣꯏꯒꯤ ꯔꯤꯄ꯭ꯔꯖꯦꯟꯇꯦꯇꯤꯞ ꯑꯃ ꯑꯩꯈꯣꯏꯅ ꯃꯥꯡꯗ ꯊꯥꯔꯒ ꯁꯨꯃꯥꯏꯅ ꯇꯧꯏ꯫ ꯌꯥꯝ ꯅꯨꯡꯉꯥꯏꯕ ꯑꯃꯅ, ꯑꯩꯈꯣꯏꯒꯤ ꯃꯥꯏꯅꯣꯔꯤꯇꯤꯒꯤ ꯗꯦ ꯑꯣꯕꯖꯥꯔꯞ ꯇꯧꯕꯗ ꯑꯣꯖꯥ ꯅꯤꯄꯥꯃꯆꯥꯅ ꯆꯤꯐ ꯃꯤꯅꯤꯁꯇꯔ ꯑꯣꯏꯔꯤꯉꯩꯗ ꯑꯩꯈꯣꯏꯒꯤ GM ꯍꯣꯜꯗ ꯃꯥꯅ ꯍꯥꯏꯕ ꯑꯃ ꯂꯩ꯫ ꯀꯔꯤꯒꯤꯅꯣ ꯅꯨꯄꯤꯁꯤꯡꯁꯤ ꯌꯥꯝꯅ ꯌꯥꯎꯔꯦ, ꯑꯗꯨꯕꯨ ꯕꯦꯛ ꯁꯥꯏꯗꯇ ꯐꯝꯃꯤꯁꯤ ꯀꯔꯤꯅꯣ? ꯀꯝ ꯐꯣꯔꯋꯥꯔꯗ ꯍꯥꯏ꯫ ꯑꯗꯨꯋꯥꯏꯗ ꯃꯥꯅ ꯑꯦꯟꯀꯔꯦꯖꯒ ꯇꯧꯕꯤꯔꯝꯕꯗꯒꯤ ꯍꯧꯖꯤꯛ ꯑꯌꯥꯝꯕꯁꯨ ꯀꯩꯅꯣ ꯇꯧꯕꯅꯤ꯫ ꯑꯗꯨ ꯍꯧꯖꯤꯛꯇꯤ ꯂꯥꯏꯔꯤꯛ ꯍꯩꯔꯦ꯫ ꯑꯗꯣ ꯍꯧꯖꯤꯛ ꯑꯃꯅ ꯑꯩꯈꯣꯏꯒꯤ ꯅꯨꯡꯉꯥꯏꯔꯤꯕ ꯑꯃꯅ, ꯍꯟꯗꯛꯀꯤ ꯃꯅꯤꯄꯨꯔꯗ ꯑꯩꯈꯣꯏꯒꯤ ꯑꯣꯅꯔꯦꯕꯜ ꯆꯤꯐ ꯃꯤꯅꯤꯁꯇꯔ ꯕꯤꯔꯦꯟꯅ ꯑꯍꯥꯟꯕ ꯖꯦꯟꯗꯔ ꯕꯖꯦꯠ ꯑꯃ ꯏꯟꯇ꯭ꯔꯣꯗ꯭ꯌꯨꯁ ꯇꯧꯔꯦ꯫ ꯖꯦꯟꯗꯔ ꯕꯖꯦꯠꯁꯤꯗ ꯑꯩꯈꯣꯏꯒꯤ ꯄꯥꯉꯟꯒꯤꯁꯨ, ꯃꯨꯁꯂꯤꯝ ꯅꯨꯄꯤꯒꯤꯁꯨ ꯀꯣ, ꯄꯥꯉꯟ ꯅꯨꯄꯤꯒꯤꯁꯨ ꯖꯦꯟꯗꯔ ꯕꯖꯦꯠ ꯍꯥꯏꯕꯁꯤꯗ ꯀꯣꯚꯔ ꯇꯧꯗꯣꯔꯤꯅꯤ꯫ ꯃꯁ꯭ꯋꯥꯏꯁꯤꯗ ꯑꯩꯈꯣꯏꯒꯤ ꯄꯣꯂꯤꯁꯤ ꯁꯦꯝꯃꯀꯥꯟꯗ ꯕꯖꯦꯠꯁꯤꯗ ꯂꯩꯔꯤꯕ ꯍꯧꯖꯤꯛ ꯉꯔꯥꯡ ꯅꯍꯥꯟ ꯄꯥꯁ ꯇꯧꯈ꯭ꯔꯤꯕꯁꯤꯅ ꯀꯗꯥꯏꯋꯥꯏꯗ ꯀꯔꯤ ꯌꯥꯎꯔꯤꯒꯦ? ꯖꯦꯟꯗꯔ ꯕꯖꯦꯠꯇ ꯐꯣꯔ ꯑꯣꯟꯂꯤ ꯅꯨꯄꯤ ꯈꯛꯇꯒꯤ ꯑꯣꯏꯕ꯫ ꯅꯨꯄꯤ ꯈꯛꯇꯒꯤ ꯑꯣꯏꯕ꯫ ꯑꯗꯩꯗ ꯀꯝꯃꯨꯅꯤꯇꯤ ꯄꯥꯉꯟꯁꯤꯅ ꯃꯣꯏ ꯍꯨꯟꯗꯣꯛꯑꯒ ꯆꯠꯄ ꯌꯥꯔꯔꯣꯏ꯫ ꯑꯗꯨ ꯀꯌꯥꯝ ꯌꯥꯎꯔꯤꯒꯦ? ꯑꯗꯨꯋꯥꯏꯗ ꯑꯦꯟꯍꯥꯟꯁ ꯇꯧꯕ ꯌꯥꯔꯤꯕ꯭ꯔꯥ? ꯅꯠꯇ꯭ꯔꯒ ꯑꯞꯂꯤꯐ ꯇꯧꯕ ꯌꯥꯔꯤꯕ꯭ꯔꯥ? ꯍꯥꯞꯆꯤꯟꯕ ꯌꯥꯔꯤꯕ꯭ꯔꯥ? ꯀ ꯍꯥꯏꯕꯅꯆꯤꯡꯕꯗꯨ ꯑꯩꯈꯣꯏ ꯌꯥꯝꯅ ꯀꯟꯅ ꯌꯦꯡꯕ ꯇꯥꯏ꯫ ꯃꯗꯨꯋꯥꯏꯗ ꯅꯨꯄꯤꯒꯤ ꯁꯤꯌꯥꯔ, ꯃꯈꯣꯏꯅ ꯁꯣꯠꯊꯔꯤꯕ, ꯃꯈꯣꯏꯅ ꯄꯥꯝꯖꯔꯤꯕ ꯏꯖꯨꯀꯦꯁꯟ, ꯏꯀꯣꯅꯣꯃꯤꯛ, ꯑꯗꯒꯤ ꯏꯟꯗꯁꯇ꯭ꯔꯤ, ꯃꯣꯏꯒꯤ, ꯑꯩꯈꯣꯏꯒꯤ ꯃꯅꯤꯄꯨꯔꯗꯤ ꯄꯥꯉꯟ ꯏꯃꯥ ꯏꯕꯦꯟꯁꯤꯡꯁꯤ ꯍꯦꯟꯂꯨꯝ ꯑꯦꯟ ꯍꯦꯟꯗꯤꯀ꯭ꯔꯥꯐꯇ ꯈꯝ ꯊꯦꯡꯉꯛꯄ ꯄꯥꯉꯟꯒꯤ ꯇꯣꯉꯥꯟꯕ ꯃꯈꯣꯏꯒꯤ ꯐꯤꯒꯤ ꯃꯑꯣꯡ, ꯑꯗꯒꯤ ꯏꯟꯅꯐꯤꯒꯤ ꯃꯑꯣꯡ, ꯑꯗꯒꯤ ꯊꯥꯏꯅꯗꯤ ꯉꯧꯕꯣꯡ ꯍꯥꯏꯇꯥꯔꯦ꯫ ꯉꯧꯕꯣꯡꯒꯤ ꯃꯑꯣꯡꯒꯁꯦ ꯃꯣꯏ ꯃꯑꯣꯡ ꯃꯑꯣꯡꯗ ꯂꯝꯗꯝꯁꯤꯒꯤ ꯑꯣꯏꯕ ꯁ꯭ꯇꯥꯏꯜꯗ ꯁꯥꯔꯝꯗꯅ, ꯅꯤꯡꯊꯧꯗ ꯀꯠꯄꯒꯤ ꯈꯣꯠꯄꯒꯤ, ꯅꯤꯡꯊꯧꯅ ꯔꯤꯀꯛꯅꯥꯏꯖ ꯇꯧꯕꯒꯤ ꯉꯁꯤ ꯐꯥꯎꯕ ꯂꯩ꯫ ꯑꯗꯨꯒꯨꯝꯕꯅꯆꯤꯡꯕꯗꯣ ꯑꯩꯈꯣꯏ ꯃꯄꯥꯟ ꯊꯣꯛꯅ ꯊꯥꯗꯣꯛꯄ ꯌꯥꯕ ꯈꯣꯠꯄ, ꯏꯟꯗꯁꯇ꯭ꯔꯤꯗ ꯀꯔꯤꯗ ꯀꯔꯥꯗ, ꯌꯥꯝꯅ ꯗꯔꯀꯥꯔ ꯁ꯭ꯀꯣꯞ ꯌꯥꯝ ꯂꯥꯛꯄ ꯂꯩꯔꯤ ꯍꯥꯏꯇꯥꯔꯦ꯫ ꯂꯩꯔꯦ꯫ ꯃꯁꯤꯅꯆꯤꯡꯕꯁꯤ ꯑꯩꯈꯣꯏꯒꯤ ꯍꯟꯗꯛꯀꯤ ꯄꯣꯂꯤꯁꯤ ꯑꯃ ꯁꯦꯝꯕ ꯇꯥꯔꯗꯤ ꯑꯊꯨꯕ ꯃꯇꯝꯗ ꯏꯅꯥꯎ ꯖꯂꯥꯟ ꯈꯣꯏꯅ ꯑꯃꯨꯛ ꯃꯣꯏꯅ ꯀꯟꯅ ꯍꯣꯠꯅꯗꯧꯔꯤꯕꯅꯤꯅ, ꯃꯣꯏꯅꯗꯤ ꯃꯣꯏꯒꯤ ꯁꯣꯁꯦꯜ ꯑꯣꯔꯒꯅꯥꯏꯖꯔ ꯀꯥꯡꯕꯨꯁꯤꯡꯁꯤ ꯇꯧꯔꯒ ꯃꯁꯤꯁꯤꯁꯨ ꯄꯨꯊꯣꯛꯄ ꯇꯥꯏ꯫ ꯇꯧꯕꯇꯕꯨ ꯑꯩꯈꯣꯏꯒꯤ ꯄꯜꯂꯝꯕ ꯌꯥꯕ ꯋꯥꯐꯝ ꯑꯃꯅ, ꯍꯟꯗꯛꯀꯤ ꯕꯖꯦꯠ ꯑꯁꯤꯗ ꯃꯥꯏꯅꯣꯔꯤꯇꯤ ꯗꯤꯄꯥꯔꯠꯃꯦꯟꯒꯤ ꯗꯤꯃꯥꯟ ꯅꯝꯕꯔ 47 ꯑꯩ ꯁꯕꯖꯦꯛ ꯇꯨ ꯀꯔꯦꯛꯁꯟ, ꯁ꯭ꯋꯥꯏꯗ ꯄꯨꯊꯣꯛꯏꯕ ꯕꯖꯦꯠꯁꯤ ꯃꯥꯏꯅꯣꯔꯤꯇꯤ ꯑꯦꯟ ꯑꯗꯔ ꯕꯦꯛꯋꯥꯔꯗ ꯀ꯭ꯂꯥꯁꯦꯁꯀꯤ ꯄꯨꯊꯣꯛꯏꯕ ꯕꯖꯦꯠꯁꯤꯗꯤ ꯌꯥꯝꯅ ꯄꯤꯛꯈ꯭ꯔꯦ ꯍꯟꯗꯛꯇꯤ꯫ ꯃꯁꯤ ꯂꯩꯕꯥꯛꯀꯤ ꯑꯣꯏꯕ ꯄꯣꯂꯤꯁꯤ ꯑꯃ, not only for minority and other backward classes ꯈꯛꯇ ꯑꯣꯏꯗꯕ ꯌꯥꯏ꯫ ꯑꯇꯩꯁꯨ ꯕꯖꯦꯠꯁꯤ ꯍꯟꯊꯔꯝꯕ ꯌꯥꯏ꯫ ꯑꯗꯨ ꯃꯗꯨꯒꯤꯗꯤ ꯇꯣꯉꯥꯟꯕ ꯑꯃ ꯂꯩꯈ꯭ꯔꯦ꯫ ꯑꯗꯨ ꯕꯖꯦꯠꯇꯤ ꯕꯖꯦꯠꯅꯤ꯫ ꯕꯖꯦꯠ ꯍꯥꯏꯕꯁꯤ ꯔꯤꯚꯥꯏꯁ ꯕꯖꯦꯠ ꯍꯥꯏꯅꯁꯨ ꯂꯩꯔꯤ, ꯁꯄ꯭ꯂꯤꯃꯦꯟꯇꯔꯤ ꯕꯖꯦꯠ ꯍꯥꯏꯗꯅꯁꯨ ꯂꯩꯔꯤ꯫ ꯃꯁꯤꯗ ꯍꯥꯞꯀꯦ ꯍꯥꯏꯔꯗꯤ ꯍꯥꯞꯄꯛꯄ ꯌꯥꯗꯤ ꯌꯥꯔꯦ꯫ ꯌꯥꯏ꯫ ꯑꯗꯨꯅ ꯍꯧꯖꯤꯛꯀꯤ ꯑꯩꯈꯣꯏꯒꯤ ꯄꯣꯂꯤꯁꯤ ꯄ꯭ꯔꯣꯒ꯭ꯔꯥꯝꯁꯤꯒ ꯅꯛꯁꯤꯟꯅꯔꯀꯥꯟꯗ ꯑꯅꯤꯁꯤ ꯇꯥꯏ ꯑꯞ ꯇꯧꯔꯀꯥꯟꯗ ꯃꯁꯤꯒꯤ ꯍꯦꯛꯇ ꯈꯪꯆꯣꯡ ꯆꯣꯡꯈꯠꯂꯣꯏꯗꯤ ꯌꯥꯔꯣꯏ꯫ ꯈꯤꯇꯪ ꯈꯣꯡ ꯊꯥꯡꯖꯤꯟꯕ ꯌꯥꯕ꯭ꯔꯥ ꯍꯥꯏꯕꯁꯤꯃ ꯑꯩꯒꯤ ꯃꯣꯠꯇ ꯑꯃꯒ ꯂꯩ꯫ ꯑꯗꯨꯒ ꯑꯩꯈꯣꯏꯒꯤ ꯑꯩꯅ ꯍꯧꯖꯤꯛ ꯍꯥꯏꯖꯈꯤꯕ ꯍꯧꯖꯤꯛꯀꯤ ꯏꯕꯨꯡꯉꯣ ꯖꯂꯥꯟꯅ ꯉꯁꯥꯏ ꯍꯥꯏꯕ ꯀꯥꯖꯤ ꯑꯃꯅ ꯀꯥꯖꯤ ꯇꯧꯔꯝꯕ, ꯂꯣꯏꯁꯪꯒꯤ꯫ ꯀꯥꯖꯤ ꯑꯃꯅ ꯇꯧꯔꯝꯕ ꯃꯊꯧꯁꯦ, ꯄꯥꯉꯟꯁꯤꯡꯁꯤ ꯄ꯭ꯔꯤꯊꯤꯕꯤꯗ ꯂꯩꯔꯤꯕ ꯇꯣꯉꯥꯟ ꯇꯣꯉꯥꯟꯕ ꯁꯥꯎꯗꯤ ꯑꯔꯕ, ꯇꯔꯀꯤ, ꯏꯔꯥꯟ, ꯏꯔꯥꯛ, ꯁꯣ ꯃꯦꯅꯤ꯫ ꯑꯗꯨꯒ ꯃꯅꯤꯄꯨꯔꯗ ꯂꯩꯔꯤꯕ ꯄꯥꯉꯟ ꯏꯁꯂꯥꯝ ꯙꯔꯃ ꯆꯠꯄ ꯀꯥꯡꯕꯨꯗꯨꯒ ꯄꯨꯝꯇꯣꯡ ꯇꯣꯉꯥꯜꯂꯤ ꯃꯈꯣꯏꯒꯤ ꯋꯥꯈꯜ, ꯑꯗꯒꯤ ꯃꯈꯣꯏꯒꯤ ꯊꯧꯑꯣꯡ ꯊꯧꯁꯤꯜ, ꯃꯈꯣꯏꯒꯤ ꯂꯣ, ꯑꯗꯩ ꯏꯁꯂꯥꯝꯒꯤ within the framework of Islamꯗ ꯁꯔꯤꯌꯥ ꯂꯣ ꯆꯠꯂꯒꯁꯨ ꯃꯈꯣꯏꯒꯤ ꯂꯩꯕꯥꯛ ꯑꯁꯤꯒꯤ ꯑꯣꯏꯕ, ꯂꯩꯕꯥꯛ ꯑꯁꯤꯒꯤ ꯏꯃꯥ ꯏꯕꯦꯟꯗꯨꯒꯤ ꯆꯠꯅ ꯂꯣꯟꯆꯠ, ꯅꯤꯡꯊꯧꯒꯤ ꯆꯠꯅ ꯂꯣꯟꯆꯠꯇꯒꯤ ꯗꯤꯚꯤꯌꯦꯠ ꯇꯧꯔꯒ ꯑꯩꯈꯣꯏꯗ ꯆꯠꯂꯝꯕ ꯌꯥꯝ ꯂꯩ꯫ ꯑꯗꯨꯗꯤ ꯀꯔꯤꯅꯣ, ꯅꯤꯡꯊꯧꯒꯤ ꯗ꯭ꯌꯨꯇꯤ ꯀꯔꯤ ꯑꯣꯏꯔꯝꯕꯒꯦ ꯍꯥꯏꯔꯒꯗꯤ, ꯑꯩ ꯍꯥꯏꯖꯒꯦ꯫ ꯀꯥꯖꯤ ꯍꯥꯏꯕ ꯋꯥꯍꯩꯁꯦ ꯑꯥꯔꯕꯤ ꯋꯥꯍꯩꯅꯦꯕ꯫ ꯃꯁꯤ ꯃꯨꯁꯂꯤꯝꯅ ꯂꯩꯔꯤꯕ ꯂꯝꯗꯝ ꯄꯥꯔꯁꯤꯌꯥ, ꯇꯨꯔꯀꯤꯁꯇꯥꯟ, ꯏꯔꯥꯛꯅꯆꯤꯡꯕ ꯂꯝꯗꯝꯁꯤꯡꯗꯁꯨ ꯑꯗꯨꯝ ꯂꯩꯌꯦꯕ꯫ ꯋꯥꯍꯩ ꯑꯁꯤꯒꯤ ꯑꯔꯊꯒꯤ ꯃꯇꯥꯡꯗ ꯑꯩꯅ ꯐꯪꯖꯔꯤꯕꯗꯤ, a judge, what do you mean by ꯀꯥꯖꯤ ꯍꯥꯏꯔꯒꯗꯤ, a judge, civil, criminal and ecclesiastical among the Mohammedans under the British authority, their judicial function. seized and their duties were confined to the preparation and attestation of the deeds and superintendence and the legislation of marriage and other ceremonies among the Mohammedans. ꯑꯁꯤꯅꯤ ꯃꯁꯤꯗ ꯃꯈꯣꯏꯅ ꯇꯧꯖꯔꯝꯃꯤꯕꯁꯦ꯫ ꯑꯗꯨ ꯀꯥꯖꯤꯒꯤꯁꯤꯗꯤ ꯍꯦꯛ ꯄꯥꯉꯟꯁꯤꯡꯁꯤꯅ ꯂꯥꯟꯐꯥ ꯑꯣꯏꯅ ꯂꯩꯕꯥꯛ ꯑꯁꯤꯗ ꯈꯨꯟꯗꯥ ꯂꯩꯇꯥꯕ ꯑꯗꯨꯗꯒꯤꯗꯤ ꯀꯥꯖꯤꯁꯤ ꯃꯈꯣꯏꯅ ꯀꯔꯤ ꯍꯥꯏꯅ ꯍꯥꯏꯖꯩ ꯍꯥꯏ ꯀꯥꯟꯗ, ꯀꯥꯖꯤꯗ ꯍꯥꯏꯕꯁꯤ ꯁꯨꯃꯥꯏꯅ ꯍꯥꯏꯔꯝꯃꯦ꯫ ꯕꯤ ꯀꯨꯂꯆꯟꯗ꯭ꯔ ꯁꯔꯃꯅ ꯃꯥꯒꯤ ꯂꯥꯏꯔꯤꯛ ꯑꯃꯗ ꯍꯥꯏꯔꯝꯃꯤ, ꯀꯥꯖꯤꯒꯤ ꯃꯊꯧꯁꯤꯗꯤ ꯃꯨꯍꯝꯃꯗ ꯁꯥꯅꯤꯅ ꯃꯨꯁꯜꯃꯥꯟ ꯍꯥꯏꯕꯗꯤ ꯃꯪꯒꯜ, ꯍꯥꯟꯅꯗꯤ ꯑꯩꯈꯣꯏꯒꯤꯁꯦ ꯃꯪꯒꯜ ꯂꯣꯏꯁꯪ ꯍꯥꯏꯅ ꯀꯪꯂꯥ ꯃꯅꯨꯡꯗ ꯂꯩꯔꯝꯃꯦꯕ꯫ ꯄꯥꯉꯟꯒꯤ ꯂꯣꯏꯁꯪ ꯇꯣꯉꯥꯟꯅ꯫ ꯀꯥꯖꯤꯁꯦ ꯑꯗꯨꯗ ꯐꯝꯃꯦꯕ꯫ ꯑꯗꯨ ꯐꯝꯃꯒ ꯃꯥꯒꯤ ꯋꯥꯌꯦꯜ ꯕꯤꯆꯥꯔ ꯇꯧꯋꯦ꯫ ꯑꯗꯨ ꯃꯥꯅ ꯍꯥꯏꯔꯝꯃꯤꯁꯤ ꯈꯠꯅ ꯆꯩꯅꯕꯒꯤ ꯁꯤꯚꯤꯜ, ꯍꯧꯖꯤꯛꯁꯨ ꯑꯩꯅ ꯍꯥꯏꯈꯤꯕꯗꯣ, ꯍꯥꯠꯅ ꯁꯨꯅꯕꯒꯤ ꯍꯥꯏꯕꯗꯤ ꯀ꯭ꯔꯤꯃꯤꯅꯦꯜ ꯋꯥꯌꯦꯜ ꯋꯥꯇꯥꯏꯕꯒꯤ ꯊꯕꯛꯁꯦ ꯄꯨꯅꯕ ꯃꯈꯣꯏꯅ ꯉꯁꯥꯏꯒꯤ ꯃꯈꯣꯏꯒꯤ ꯁ꯭ꯔꯤ ꯍꯠꯇꯗꯒꯤ ꯂꯥꯛꯆꯔꯛꯄ, ꯄꯨꯖꯔꯛꯄ ꯃꯔꯣꯟꯗ ꯀꯥꯖꯤ ꯍꯥꯏꯕꯒꯤ ꯃꯤꯡꯊꯣꯟꯗꯣ ꯃꯩꯇꯩ ꯅꯤꯡꯊꯧꯒꯤ ꯑꯌꯥꯕ ꯂꯧꯔꯒ ꯁꯦꯝꯃꯝꯕꯅꯤ, ꯅꯤꯡꯊꯧꯅ ꯑꯌꯥꯕ ꯄꯤꯕꯅꯤ ꯍꯥꯏꯕꯁꯤꯅꯤ꯫ ꯑꯗꯨꯝ ꯑꯁꯤꯗꯩꯗ ꯁꯣꯛ 1627ꯀꯤ ꯃꯃꯥꯡ ꯐꯥꯎꯕꯗꯤ ꯀꯥꯖꯤ ꯍꯥꯏꯗꯅ ꯑꯃꯈꯛꯅ ꯂꯩꯕꯥꯛꯀꯤ ꯋꯥꯌꯦꯜ ꯊꯧꯗꯥꯁꯨ, ꯙꯔꯃꯒꯤ ꯋꯥꯌꯦꯜ ꯊꯧꯗꯥꯁꯨ ꯄꯨꯝꯅꯃꯛꯁꯦ ꯅꯤꯡꯊꯧꯒꯤ ꯃꯈꯥꯗ ꯃꯥꯅ ꯄꯨꯔꯝꯃꯤ꯫ ꯑꯗꯨꯕꯨ 1627ꯇꯒꯤꯗꯤ, ꯍꯥꯏꯕꯗꯤ ꯈꯥꯒꯦꯝꯕ ꯃꯍꯥꯔꯥꯖꯅ ꯄꯥꯜꯂꯤꯉꯩ ꯃꯇꯝꯒꯤ ꯋꯥꯔꯤꯅꯤ꯫ ꯈꯥꯒꯦꯝꯕ ꯃꯍꯥꯔꯥꯖꯗꯤ 1652ꯗ ꯁꯤꯕꯅꯤ꯫ ꯑꯗꯣ ꯃꯥꯅ ꯄꯥꯜꯂꯤꯉꯩ ꯃꯇꯝꯗ ꯑꯅꯤꯁꯦ ꯗꯤꯚꯥꯏꯠ ꯇꯧꯔꯦ꯫ ꯑꯃꯅ ꯂꯩꯕꯥꯛꯀꯤ ꯁꯥ ꯂꯥꯟꯒꯤ ꯅꯤꯡꯊꯧꯒꯤ ꯑꯦꯁꯤꯁ ꯇꯧꯅꯅꯕ ꯊꯝꯃꯦ꯫ ꯑꯗꯨꯒ ꯑꯃꯅ ꯃꯥꯒꯤ ꯋꯥꯌꯦꯜ ꯕꯤꯆꯥꯔꯒꯤ, ꯑꯅꯤꯗꯨ ꯄꯨꯕ ꯌꯥꯗꯕꯅꯤꯅ ꯑꯃꯅ ꯇꯣꯉꯥꯟꯅ ꯁꯦꯈ ꯖꯨꯅꯦꯗ ꯀꯧꯕ ꯑꯃꯗ, ꯃꯅꯥꯎꯅꯨꯄꯥ ꯑꯃꯗ ꯑꯦꯄꯣꯏꯟꯠ ꯇꯧꯔꯒ ꯂꯣꯏꯁꯪ ꯑꯁꯤꯗ ꯃꯈꯣꯏ ꯑꯅꯤ, ꯗꯤꯄꯥꯔꯠꯃꯦꯟ ꯑꯅꯤ ꯊꯝꯃꯦ꯫ ꯊꯝꯃꯦꯒ ꯀꯥꯖꯤꯁꯤ ꯃꯈꯣꯏꯅ ꯁꯨꯃꯥꯏꯅ ꯇꯧꯔꯒ ꯃꯣꯏ 1627ꯇꯒꯤꯗꯤ ꯑꯅꯤꯁꯤ ꯗꯤꯄꯥꯔꯠꯃꯦꯟ ꯈꯥꯏꯗꯣꯛꯑꯦ꯫ ꯑꯗꯨꯕꯨ ꯍꯥꯏꯔꯤꯕ ꯂꯣꯏꯁꯪꯁꯦ ꯀꯗꯥꯏꯗ ꯂꯩꯔꯝꯕꯅꯣ, ꯀꯔꯤ ꯃꯥꯒꯤ ꯑꯣꯐꯤꯁꯁꯨ ꯀꯗꯥꯏꯗ ꯂꯩꯔꯝꯕꯅꯦꯅ ꯌꯥꯝ ꯇꯣꯏꯅ ꯍꯪꯉꯤ ꯑꯩꯉꯣꯟꯗ꯫ ꯃꯗꯨꯗ ꯑꯩꯅ ꯍꯥꯏꯖꯔꯤꯁꯤꯗꯤ ꯁꯤꯅꯤ, ꯑꯩꯈꯣꯏꯒꯤ ꯆꯩꯊꯥꯔꯣꯜ ꯀꯨꯝꯕꯥꯕ ꯁꯣꯛ 2005ꯗ ꯄ꯭ꯔꯤꯟꯠ ꯇꯧꯕ, ꯑꯩꯈꯣꯏꯒꯤ ꯄꯟꯗꯤꯠ ꯅꯤꯡꯊꯧꯈꯣꯡꯖꯝ ꯈꯦꯜꯆꯟꯗ꯭ꯔꯒ ꯂꯥꯏꯔꯦꯝꯕꯝ ꯏꯕꯣꯍꯟꯒꯅ ꯏꯕ꯫ ꯑꯗꯨꯒ ꯑꯗꯨꯒꯤ ꯂꯃꯥꯏ 35ꯗ ꯑꯃꯁꯨꯡ 37ꯇ ꯍꯥꯏ, ꯍꯩꯔꯥꯡ ꯈꯣꯡꯖꯝ ꯃꯣꯟꯁꯥꯡꯒꯤ ꯀꯨꯝ ꯁꯣꯛ 1528 ꯑꯗꯨ ꯑꯩ ꯃꯇꯝ ꯂꯩꯇ꯭ꯔꯦꯀꯣ꯫ ꯄꯥꯉꯟ ꯑꯆꯪꯕ ꯈꯩꯕꯤꯛꯇꯤ ꯂꯣꯏꯁꯪ ꯑꯃ ꯂꯤꯡꯂꯧꯋꯦ ꯍꯥꯏꯁꯤꯗ, ꯁꯤꯗꯅꯦꯕ꯫ ꯑꯗꯨ ꯁꯤꯗꯩꯗ ꯑꯩꯅ ꯊꯦꯡꯅꯖꯕꯗ ꯍꯥꯏꯔꯤꯕꯁꯤ ꯂꯣꯏꯁꯪ ꯑꯃ ꯂꯤꯡꯂꯤꯕ ꯄꯣꯠꯁꯦ, ꯂꯣꯏꯁꯪꯗꯨꯕꯨ ꯃꯪꯀꯜ ꯁꯪ ꯅꯠꯇ꯭ꯔꯒ ꯃꯪꯒꯜ ꯁꯪ ꯀꯧꯔꯝꯃꯦ꯫ ꯑꯗꯨ ꯃꯩꯇꯩꯅ ꯃꯇꯝꯗꯨꯗꯗꯤ, ꯈꯥꯒꯦꯝꯕꯒꯤ ꯃꯇꯝꯗꯗꯤ ꯄꯥꯉꯟꯁꯨ ꯍꯥꯏꯔꯝꯗꯦ꯫ ꯑꯗꯨꯒ ꯃꯈꯣꯏꯕꯨ ꯃꯨꯁꯜꯃꯥꯟꯁꯨ ꯌꯥꯝ ꯇꯣꯏꯅ ꯍꯥꯏꯅꯗꯦ꯫ ꯃꯪꯒꯜ ꯅꯠꯇ꯭ꯔꯒ ꯃꯪꯀꯜ ꯍꯥꯏ꯫ ꯃꯪꯀꯜ, ꯑꯣꯀꯦ꯫ ꯑꯗꯨ ꯃꯁꯤ ꯀꯗꯥꯏꯋꯥꯏꯗ ꯇꯣꯛꯈꯤꯕꯒꯦ ꯍꯥꯏꯕ ꯀꯥꯟꯗ, ꯃꯍꯥꯔꯥꯖ ꯚꯩꯒ꯭ꯌꯆꯟꯗ꯭ꯔ ꯃꯍꯥꯔꯥꯖꯅ ꯄꯥꯜꯂꯛꯄ ꯃꯇꯝꯗꯗꯤ, ꯃꯍꯥꯛꯀꯤ ꯃꯇꯝꯗꯒꯤꯗꯤ ꯄꯥꯉꯜ ꯂꯣꯏꯁꯪ, ꯄꯥꯉꯜ ꯍꯥꯏꯗꯅ ꯃꯥꯒꯤ ꯈꯪꯅꯔꯛꯄꯒꯤ ꯑꯗꯨꯝ ꯃꯊꯪ ꯃꯅꯥꯎ ꯂꯥꯛꯑꯦ꯫ ꯑꯗꯨꯅ ꯍꯟꯖꯤꯟꯖꯔꯛꯑꯕꯗ ꯏꯀꯣꯅꯣꯃꯤꯛ ꯁꯤꯁꯇꯦꯝ ꯁ꯭ꯋꯥꯏꯁꯤ ꯌꯧꯔꯛꯄ ꯃꯇꯝꯗ ꯃꯈꯣꯏ ꯍꯧꯖꯤꯛ ꯑꯩꯈꯣꯏꯒꯤ ꯁꯤꯗꯩꯁꯤꯗ ꯌꯥꯝꯅ ꯑꯩꯈꯣꯏꯒꯤ ꯆꯩꯉꯥꯛ ꯄꯤꯕ ꯌꯥꯕ ꯒꯣꯚꯔꯟꯃꯦꯟꯠꯀꯤ ꯑꯦꯖꯦꯟꯁꯤ ꯃꯥꯏꯅꯣꯔꯤꯇꯤ ꯀꯃꯤꯁꯟ ꯂꯩ꯫ ꯃꯥꯏꯅꯣꯔꯤꯇꯤ ꯀꯃꯤꯁꯟꯁꯤꯒꯤ ꯃꯊꯧꯁꯤ ꯑꯩꯈꯣꯏꯅ ꯅꯠꯇ꯭ꯔꯒ ꯂꯩꯕꯥꯛꯀꯤ ꯅꯠꯇ꯭ꯔꯒ ꯁꯤꯚꯤꯜ ꯑꯣꯔꯒꯅꯥꯏꯖꯦꯁꯟ ꯅꯠꯇ꯭ꯔꯒ ꯑꯍꯩ ꯍꯩꯕꯁꯤꯡꯒꯤ ꯄꯣꯂꯤꯁꯤ ꯑꯦꯟ ꯄ꯭ꯔꯣꯒ꯭ꯔꯥꯝꯁꯦ ꯃꯈꯣꯏꯅ ꯃꯇꯝ ꯃꯇꯝꯗꯨꯒꯤ ꯒꯣꯔꯃꯦꯟꯗ ꯑꯦꯗꯚꯥꯏꯁ ꯇꯧꯔꯒ, ꯃꯈꯣꯏꯅ ꯄꯤꯔꯛꯑꯒ, ꯔꯤꯀꯣꯃꯦꯟꯗꯦꯁꯟ ꯇꯧꯔꯒ ꯒꯣꯔꯃꯦꯟꯅ ꯃꯗꯨ ꯈꯟꯅꯒꯗꯧꯕꯅꯦꯕ꯫ ꯑꯗꯨꯒ ꯕꯖꯦꯠꯇ ꯍꯥꯞꯀꯗꯧꯕꯅꯦꯕ꯫ ꯑꯗꯣ ꯁ꯭ꯋꯥꯏꯁꯤꯗ ꯃꯥꯒꯤ ꯀꯝꯃ꯭ꯌꯨꯅꯤꯀꯦꯁꯟ ꯒꯦꯞ ꯂꯩꯕꯒꯤ ꯃꯑꯣꯡ꯫ ꯀꯝꯃ꯭ꯌꯨꯅꯤꯀꯦꯁꯟ ꯒꯦꯞ ꯂꯩꯕꯒꯤ ꯃꯑꯣꯡ ꯑꯃ ꯂꯩꯕꯒꯨꯝꯕ꯭ꯔꯥ ꯍꯥꯏꯕꯒꯤ ꯑꯩ ꯈꯔ ꯆꯤꯡꯅꯕ ꯂꯩ꯫ ꯑꯩꯅ ꯌꯧꯁꯤꯟꯗꯕ ꯑꯣꯏꯔꯝꯕ ꯌꯥꯏ꯫ ꯑꯗꯨꯒ ꯃꯌꯦꯛꯀꯤꯗꯤ ꯑꯁꯤꯅꯤ꯫ ꯑꯣꯀꯦ꯫ ꯁꯥꯏꯃꯜꯇꯦꯅꯤꯌꯁꯂꯤ OBCꯒꯤꯁꯨ ꯀꯃꯤꯁꯟ ꯂꯩꯗꯅ, ꯀꯅꯥꯒꯨꯝꯕ OBCꯒꯤ ꯀꯔꯤꯒꯨꯝꯕ ꯂꯩꯔꯒꯗꯤ OBCꯒꯤ ꯇꯣꯉꯥꯟꯕ ꯗꯤꯄꯥꯔꯠꯃꯦꯟ ꯍꯧꯖꯤꯛ ꯂꯩꯔꯤ꯫ ꯃꯈꯣꯏꯅ ꯔꯤꯀꯣꯃꯦꯟꯗꯦꯁꯟ ꯒꯣꯔꯃꯦꯟꯗ ꯇꯧꯕ ꯑꯩ ꯊꯦꯡꯅꯩ꯫ ꯁꯨꯃꯥꯏꯅ ꯇꯧꯗꯅ ꯕꯖꯦꯠꯀꯤ ꯋꯥꯐꯝꯗ ꯂꯥꯛꯑꯀꯥꯟꯗ ꯑꯩꯈꯣꯏꯒꯤ ꯄꯣꯂꯤꯁꯤꯁꯦ ꯗꯤꯕꯂꯞ ꯇꯧꯅꯤ꯫ ꯑꯗꯨꯒ ꯍꯧꯖꯤꯛꯀꯤ ꯑꯩꯒꯤ ꯇꯥꯡꯀꯛ ꯑꯃꯗ ꯑꯩꯅ ꯍꯥꯏꯖꯅꯤꯡꯕ ꯑꯃꯅ, ꯍꯧꯖꯤꯛ ꯌꯥꯝꯅ ꯑꯦꯋꯥꯔꯅꯦꯁ ꯋꯥꯠꯂꯤꯁꯦ, ꯑꯅꯧꯕ ꯁ꯭ꯀꯤꯝ ꯃꯌꯥꯝ ꯑꯃ ꯂꯥꯛꯏꯕ ꯁ꯭ꯀꯤꯝꯁꯤ 112 ꯔꯣꯝ ꯁꯨꯔꯦ꯫ ꯑꯣꯀꯦ꯫ ꯑꯩꯅ ꯁ꯭ꯀꯤꯝꯒꯤ ꯆꯤꯟꯐꯥꯁꯤ ꯍꯧꯖꯤꯛꯇꯤ ꯁꯥꯡꯉꯦ, ꯁꯤꯗꯩꯗ ꯍꯥꯏꯕ ꯃꯇꯝ ꯂꯩꯇ꯭ꯔꯦ꯫ 112 ꯁ꯭ꯀꯤꯝ ꯂꯩꯕꯁꯤꯒꯤ ꯃꯅꯨꯡꯗ ꯏꯟꯗꯤꯌꯥ ꯒꯣꯔꯃꯦꯟꯅ, ꯑꯗꯨ ꯃꯅꯤꯄꯨꯔꯗꯁꯨ ꯁꯦꯗꯣꯅꯤ꯫ ꯑꯗꯨ ꯃꯁ꯭ꯋꯥꯏꯁꯤꯗꯗꯤ ꯁ꯭ꯀꯤꯝ ꯃꯉꯥ ꯁꯨꯅ, ꯁ꯭ꯀꯤꯝ ꯇꯔꯨꯛ ꯁꯨꯅ ꯍꯥꯏꯕ ꯉꯝꯒꯗꯕ ꯄꯥꯡꯒꯜ ꯅꯨꯄꯤꯗꯤ ꯂꯥꯏꯔꯗꯅ ꯅꯤꯄꯥ ꯐꯥꯎꯕꯗ ꯃꯁꯤꯡ ꯇꯥꯡꯉꯤ꯫ ꯏꯁꯥꯅ ꯐꯪꯒꯗꯕ ꯔꯥꯏꯠꯁꯤꯡꯁꯦ ꯀꯔꯤ ꯀꯔꯤ? ꯑꯩꯈꯣꯏꯒꯤ ꯆꯥꯎꯈꯠꯅꯕꯒꯤꯗꯃꯛꯇ, ꯑꯩꯈꯣꯏꯒꯤ ꯑꯣꯜ ꯔꯥꯎꯟ ꯗꯤꯕꯂꯞꯃꯦꯟꯒꯤꯗꯃꯛꯇ ꯀꯔꯤ ꯀꯔꯤ ꯁ꯭ꯀꯤꯝꯁꯤꯡ ꯂꯩꯉꯥꯛꯁꯤꯅ ꯄꯤꯔꯤ ꯍꯥꯏꯕꯁꯤ ꯑꯩꯈꯣꯏ ꯏꯁꯥꯗꯁꯨ ꯑꯋꯦꯔꯅꯦꯁ ꯋꯥꯠꯆꯕ ꯍꯥꯏꯕ ꯇꯥꯔꯦ꯫ ꯑꯗꯨꯅ ꯃꯁꯤꯅꯆꯤꯡꯕꯁꯤ ꯌꯥꯎꯔꯛꯑꯀꯥꯟꯗꯗꯤ ꯑꯩꯈꯣꯏ ꯁꯣꯏꯗꯅ ꯑꯦꯋꯥꯔꯅꯦꯁ ꯆꯪꯉꯤ꯫ ꯍꯧꯖꯤꯛꯇꯤ ꯅꯨꯄꯤ ꯂꯥꯏꯔꯤꯛ ꯍꯩꯕ ꯂꯩꯔꯦ, ꯅꯨꯄꯤꯕꯨ ꯍꯥꯏꯍꯟꯕ ꯇꯥꯔꯦ꯫ ꯑꯩꯈꯣꯏ ꯅꯨꯄꯤꯁꯤ ꯀꯝ ꯐꯣꯔꯋꯥꯔꯗ, ꯑꯩꯈꯣꯏ ꯏꯅꯥꯎ ꯖꯂꯥꯟ ꯈꯣꯏꯅ ꯅꯨꯄꯤꯁꯤ ꯈꯔ ꯌꯥꯝ ꯄꯨꯊꯣꯛ ꯇꯥꯔꯦ, ꯋꯥ ꯌꯥꯝ ꯉꯥꯡꯍꯟꯕ ꯇꯥꯔꯦ꯫ ꯂꯥꯏꯔꯤꯛ ꯂꯥꯏꯁꯨ ꯌꯥꯝꯅ ꯍꯩꯔꯕ ꯉꯁꯥꯏꯒꯤ ꯑꯩꯈꯣꯏꯒꯤ ꯑꯦꯡꯀꯔꯅ ꯍꯥꯏꯕꯤꯈꯤꯕ, ꯑꯗꯨꯒꯤ ꯃꯅꯨꯡꯗ ꯅꯨꯄꯤꯁꯤꯡꯁꯤ ꯌꯥꯝꯅ ꯍꯧꯖꯤꯛꯇꯤ ꯀꯩꯅꯣꯁꯨ, ꯖꯔꯅꯦꯂꯤꯖꯝ ꯑꯗꯨ ꯑꯗꯥ, ꯑꯗꯒꯤ ꯔꯤꯄꯣꯔꯇꯔ ꯌꯥꯝ ꯂꯩꯔꯛꯑꯦ꯫ ꯃꯈꯣꯏꯒꯁꯤꯁꯨ ꯌꯥꯎꯍꯜꯂꯒ ꯅꯩꯅꯔꯒ ꯑꯩꯈꯣꯏꯒꯤ ꯌꯥꯝ ꯊꯨꯅ ꯗꯤꯕꯂꯞ ꯇꯧꯅꯅꯕ ꯏꯀꯣꯅꯣꯃꯤꯁꯦ ꯍꯥꯏ ꯑꯞ ꯇꯧꯅꯅꯕ ꯑꯩꯈꯣꯏ ꯍꯣꯠꯅꯕ ꯑꯃ ꯌꯥꯝ ꯊꯨꯅ ꯃꯊꯧ ꯇꯥꯏ꯫ ꯑꯩꯈꯣꯏ ꯏꯀꯣꯅꯣꯃꯤꯁꯤꯅ, ꯑꯩꯈꯣꯏ ꯁꯦꯜ ꯊꯨꯝꯁꯤꯅ ꯑꯩꯈꯣꯏꯒꯤ ꯕꯦꯛꯕꯣꯟ ꯑꯣꯏꯕꯅꯤꯅ ꯃꯁꯤ ꯌꯥꯡꯂꯦꯟ ꯁꯔꯨ ꯑꯣꯏꯕꯅꯤ꯫ ꯌꯥꯡꯂꯦꯟ ꯁꯔꯨꯁꯦ ꯍꯦꯟꯅ ꯃꯄꯥꯡꯒꯜ ꯀꯜꯍꯟꯕ, ꯃꯁꯤ ꯀꯟꯗ꯭ꯔꯒꯗꯤ ꯑꯇꯣꯞꯄ ꯃꯌꯥꯝꯁꯤ ꯐꯪꯁꯟ ꯇꯧꯕ ꯌꯥꯔꯣꯏꯗꯣꯏꯅꯤ꯫ ꯃꯔꯝ ꯑꯗꯨꯅ ꯏꯀꯣꯅꯣꯃꯤꯛ ꯕꯦꯛꯕꯣꯟꯁꯤ ꯍꯥꯟꯅ ꯑꯃꯨꯛꯇꯪ ꯀꯜꯍꯟꯕ ꯃꯊꯧ ꯇꯥꯏ꯫ ꯃꯁꯤꯒꯤꯗꯃꯛꯇ ꯄꯨꯝꯅꯃꯛꯅ, ꯍꯥꯏꯔꯤꯕ ꯀꯝꯃ꯭ꯌꯨꯅꯤꯇꯤꯁꯤꯗ ꯂꯩꯔꯤꯕ ꯈꯨꯗꯤꯡꯃꯛꯅ ꯀꯟꯁꯦꯟꯁꯁ ꯑꯣꯏꯕ, ꯂꯣꯏꯅꯃꯛ ꯌꯥꯅꯕ, ꯑꯗꯨꯝꯕ ꯃꯈꯜꯒꯤ ꯀꯣꯝꯄ꯭ꯔꯦꯍꯦꯟꯁꯤꯞ ꯑꯣꯏꯕ, ꯂꯣꯏꯅꯃꯛ ꯄꯣꯏꯟꯠ ꯈꯨꯗꯤꯡꯃꯛ ꯇꯆ ꯇꯧꯕ, ꯑꯗꯨꯒ ꯑꯦꯔꯤꯌꯥ ꯃꯌꯥꯝꯁꯤ ꯂꯣꯏ ꯑꯣꯜ ꯔꯥꯎꯟ ꯗꯤꯕꯂꯞꯃꯦꯟ ꯄꯨꯔꯛꯄ ꯉꯝꯒꯗꯕ ꯑꯗꯨꯝ ꯄꯣꯂꯤꯁꯤ ꯑꯃ ꯁꯦꯝꯕ ꯃꯊꯧ ꯇꯥꯏ ꯍꯥꯏꯕꯅꯤ꯫ ꯑꯗꯨꯕꯨ ꯍꯥꯏꯔꯤꯕ ꯄꯣꯂꯤꯁꯤꯁꯤ ꯑꯩꯈꯣꯏ ꯁꯦꯟꯇꯔꯗ ꯈꯛꯇꯗ ꯄꯨꯁ ꯇꯧꯕꯒꯤ ꯃꯍꯨꯠꯇ ꯑꯩꯈꯣꯏ ꯁ꯭ꯇꯦꯠꯀꯤ ꯑꯣꯏꯅꯁꯨ ꯃꯁꯤ ꯀꯗꯥꯏ ꯐꯥꯎꯕ ꯃꯁꯤ ꯁꯤꯖꯤꯟꯅꯕ ꯌꯥꯕ, ꯏꯝꯄ꯭ꯂꯤꯃꯦꯟꯠ ꯇꯧꯕ ꯌꯥꯕ ꯍꯥꯏꯕ ꯑꯃꯁꯨ ꯑꯗꯨꯃꯛꯇꯤ ꯂꯩꯒꯅꯤ꯫ ꯑꯣꯟ ꯗꯦꯠ ꯅꯣꯠ, ꯕ꯭ꯔꯦꯛ ꯑꯃꯇ ꯂꯧꯖꯒꯦ꯫ ꯕ꯭ꯔꯦꯛ ꯌꯥꯝ ꯊꯣꯟꯖꯔꯒꯦ꯫ ꯏꯝꯄꯦꯛ ꯅ꯭ꯌꯨꯁ ꯃꯤꯡ ꯇꯥꯗꯨꯅ ꯂꯩꯕꯤꯌꯨ꯫ ꯌꯦꯡꯕꯤꯔꯤꯕꯁꯤ ꯃꯅꯨ ꯍꯨꯅꯅꯤ, a 360 degree analysis of news and events with me, Raj Nongthombam. Manu ꯍꯨꯅꯗ ꯉꯁꯤ ꯈꯟꯅꯖꯔꯤꯕ ꯑꯁꯤ ꯃꯅꯤꯄꯨꯔꯗ ꯈꯨꯟꯗꯥꯔꯤꯕ, ꯃꯅꯤꯄꯨꯔꯗ ꯑꯩꯈꯣꯏ ꯌꯦꯜꯍꯧꯃꯤ ꯑꯃ ꯑꯣꯏꯅ ꯂꯩꯔꯛꯂꯤꯕ ꯄꯥꯡꯒꯜ ꯀꯝꯃ꯭ꯌꯨꯅꯤꯇꯤꯒꯤ ꯑꯞꯂꯤꯐꯃꯦꯟꯠꯀꯤꯗꯃꯛꯇ, ꯍꯥꯏꯗꯤ ꯁꯣꯠꯊꯅ ꯂꯩꯍꯧꯔꯕꯅꯤꯅ, ꯁꯣꯠꯊꯅ ꯂꯩꯔꯤꯕꯁꯤ not only one domainꯗ, one sectorꯗ ꯈꯛꯇ, ꯇꯣꯉꯥꯟ ꯇꯣꯉꯥꯟꯕ ꯍꯤꯔꯝ ꯀꯌꯥꯗ ꯁꯣꯠꯊꯅ ꯂꯩꯍꯧꯕꯒꯤ ꯃꯃꯤꯁꯦ ꯆꯥꯎꯅ ꯇꯥꯔꯕꯅꯤꯅ, ꯃꯁꯤ ꯑꯞꯂꯤꯐ ꯇꯧꯅꯕ, ꯃꯁꯤꯗꯒꯤ ꯁ꯭ꯇꯦꯇꯁꯁꯤ ꯍꯦꯟꯅ ꯏꯝꯄ꯭ꯔꯨꯞ ꯇꯧꯅꯕꯒꯤꯗꯃꯛꯇ ꯄꯣꯂꯤꯁꯤ ꯑꯃ ꯁꯦꯝꯕ ꯃꯊꯧ ꯇꯥꯏ ꯍꯥꯏꯗꯨꯅ ꯔꯥꯖ꯭ꯌ ꯁꯚꯥꯒꯤ MPꯁꯨ ꯑꯣꯏꯔꯤꯕ ꯅꯤꯡꯊꯧ ꯂꯩꯁꯦꯝꯕ ꯁꯅꯥꯖꯥꯎꯕꯅ ꯍꯧꯈꯤꯕ ꯃꯥꯔꯆꯀꯤ ꯇꯥꯡ 1ꯗ ꯑꯃꯀꯣꯛꯅ ꯁꯤꯟꯕ ꯊꯧꯔꯝ ꯑꯃꯗ, ꯑꯦꯋꯥꯔꯗ ꯗꯤꯁꯇ꯭ꯔꯤꯕ꯭ꯌꯨꯁꯟ ꯊꯧꯔꯝꯅꯤ, ꯃꯗꯨꯗ ꯌꯥꯝ ꯐꯖꯕ ꯋꯥꯐꯝꯁꯤꯡ ꯐꯣꯡꯗꯣꯛꯈꯤꯕ ꯂꯩꯈ꯭ꯔꯦ꯫ ꯃꯔꯝ ꯑꯗꯨꯅ ꯄꯣꯂꯤꯁꯤꯁꯤꯗ ꯀꯔꯤ ꯀꯔꯤꯅꯣ ꯃꯊꯧ ꯇꯥꯗꯣꯏꯁꯦ ꯍꯥꯏꯕꯁꯦ ꯑꯌꯥꯝꯕꯅꯗꯤ ꯑꯩꯈꯣꯏ ꯕ꯭ꯔꯦꯛꯀꯤ ꯃꯃꯥꯡꯗꯁꯨ ꯑꯣꯖꯥ ꯑꯅꯤꯃꯛꯅ ꯊꯝꯕꯤꯈ꯭ꯔꯦ꯫ ꯑꯗꯨꯕꯨ ꯃꯇꯨꯡ ꯇꯥꯔꯛꯄꯁꯦ ꯑꯩꯅ ꯑꯣꯖꯥ ꯖꯂꯥꯟꯗ ꯂꯥꯛꯆꯅꯤꯡꯉꯤꯁꯦ, ꯑꯣꯖꯥ, ꯑꯩꯈꯣꯏ ꯍꯥꯏꯔꯤꯕ ꯄꯣꯂꯤꯁꯤꯁꯤ ꯀꯣꯝꯄ꯭ꯔꯤꯍꯦꯟꯁꯤꯞ ꯑꯣꯏꯕ, ꯍꯥꯏꯗꯤ ꯂꯣꯏꯅꯃꯛ ꯑꯩꯈꯣꯏꯒꯤ ꯑꯣꯜ ꯔꯥꯎꯟ ꯗꯤꯕꯂꯞꯃꯦꯟ ꯄꯨꯔꯛꯄ ꯃꯇꯝꯗ ꯃꯊꯧ ꯇꯥꯒꯗꯕ ꯃꯆꯥꯛ ꯃꯌꯥꯝꯁꯤ ꯌꯥꯎꯕ, ꯁꯤ ꯃꯌꯥꯝꯁꯤ ꯄꯨꯔꯛꯅꯕꯒꯤꯗꯃꯛꯇ ꯃꯌꯥꯝ ꯑꯣꯖꯥꯅꯁꯨ ꯉꯁꯥꯏ ꯇꯥꯛꯄꯤꯈ꯭ꯔꯦ, ꯃꯌꯥꯝ ꯈꯟꯅ ꯅꯩꯅꯔꯕ ꯃꯇꯨꯡꯗ ꯔꯤꯖꯣꯂꯨꯁꯟ ꯃꯌꯥꯝ ꯂꯧꯔꯒ ꯃꯗꯨꯗꯒꯤ ꯅꯩꯅꯔ ꯅꯩꯅꯔꯒ ꯊꯣꯛꯂꯛꯄ ꯄꯣꯏꯟꯠ ꯃꯌꯥꯝꯁꯦ ꯍꯥꯞꯆꯤꯜꯂꯒ ꯑꯣꯜ ꯔꯥꯎꯟ ꯗꯤꯕꯂꯞꯃꯦꯟ ꯄꯨꯔꯛꯅꯕꯒꯤꯗꯃꯛꯇ ꯀꯣꯝꯄ꯭ꯔꯤꯍꯦꯟꯁꯤꯞ ꯑꯣꯏꯕ ꯑꯗꯨꯝꯕ ꯃꯈꯜꯒꯤ ꯄꯣꯂꯤꯁꯤ ꯑꯃ ꯁꯦꯝꯗꯣꯏꯅꯤ꯫ ꯍꯥꯏꯔꯤꯕ ꯄꯣꯂꯤꯁꯤꯁꯤ ꯁ꯭ꯇꯦꯠꯀꯤ ꯑꯣꯏꯅꯁꯨ ꯏꯝꯄ꯭ꯂꯤꯃꯦꯟ ꯇꯧꯕꯁꯨ ꯌꯥꯏ, ꯑꯗꯣ ꯁꯦꯟꯇꯔꯗ ꯑꯩꯈꯣꯏ ꯈꯔ ꯍꯦꯟꯅ ꯑꯆꯧꯕ ꯀꯩꯅꯣꯁꯤ, ꯄꯦꯀꯦꯖꯁꯤ ꯂꯥꯛꯅꯕꯒꯤꯗꯃꯛꯇꯁꯨ ꯑꯩꯈꯣꯏ ꯑꯗꯨꯝ ꯄꯨꯁ ꯇꯧꯈꯤꯕꯁꯨ ꯌꯥꯏ, ꯃꯨꯚ ꯇꯧꯈꯤꯕꯁꯨ ꯌꯥꯔꯦ ꯍꯥꯏꯕ ꯇꯥꯔꯦ꯫ ꯑꯗꯨ ꯁ꯭ꯋꯥꯏꯁꯤꯗ ꯑꯇꯣꯞꯄ ꯋꯥꯐꯝ ꯑꯃꯁꯨ ꯄꯜꯂꯤ, ꯀꯣꯝꯄ꯭ꯔꯤꯍꯦꯟꯁꯤꯞ ꯑꯣꯏꯕ ꯈꯛ ꯅꯠꯇꯅ ꯀꯝꯃ꯭ꯌꯨꯅꯤꯇꯤꯁꯤꯒꯤ ꯐꯨꯔꯨꯞꯁꯤꯒꯤ ꯃꯤꯄꯨꯝ ꯈꯨꯗꯤꯡꯃꯛꯅ ꯌꯥꯕ ꯀꯟꯁꯦꯟꯁꯁ ꯑꯣꯏꯕ, ꯌꯨꯅꯥꯅꯤꯃꯁ ꯑꯣꯏꯕ ꯋꯥꯐꯝ ꯑꯃꯁꯨ ꯍꯦꯛ ꯄꯜꯂꯤ꯫ ꯑꯗꯣ ꯃꯅꯤꯄꯨꯔꯗ ꯂꯥꯛꯑꯒꯗꯤ ꯃꯅꯤꯄꯨꯔꯒꯤ ꯑꯩꯈꯣꯏ ꯈꯨꯟꯅꯥꯏꯁꯤꯗꯗꯤ, ꯑꯩꯈꯣꯏ ꯃꯅꯤꯄꯨꯔꯁꯤ ꯃꯑꯣꯡ ꯑꯃꯅꯤ ꯍꯥꯏꯇꯥꯔꯦ꯫ ꯃꯩꯇꯩꯗ ꯑꯣꯏꯒꯦꯔꯥ ꯑꯃꯗ ꯑꯣꯏꯒꯦꯔꯥ ꯑꯩꯈꯣꯏ ꯑꯅꯤ ꯊꯣꯛꯄꯒꯤ ꯋꯥꯐꯝꯁꯦ ꯍꯦꯛ ꯍꯦꯛ ꯇꯧꯋꯦ ꯍꯥꯏꯇꯥꯔꯦ꯫ ꯑꯗꯣ ꯆꯥꯎꯈꯠ ꯊꯧꯔꯥꯡꯒꯤ ꯃꯇꯥꯡꯗꯕꯨ ꯑꯣꯏꯔꯒꯁꯨ ꯑꯃꯒꯤ ꯃꯇꯥꯡꯗ ꯑꯣꯏꯔꯒꯁꯨ ꯍꯦꯛꯇ ꯑꯅꯤ ꯊꯣꯛꯄꯒꯤ ꯄꯣꯠꯁꯦ ꯂꯥꯛꯄꯁꯤꯗ, ꯐꯣꯔ ꯑꯦꯛꯖꯥꯝꯄꯜ, ꯍꯟꯗꯛꯇ ꯏꯀꯨꯏ ꯀꯨꯏꯅ ꯑꯩꯈꯣꯏꯒꯤ ꯍꯖ ꯍꯥꯎꯁ ꯕꯤꯜꯗꯤꯡ ꯁꯥꯕꯒꯤ ꯃꯇꯥꯡꯗꯁꯨ ꯑꯗꯨꯝ ꯑꯅꯤ ꯊꯣꯛꯑꯦ ꯍꯥꯏꯇꯥꯔꯦ꯫ ꯁꯤꯗ ꯁꯥꯒꯗꯕꯅꯤ, ꯁ꯭ꯋꯥꯏ ꯁꯥꯒꯗꯕꯅꯤ ꯍꯥꯏꯕꯒꯤ ꯁꯨꯃꯥꯏꯅ ꯀꯟꯁꯦꯟꯁꯁ ꯑꯣꯏꯔꯛꯇꯕ ꯑꯦꯔꯤꯌꯥ ꯍꯦꯛꯇ ꯂꯥꯛꯑꯦ꯫ ꯁꯤꯁꯨ ꯗꯤꯕꯂꯞꯃꯦꯟ, ꯍꯖ ꯍꯥꯎꯁ ꯁꯥꯕ ꯍꯥꯏꯕꯁꯤꯁꯨ ꯗꯤꯕꯂꯞꯃꯦꯟꯒꯤ ꯄ꯭ꯔꯣꯖꯦꯛ ꯑꯃꯈꯛꯅꯤ ꯍꯥꯏꯇꯥꯔꯦ꯫ ꯑꯗꯨꯅ ꯗꯤꯕꯂꯞꯃꯦꯟꯒꯤ ꯄ꯭ꯔꯣꯖꯦꯛꯇ ꯅꯠꯇ꯭ꯔꯒ ꯑꯣꯜ ꯔꯥꯎꯟ ꯗꯤꯕꯂꯞꯃꯦꯟꯒꯤꯗꯃꯛꯇ ꯄꯣꯂꯤꯁꯤ ꯑꯃ ꯌꯥꯠꯅꯕ ꯍꯣꯠꯅꯔꯛꯄ ꯃꯇꯝꯗ ꯑꯩꯈꯣꯏ ꯀꯟꯁꯦꯟꯁꯁ ꯄꯨꯔꯛꯄꯁꯤ ꯃꯁꯤ ꯆꯦꯂꯦꯟꯖ ꯑꯃ ꯑꯣꯏꯅꯦꯅ ꯎꯕꯤꯕ꯭ꯔꯥ? ꯑꯗꯨꯋꯥꯏꯗꯨꯗ ꯀꯃꯥꯏꯅ ꯊꯝꯕꯤꯅꯤꯡꯉꯤ? ꯃꯁꯤ, ꯔꯥꯖ, ꯌꯥꯝ ꯁꯦꯡꯅ ꯍꯥꯏꯔꯀꯥꯟꯗ ꯑꯩꯈꯣꯏꯅ ꯈꯤꯇꯪ ꯑꯩꯈꯣꯏꯒꯤ ꯃꯤꯠꯌꯦꯡꯁꯤ ꯈꯤꯇꯪ, ꯑꯩꯈꯣꯏꯒꯤ ꯑꯥꯎꯠꯂꯨꯛꯁꯤ ꯈꯤꯇꯪ ꯀ꯭ꯂꯤꯌꯥꯔ ꯑꯣꯏꯕ ꯇꯥꯔꯦ꯫ ꯑꯩꯈꯣꯏꯒꯤ ꯚꯤꯖꯟꯁꯤ ꯈꯤꯇꯪ ꯀ꯭ꯂꯤꯌꯥꯔ ꯑꯣꯏꯕ ꯇꯥꯔꯦ꯫ ꯑꯩꯈꯣꯏꯒꯤ ꯄꯥꯔꯁꯣꯅꯦꯜ ꯑꯣꯏꯕ ꯗꯤꯐ꯭ꯔꯦꯟꯁꯦꯁ ꯃꯌꯥꯝ ꯑꯃ ꯂꯩꯔꯝꯕ ꯌꯥꯏ꯫ ꯃꯤ ꯃꯤꯒꯤ ꯑꯣꯏꯕ ꯄꯦꯀꯨꯂꯔ ꯑꯣꯏꯕ ꯗꯤꯐ꯭ꯔꯦꯟꯁꯦꯁ ꯂꯩꯕ ꯌꯥꯏ꯫ ꯇꯧꯕꯇꯕꯨ ꯑꯩꯈꯣꯏꯒꯤ ꯁꯣꯁꯥꯏꯇꯤꯒꯤ ꯑꯣꯏꯕ, ꯂꯩꯄꯥꯛꯀꯤ ꯑꯣꯏꯕ ꯍꯥꯏꯕ ꯄꯣꯠ ꯑꯃ ꯂꯥꯛꯄ ꯃꯇꯝꯗꯗꯤ ꯑꯩꯈꯣꯏꯒꯤ ꯀꯃꯟ ꯏꯟꯇꯔꯦꯁ ꯑꯃ ꯂꯩꯒꯗꯕꯅꯤ, ꯀꯃꯟ ꯑꯣꯕꯖꯥꯔꯕꯦꯁꯟ ꯂꯩꯒꯗꯕꯅꯤ꯫ ꯑꯗꯨꯒ ꯀꯃꯟ ꯑꯣꯕꯖꯥꯔꯕꯦꯁꯟꯗꯨꯒꯤ ꯃꯈꯥꯗ ꯑꯩꯅ ꯇꯧꯕꯅꯤ ꯅꯠꯇ꯭ꯔꯒꯅ ꯃꯥꯅ ꯇꯧꯕꯅꯤ, ꯃꯥꯅ ꯇꯧꯕꯅꯤ ꯍꯥꯏꯕꯒꯤ ꯋꯥꯈꯜꯂꯣꯟꯗ ꯑꯩꯈꯣꯏ ꯊꯕꯛ ꯇꯧꯍꯧꯅꯅꯕ ꯍꯣꯠꯅꯕ, ꯅꯠꯇ꯭ꯔꯒ ꯀꯅꯥꯒꯨꯝꯕ ꯑꯃꯅ ꯇꯧꯈ꯭ꯔꯒꯗꯤ ꯑꯩꯅ ꯍꯦꯛꯇ ꯑꯣꯄꯣꯖ ꯇꯧꯍꯧꯅꯅꯕꯒꯤ ꯍꯣꯠꯅꯕ, ꯃꯗꯨꯒꯤ ꯋꯥꯈꯜꯂꯣꯟꯁꯦ ꯑꯩꯈꯣꯏꯗ ꯊꯥꯗꯣꯛꯄ ꯉꯝꯕꯒꯤ ꯃꯥꯏꯟꯁꯦꯠ ꯑꯃ ꯑꯩꯈꯣꯏ ꯃꯊꯧ ꯇꯥꯏ꯫ ꯑꯩꯈꯣꯏꯒꯤ ꯀꯝꯄ꯭ꯔꯤꯍꯦꯟꯁꯤꯞ ꯑꯣꯏꯕ ꯑꯗꯨꯒ ꯀꯟꯁꯦꯟꯁꯁ ꯑꯣꯏꯕ ꯏꯟꯚꯥꯏꯔꯣꯟꯃꯦꯟ ꯑꯃ ꯁꯥꯒꯠꯄꯗ꯫ ꯐꯣꯔ ꯑꯦꯛꯖꯥꯝꯄꯜ, ꯍꯧꯖꯤꯛꯀꯤ ꯍꯖ ꯍꯥꯎꯁ ꯁꯥꯕꯒꯤ ꯃꯇꯥꯡꯁꯦ, ꯃꯁꯤ ꯑꯩꯈꯣꯏ ꯍꯖ ꯍꯥꯎꯁ ꯁꯥꯒꯗꯕꯅꯤ ꯍꯥꯏꯕꯁꯤ ꯁ꯭ꯇꯦꯠꯁꯤꯗ ꯂꯩꯔꯤꯕ ꯃꯤꯄꯨꯝ ꯈꯨꯗꯤꯡꯃꯛꯀꯤ ꯑꯄꯥꯝꯕꯅꯤ, ꯗꯥꯕꯤꯅꯤ꯫ ꯑꯗꯨꯒ ꯁ꯭ꯇꯦꯠꯅꯁꯨ, ꯑꯗꯨꯒ ꯂꯩꯄꯥꯛꯀꯤ ꯆꯤꯐ ꯃꯤꯅꯤꯁꯇꯔꯅꯁꯨ ꯃꯁꯤ ꯄ꯭ꯔꯖꯥ ꯃꯌꯥꯝꯒꯤ ꯑꯄꯥꯝꯕꯁꯤ ꯌꯦꯡꯉꯒ ꯃꯁꯤ ꯊꯕꯛ ꯑꯣꯏꯅ ꯇꯧꯒꯅꯤ ꯍꯥꯏꯕꯁꯦ ꯑꯗꯨꯝ ꯇꯠꯇꯅ ꯍꯥꯏꯔꯒ ꯂꯥꯛꯄꯅꯤ꯫ ꯑꯗꯣ ꯍꯟꯗꯛꯀꯤ ꯀꯩꯅꯣꯒꯤ ꯃꯇꯥꯡꯁꯤꯗ ꯈꯤꯇꯪ ꯑꯍꯣꯕ ꯃꯆꯥ ꯑꯃ ꯍꯥꯏꯇꯥꯔꯒꯗꯤ, ꯍꯖ ꯍꯥꯎꯁꯀ ꯃꯔꯤ ꯂꯩꯅꯕꯁꯤ ꯍꯖ ꯀꯃꯤꯇꯤꯅꯦꯕ꯫ ꯍꯖ ꯀꯃꯤꯇꯤꯁꯤ ꯍꯤꯔꯝꯁꯤꯒ ꯃꯔꯤ ꯂꯩꯅꯕꯅꯤ꯫ ꯍꯖ ꯀꯃꯤꯇꯤꯅ ꯃꯈꯣꯏ ꯃꯁꯥꯒꯤ ꯑꯣꯏꯕ ꯀꯃꯤꯇꯤꯒꯤ ꯃꯤꯇꯤꯡ ꯑꯃ ꯐꯝꯕ ꯃꯊꯧ ꯇꯥꯏ꯫ ꯑꯟꯗꯔ ꯗ ꯑꯩꯈꯣꯏꯒꯤ ꯆꯤꯌꯔꯃꯦꯟꯁꯤꯞ, ꯀꯃꯤꯇꯤꯒꯤ ꯃꯦꯝꯕꯔ ꯃꯌꯥꯝꯗꯨ ꯄꯨꯟꯅ ꯐꯝꯃꯤꯟꯅꯔꯒ ꯃꯗꯨꯒꯤ ꯋꯥꯔꯦꯞ ꯑꯃ ꯂꯧꯕ ꯃꯊꯧ ꯇꯥꯏ꯫ Then ꯈꯔ ꯂꯥꯔꯖꯔ ꯁꯦꯛꯁꯟꯗ CSO ꯃꯌꯥꯝꯁꯦ ꯀꯟꯁꯔꯟꯅꯤ, ꯑꯗꯒꯤ ꯑꯩꯈꯣꯏꯒꯤ ꯑꯦꯜꯗꯔꯁ ꯃꯌꯥꯝꯁꯦ ꯀꯟꯁꯔꯟꯅꯤ, ꯑꯩꯈꯣꯏꯒꯤ ꯂꯩꯔꯤꯕ ꯀꯩꯅꯣꯁꯤꯡꯁꯤ, ꯑꯦꯀꯥꯗꯃꯤꯁꯤꯌꯟꯁꯤꯡꯁꯤ ꯀꯟꯁꯔꯟꯅꯤ꯫ ꯑꯩꯈꯣꯏꯅ ꯍꯦꯛꯇ ꯍꯥꯏꯔꯒ ꯆꯠꯀꯗꯕꯅꯤ, ꯅꯣꯏ ꯗꯔꯀꯥꯔ ꯂꯩꯇꯦ ꯍꯥꯏꯕꯁꯨ ꯂꯥꯜꯂꯦꯕ꯫ ꯑꯗꯣ ꯃꯌꯥꯝꯁꯤ ꯈꯤꯇꯪ ꯕꯥꯔꯇꯣꯟ ꯇꯧꯔꯒ ꯍꯖ ꯀꯃꯤꯇꯤꯅ ꯄꯨꯟꯅ ꯑꯃꯨꯛꯇꯪ ꯐꯝꯃꯤꯟꯅꯕꯒꯤ ꯃꯊꯧ ꯑꯃ ꯇꯥꯕ ꯂꯩꯕ꯫ ꯃꯗꯨ ꯈꯛꯇꯅꯁꯨ ꯑꯃꯨꯛ ꯌꯥꯗ꯭ꯔꯤꯕ, ꯄꯣꯂꯤꯇꯤꯀꯦꯜ ꯄꯥꯔꯁꯟꯁꯤꯡꯁꯤꯁꯨ ꯑꯃꯨꯛ ꯃꯣꯏꯁꯨ ꯀꯟꯁꯔꯟꯅꯦꯕ꯫ ꯑꯗꯩ ꯏꯚꯟ MLAꯗꯒꯤ ꯍꯧꯔꯒ ꯖꯤꯂꯥ ꯄꯔꯤꯁꯠꯀꯤ ꯂꯦꯚꯦꯜꯗ ꯂꯩꯕ ꯑꯣꯏꯔꯣ, ꯄ꯭ꯔꯙꯥꯟꯒꯤ ꯂꯦꯚꯦꯜꯗ ꯂꯩꯕ ꯑꯣꯏꯔꯣ, ꯈꯔ ꯑꯩꯈꯣꯏꯒꯤ ꯀꯩꯅꯣ ꯑꯃ, ꯂꯥꯌꯔ ꯑꯃꯒꯤ ꯂꯦꯚꯦꯜꯗꯗꯤ ꯕꯥꯔꯇꯣꯟ ꯑꯃ ꯇꯧꯔꯒ ꯄꯨꯟꯅ ꯑꯃꯨꯛꯇꯪ ꯐꯝꯃꯤꯟꯅꯕꯒꯤ ꯇꯥꯟꯖꯥ ꯑꯃ ꯂꯧꯕꯤꯔꯝꯃꯒꯗꯤ, ꯑꯗꯨꯒ ꯃꯗꯨꯗ ꯀꯟꯁꯦꯟꯁꯁ ꯑꯣꯏꯕ ꯋꯥꯔꯦꯞ ꯑꯃꯈꯛ ꯂꯧꯔꯀꯥꯟꯗ ꯑꯩꯈꯣꯏꯒꯤ ꯂꯩꯄꯥꯛꯀꯤ ꯑꯣꯅꯔꯦꯕꯜ ꯆꯤꯐ ꯃꯤꯅꯤꯁꯇꯔꯁꯤꯒ, ꯑꯩꯈꯣꯏꯒꯤ ꯄꯣꯂꯤꯇꯤꯀꯦꯜ ꯔꯤꯄ꯭ꯔꯖꯦꯟꯇꯦꯇꯤꯞꯁꯤꯡꯁꯤꯒ, ꯑꯩꯈꯣꯏꯒꯤ CSO ꯔꯤꯄ꯭ꯔꯖꯦꯟꯇꯦꯇꯤꯞꯁꯤꯡꯁꯤꯒ, ꯑꯗꯒꯤ ꯑꯦꯜꯗꯔꯁꯤꯡꯁꯤꯒ, ꯍꯖ ꯀꯃꯤꯇꯤꯒ, ꯔꯤꯂꯤꯖꯁ ꯂꯤꯗꯔꯁꯤꯡꯁꯤ ꯌꯥꯎꯔꯒ ꯄꯨꯟꯅ ꯃꯗꯨꯒꯤ ꯀꯂꯦꯛꯇꯤꯞ ꯑꯣꯏꯕ ꯑꯩꯈꯣꯏ ꯗꯦꯂꯤꯒꯦꯁꯟ ꯑꯃꯈꯛꯀ ꯑꯣꯅꯔꯦꯕꯜ ꯆꯤꯐ ꯃꯤꯅꯤꯁꯇꯔꯒ ꯐꯝꯃꯤꯟꯅꯔꯒ ꯀꯟꯁꯦꯟꯁꯁ ꯑꯣꯏꯕ ꯋꯥꯔꯦꯞꯇꯨ ꯑꯣꯅꯔꯦꯕꯜ ꯆꯤꯐ ꯃꯤꯅꯤꯁꯇꯔꯗ ꯗꯦꯂꯤꯚꯔ ꯇꯧꯔꯒ, ꯑꯗꯩ ꯄꯥꯏꯈꯠꯄ ꯈꯣꯡꯆꯠ ꯑꯃꯗ ꯆꯠꯄꯤꯔꯝꯃꯒꯗꯤ ꯃꯗꯨꯋꯥꯏꯒꯤ ꯗꯤꯐ꯭ꯔꯦꯟꯁꯦꯁꯁꯤ ꯂꯩꯔꯝꯃꯣꯏꯗꯕꯅꯤ ꯍꯥꯏꯖꯔꯤꯕ꯫ ꯑꯣꯀꯦ꯫ ꯁꯤꯗ ꯁꯥꯒꯗꯕꯅꯤ ꯍꯥꯏꯔꯁꯨ, ꯁꯤꯗ ꯁꯥꯒꯗꯕꯅꯤ ꯍꯥꯏꯔꯁꯨ ꯀꯟꯁꯦꯟꯁꯁ ꯑꯣꯏꯕ ꯑꯃꯗꯤ ꯆꯠꯂꯝꯒꯗꯕꯅꯦꯕ꯫ ꯑꯗꯨꯋꯥꯏꯗꯣ ꯈꯤꯇꯪ ꯑꯍꯣꯕ ꯈꯤꯇꯪ ꯂꯩꯈꯤꯕ ꯑꯃ ꯂꯩ꯫ ꯃꯗꯨ ꯂꯥꯛꯈ꯭ꯔꯤꯕꯗꯨꯒꯤ ꯐꯦꯛꯇꯔ ꯑꯗꯨꯝ ꯂꯩꯌꯦꯕ꯫ ꯍꯧꯖꯤꯛꯀꯤ ꯄꯣꯠꯁꯤꯗ ꯑꯩꯈꯣꯏ ꯀꯅꯥꯁꯨ ꯃꯁꯤꯒꯤ ꯃꯄꯨ ꯂꯩꯇꯦ, ꯀꯅꯥꯅꯁꯨ ꯃꯁꯤꯒꯤ ꯀ꯭ꯔꯦꯗꯤꯠ ꯂꯩꯇꯦ, ꯀꯅꯥꯅꯁꯨ ꯃꯗꯨꯒꯤ ꯀ꯭ꯔꯦꯗꯤꯠ ꯃꯣꯡꯒꯔꯤꯡꯒꯤ ꯑꯣꯏꯕ, ꯑꯗꯒꯤ ꯀ꯭ꯔꯦꯗꯤꯠ ꯍꯪꯒ꯭ꯔꯤꯒꯤ ꯑꯣꯏꯕ ꯋꯥꯈꯜꯂꯣꯟꯗ ꯊꯕꯛ ꯇꯧꯕꯒꯤ ꯋꯥꯈꯜꯂꯣꯟ ꯑꯩꯈꯣꯏꯗ ꯂꯩꯇꯦ꯫ ꯃꯀꯣꯛꯇꯒꯤ ꯃꯗꯨꯃ ꯑꯩꯈꯣꯏ ꯁꯨꯡꯂꯩ ꯂꯩꯖꯔꯣꯏ꯫ ꯑꯩꯈꯣꯏꯒꯤ ꯂꯩꯔꯤꯕ ꯁꯦꯛꯁꯟ ꯈꯨꯗꯤꯡꯃꯛ, CSO ꯈꯨꯗꯤꯡꯃꯛ ꯏꯟꯀ꯭ꯂꯨꯁꯤꯞ ꯑꯣꯏꯕ ꯗꯤꯁꯀꯁꯟꯒꯤ ꯈꯨꯗꯣꯡꯆꯥꯕ ꯑꯃ ꯑꯩꯈꯣꯏ ꯂꯧꯃꯤꯟꯅꯅꯕ ꯃꯗꯨꯒꯤ ꯈꯣꯡꯊꯥꯡ ꯑꯩꯈꯣꯏ ꯂꯧꯈꯠꯆꯒꯅꯤ꯫ ꯀꯩꯅꯣꯗ ꯁꯦꯝꯒꯗꯧꯔꯤꯕ ꯄꯣꯂꯤꯁꯤꯁꯤ ꯄꯨꯝꯅꯃꯛꯀꯤꯅꯤ ꯍꯥꯏꯕ ꯇꯥꯔꯦ꯫ ꯋꯥꯛꯁꯣꯞꯀꯨꯝꯕ, ꯑꯦꯟꯇꯥꯌꯔ ꯀꯝꯃ꯭ꯌꯨꯅꯤꯇꯤꯒꯤ꯫ ꯑꯗꯨꯒ ꯀꯩꯅꯣꯒꯨꯝꯕ ꯑꯃꯗ ꯑꯩꯈꯣꯏꯒꯤ ꯈꯔ ꯄꯤꯛꯁꯟꯅ ꯈꯟꯅ ꯅꯩꯅꯔꯕ ꯃꯇꯨꯡꯗ, ꯃꯗꯨ ꯍꯟꯅ ꯍꯟꯅ ꯈꯟꯅ ꯅꯩꯅꯔꯕ ꯃꯇꯨꯡꯗ, ꯇꯍꯥ ꯇꯍꯥꯅ ꯄꯔꯞ ꯄꯔꯞ ꯍꯦꯛꯇ ꯇꯧꯍꯧꯅꯅꯕꯁꯨ ꯑꯩꯈꯣꯏ ꯍꯣꯠꯅꯕꯒꯤ ꯃꯊꯧ ꯇꯥꯕ ꯂꯩꯇꯦ꯫ ꯅꯍꯥꯟꯗꯒꯤ ꯁꯨꯝ ꯁꯥꯡꯅ ꯇꯧꯗꯅ ꯂꯥꯛꯏꯕ ꯄꯣꯠ ꯑꯃꯈꯛ, ꯃꯗꯨꯒꯤ ꯑꯅꯧꯕ ꯁ꯭ꯇꯦꯞ ꯑꯃꯈꯛ ꯀꯥꯈꯠꯅꯅꯕ ꯇꯥꯡꯀꯛ ꯑꯃ ꯂꯥꯛꯑꯀꯥꯟꯗ ꯃꯗꯨ ꯀꯨꯞꯅ ꯑꯩꯈꯣꯏ ꯈꯟꯅ ꯅꯩꯅꯕꯒꯤ ꯇꯥꯟꯖꯥ ꯂꯧꯗꯅ, ꯍꯥꯏꯗꯤ ꯌꯥꯝꯅ ꯍꯥꯎꯕ ꯌꯦꯟꯖꯥꯡ ꯑꯣꯏꯔꯒꯁꯨ ꯊꯣꯡ ꯊꯥꯛꯏꯕꯗꯨ ꯌꯥꯝꯅ ꯃꯨꯟꯅ ꯊꯣꯡ ꯊꯥꯛꯇ꯭ꯔꯒꯗꯤ ꯑꯃꯨꯛ ꯍꯣꯔꯦꯟ ꯆꯥꯕ ꯌꯥꯔꯣꯏꯗꯣꯏꯅꯤꯅ, ꯈꯔ ꯃꯨꯟꯅ ꯊꯣꯡ ꯊꯥꯛꯄꯒꯤ ꯗꯔꯀꯥꯔ ꯂꯩꯕꯅꯤꯅ, ꯈꯤꯇꯪ ꯀꯨꯞꯅ ꯈꯟꯅꯕꯒꯤ ꯃꯊꯧ ꯇꯥꯕ ꯂꯩꯒꯅꯤ꯫ ꯑꯗꯨꯒꯤ ꯃꯇꯨꯡꯗ ꯑꯩꯈꯣꯏ ꯀꯟꯁꯦꯟꯁꯁ ꯏꯟꯚꯥꯏꯔꯣꯟꯃꯦꯟ ꯑꯃꯈꯛ ꯁꯣꯏꯗꯅ ꯊꯣꯔꯛꯄ ꯌꯥꯒꯅꯤ꯫ ꯍꯥꯏꯗꯤ ꯍꯧꯖꯤꯛ ꯃꯥꯏꯅꯣꯔꯤꯇꯤ ꯗꯤꯄꯥꯔꯠꯃꯦꯟꯁꯦ, ꯃꯁꯤ ꯃꯇꯝ ꯑꯃꯗ ꯑꯩꯈꯣꯏꯒꯤ ꯃꯥꯏꯅꯣꯔꯤꯇꯤꯁꯤꯡꯁꯦ, ꯃꯁꯤ ꯄꯥꯉꯟ ꯀꯝꯃꯨꯅꯤꯇꯤꯁꯦ, ꯃꯁꯤ ꯏꯀꯣꯅꯣꯃꯤꯀꯦꯜꯂꯤ, ꯏꯖꯨꯀꯦꯁꯅꯦꯜꯂꯤ, ꯑꯗꯨꯒ ꯁꯣꯁꯤꯌꯦꯜꯂꯤ ꯑꯩꯈꯣꯏꯁꯦ ꯕꯦꯛꯋꯥꯔꯗ ꯑꯣꯏꯔꯦ꯫ ꯃꯁꯤ ꯀꯔꯝꯍꯥꯏꯅ ꯇꯧꯔꯒ ꯃꯁꯤꯒꯤ ꯗꯤꯕꯂꯞꯃꯦꯟ ꯂꯥꯛꯀꯗꯒꯦ ꯍꯥꯏꯕ ꯀꯥꯟꯗ ꯑꯩꯈꯣꯏꯒꯤ ꯆꯦꯅꯦꯂꯥꯏꯖꯤꯡ ꯗꯤꯄꯥꯔꯠꯃꯦꯟ ꯑꯃꯈꯛ ꯗꯔꯀꯥꯔ ꯂꯩ꯫ ꯑꯗꯨ ꯑꯣꯏꯇꯥꯔꯒꯗꯤ ꯆꯦꯅꯦꯂꯥꯏꯖꯤꯡ ꯗꯤꯄꯥꯔꯠꯃꯦꯟꯁꯤ ꯏꯝꯄꯥꯋꯔ ꯇꯧꯕ ꯗꯔꯀꯥꯔ ꯂꯩ, ꯏꯁꯇꯥꯕ꯭ꯂꯤꯁ ꯇꯧꯕ ꯗꯔꯀꯥꯔ ꯂꯩ ꯍꯥꯏꯔꯀꯥꯟꯗ 1997ꯗ ꯇ꯭ꯔꯥꯏꯕꯦꯜ ꯋꯦꯜꯐꯤꯌꯔꯗ ꯌꯥꯎꯔꯝꯕ ꯃꯥꯏꯅꯣꯔꯤꯇꯤꯒꯤ ꯁ꯭ꯀꯤꯝ ꯃꯆꯥ ꯑꯃꯈꯛꯀ ꯂꯣꯏꯅꯅ ꯃꯣꯏꯗ ꯏꯟꯀ꯭ꯂꯨꯗ ꯇꯧꯔꯒ ꯌꯥꯎꯔꯝꯕ ꯑꯩꯈꯣꯏꯒꯤ ꯁꯦꯛꯁꯟ ꯑꯃꯈꯛꯅꯦꯕ ꯃꯥꯏꯅꯣꯔꯤꯇꯤꯁꯦ꯫ ꯃꯗꯨꯗꯒꯤ ꯃꯥꯏꯅꯣꯔꯤꯇꯤ ꯈꯛꯇꯒꯤ ꯁꯦꯄꯔꯦꯠ ꯗꯥꯏꯔꯦꯛꯇꯣꯔꯦꯠ ꯑꯃ ꯁꯦꯄꯔꯦꯠ ꯇꯧꯕꯤꯌꯨ ꯍꯥꯏꯕ ꯏꯁꯨꯁꯦ ꯃꯇꯝꯗꯨꯗ ꯑꯩꯈꯣꯏ All Manipur Muslim Organization Coordinating Committeeꯁꯦ ꯃꯇꯝꯗꯨꯒꯤ CSO ꯃꯌꯥꯝꯅ ꯄꯨꯟꯁꯤꯜꯂꯒ ꯑꯗꯨꯒꯨꯝꯕ ꯑꯩꯈꯣꯏꯒꯤ ꯑꯄꯨꯟꯕ ꯌꯨꯅꯥꯅꯤꯃꯁ ꯑꯣꯏꯕ ꯑꯩꯈꯣꯏꯒꯤ ꯚꯣꯏꯁ ꯑꯃꯈꯛꯇ ꯊꯕꯛ ꯇꯧꯅꯅꯕ ꯍꯥꯏꯗꯅ ꯂꯨꯞ ꯃꯌꯥꯝꯅ ꯁꯦꯝꯕꯤꯔꯝꯕꯅꯤ꯫ ꯃꯇꯝꯗꯨꯗ ꯁꯨꯃꯥꯏꯅ ꯇꯧꯔꯀꯥꯟꯗ ꯆꯥꯔꯇꯔ ꯑꯣꯐ ꯗꯤꯃꯥꯟ ꯑꯃ ꯇꯧꯔꯀꯥꯟꯗ ꯁꯦꯄꯔꯦꯠ ꯗꯥꯏꯔꯦꯛꯇꯣꯔꯦꯠ ꯇꯧꯕꯤꯌꯨ ꯍꯥꯏꯗꯅ ꯏꯁꯨꯁꯤ ꯂꯥꯛꯄꯅꯤ꯫ ꯑꯗꯨꯕꯨ ꯂꯥꯏꯕꯛ ꯊꯤꯕ ꯍꯥꯏꯒꯗ꯭ꯔꯥ, ꯑꯩꯈꯣꯏꯒꯤ ꯁꯦꯄꯔꯦꯠ ꯗꯥꯏꯔꯦꯛꯇꯣꯔꯦꯠꯁꯤ ꯍꯥꯡꯒꯗꯕ ꯁꯝ ꯃꯤꯀꯨꯞ ꯈꯔ ꯈꯛꯇ ꯉꯥꯏꯔꯀꯥꯟꯗ OBCꯁꯨ ꯍꯥꯞꯆꯤꯟꯕꯤꯔꯝꯗꯅ ꯑꯗꯨꯝ ꯃꯥꯏꯅꯣꯔꯤꯇꯤꯗ OBC ꯑꯗꯨꯝ ꯌꯥꯎꯔ ꯌꯥꯎꯔꯒ ꯑꯗꯨꯝ ꯂꯥꯛꯈꯤ꯫ ꯑꯗꯣ ꯍꯧꯈꯤꯕ ꯃꯇꯝ ꯈꯔꯒꯤ ꯃꯃꯥꯡꯗ ꯑꯩꯈꯣꯏ ꯃꯁꯤ ꯃꯥꯏꯅꯣꯔꯤꯇꯤ ꯈꯛꯇꯒꯤ ꯑꯣꯏꯕ ꯑꯀꯛꯅꯕ ꯀꯩꯅꯣꯃꯈꯛ ꯂꯥꯛꯈ꯭ꯔꯦ꯫ ꯃꯁꯤꯗ ꯑꯩꯈꯣꯏꯒꯤ ꯃꯃꯤꯡ ꯄꯟꯕ ꯄꯟꯗꯕꯒꯤ ꯋꯥꯐꯝ ꯊꯝꯃꯒ ꯑꯩꯈꯣꯏꯒꯤ ꯇꯣꯉꯥꯟ ꯇꯣꯉꯥꯟꯕ ꯑꯩꯈꯣꯏꯒꯤ ꯁꯦꯛꯁꯟ ꯃꯌꯥꯝ ꯑꯃꯈꯛꯀꯤ ꯃꯤꯌꯥꯝꯒꯤ ꯑꯗꯨꯒ ꯂꯨꯞꯁꯤꯡꯒꯤ ꯑꯩꯈꯣꯏ ꯀꯟꯇ꯭ꯔꯤꯕ꯭ꯌꯨꯁꯟ ꯂꯣꯏꯅ ꯂꯩ꯫ ꯑꯗꯨꯅ ꯁꯨꯃꯥꯏꯅ ꯇꯧꯔꯒ ꯂꯩꯔꯛꯈ꯭ꯔꯕ ꯃꯇꯨꯡꯁꯤꯗ ꯃꯥꯏꯅꯣꯔꯤꯇꯤ ꯗꯤꯄꯥꯔꯠꯃꯦꯟꯁꯤ ꯂꯩꯔꯀꯥꯟꯗ ꯃꯥꯏꯅꯣꯔꯤꯇꯤ ꯗꯤꯄꯥꯔꯠꯃꯦꯟꯁꯤꯅ ꯆꯦꯅꯦꯂꯥꯏꯖꯤꯡ ꯑꯦꯖꯦꯟꯁꯤ, ꯗꯤꯄꯥꯔꯠꯃꯦꯟ ꯑꯣꯏꯔꯒ ꯃꯁꯤꯒꯤ ꯀꯝꯄ꯭ꯔꯤꯍꯦꯟꯁꯤꯞ ꯑꯣꯏꯕ ꯑꯦꯛꯁꯟ ꯄ꯭ꯔꯣꯒ꯭ꯔꯥꯝ ꯑꯃꯈꯛ ꯄꯥꯏꯈꯠꯅꯅꯕ ꯁ꯭ꯇꯦꯠꯀꯤ ꯑꯣꯏꯕ ꯊꯥꯛꯇ ꯐꯥꯎꯕ ꯄꯥꯏꯈꯠꯂꯛꯀꯗ꯭ꯔꯥ ꯍꯥꯏꯔꯒ ꯁꯦꯟꯇꯔꯗꯒꯤ ꯄ꯭ꯔꯥꯏꯝ ꯃꯤꯅꯤꯁꯇꯔꯒꯤ ꯐ꯭ꯂꯦꯒꯁꯤꯞ ꯄ꯭ꯔꯣꯒ꯭ꯔꯥꯝꯒꯤ ꯃꯈꯥꯗ ꯄꯤꯔꯛꯄ ꯃꯥꯏꯅꯣꯔꯤꯇꯤ ꯈꯛꯇꯒꯤꯅꯤ ꯍꯥꯏꯕ ꯁ꯭ꯄꯦꯁꯤꯐꯥꯏꯠ ꯇꯧꯔꯕ ꯑꯗꯨꯒꯨꯝꯕ ꯐꯟꯁꯤꯡꯗꯨ ꯐꯥꯎꯕ ꯃꯥꯏꯅꯣꯔꯤꯇꯤꯗ ꯐꯪꯕ ꯉꯝꯗꯕꯒꯤ ꯏꯁꯨ ꯂꯥꯛꯑꯕ꯫ ꯃꯥꯏꯅꯣꯔꯤꯇꯤꯒꯤ ꯃꯍꯩꯔꯣꯏꯁꯤꯡꯁꯦ ꯌꯥꯝꯅ ꯕꯦꯛꯋꯥꯔꯗ ꯑꯣꯏꯔꯦ, ꯃꯈꯣꯏ ꯏꯝꯄꯥꯋꯔ ꯇꯧꯁꯤ, ꯋꯤꯗꯣꯁꯤꯡ ꯏꯝꯄꯥꯋꯔ ꯇꯧꯁꯤ, ꯇꯣꯉꯥꯟ ꯇꯣꯉꯥꯟꯕ ꯀꯩꯅꯣꯁꯤꯡꯁꯤ ꯏꯝꯄꯥꯋꯔ ꯇꯧꯁꯤꯅ ꯄꯤꯔꯛꯄ ꯄꯣꯠꯇꯨ, ꯃꯗꯨ ꯂꯅꯥꯏ ꯁꯦꯟꯗꯥꯟ ꯊꯨꯝꯗꯥꯟ ꯂꯝꯕꯤꯔꯣꯝꯗ ꯁꯤꯖꯤꯟꯅꯕꯒꯤ ꯏꯁꯨ ꯂꯥꯛꯈ꯭ꯔꯕ, ꯃꯗꯨꯒꯤ ꯄꯣꯠꯁꯤꯡꯗꯨ ꯐꯖꯅ ꯃꯍꯩ ꯆꯥꯗꯕꯒꯤ ꯄꯣꯠ ꯂꯥꯛꯈꯤꯕ ꯇꯥꯔꯒꯗꯤ, ꯃꯗꯨ ꯇꯉꯥꯏ ꯐꯗꯅ ꯃꯗꯨ ꯕ꯭ꯂꯦꯝ ꯇꯧꯕ ꯈꯣꯠꯄ, ꯑꯦꯂꯤꯒꯦꯁꯟ ꯇꯧꯕ ꯈꯣꯠꯄꯒꯤ ꯋꯥꯐꯝ ꯇꯣꯉꯥꯟꯅ ꯂꯣꯏꯅ ꯊꯝꯈ꯭ꯔꯀꯥꯟꯗ, ꯃꯁꯤ ꯀꯗꯥꯏꯗꯒꯤꯅꯣ ꯁꯣꯏꯔꯤꯕ ꯁꯤꯁꯇꯦꯝꯁꯦ ꯍꯥꯏꯕ ꯄꯣꯠ ꯑꯃ ꯊꯤꯗꯣꯛꯑꯒ, ꯑꯅꯧꯕ ꯌꯥꯝꯅ ꯏꯅꯣꯚꯦꯇꯤꯞ ꯑꯣꯏꯕ ꯑꯗꯨꯒꯨꯝꯕ ꯃꯌꯥꯝꯁꯤ ꯃꯣꯅꯤꯇꯔꯤꯡ ꯇꯧꯕ ꯁꯤꯁꯇꯦꯝ ꯑꯃꯈꯛ ꯂꯥꯛꯀꯗꯕꯅꯦꯁꯦ꯫ ꯁꯤ ꯃꯅꯤꯄꯨꯔꯗ ꯂꯩꯔꯤꯕ ꯄꯥꯡꯒꯜ ꯄꯨꯝꯅꯃꯛꯀꯤ ꯑꯄꯥꯝꯕꯅꯦꯕ꯫ ꯁ꯭ꯋꯥꯏꯗ ꯀꯅꯥꯝꯇꯒꯤ ꯈꯦꯠꯅꯕ ꯑꯃꯨꯛ ꯂꯩꯔꯔꯣꯏꯕ꯫ ꯈꯦꯠꯅꯕ ꯁꯨꯝꯕ ꯑꯩꯈꯣꯏ ꯇꯣꯉꯥꯟ ꯇꯣꯉꯥꯟꯕ ꯑꯩꯈꯣꯏꯒꯤ ꯄꯣꯂꯤꯁꯤ ꯄ꯭ꯔꯣꯒ꯭ꯔꯥꯝꯁꯤꯡ ꯃꯅꯤꯄꯨꯔꯗ ꯑꯩꯈꯣꯏꯒꯤ ꯂꯩꯔꯤꯕ ꯄꯥꯡꯒꯜꯁꯤꯡꯒꯤ ꯑꯩꯈꯣꯏꯒꯤ ꯍꯥꯌꯔ ꯏꯖꯨꯀꯦꯁꯟꯗ ꯑꯩꯈꯣꯏꯒꯤ ꯄꯥꯔꯇꯤꯁꯤꯄꯦꯁꯟꯁꯤ ꯌꯥꯝ ꯅꯦꯝꯃꯦ꯫ ꯍꯥꯌꯔ ꯏꯖꯨꯀꯦꯁꯟꯗ ꯄꯥꯔꯇꯤꯁꯤꯄꯦꯁꯟ ꯅꯦꯝꯃꯛꯄꯁꯤꯅ ꯃꯔꯝ ꯑꯣꯏꯔꯀꯥꯟꯗ ꯃꯄꯥꯟ ꯂꯝꯗ ꯆꯠꯂꯒ ꯃꯍꯩ ꯃꯁꯤꯡ ꯇꯝꯕꯒꯤ ꯈꯨꯗꯣꯡꯆꯥꯕ ꯂꯧꯕ ꯉꯝꯖꯗꯕ, ꯃꯔꯨꯑꯣꯏꯅ ꯅꯨꯄꯤꯒ ꯑꯣꯏꯔꯦ, ꯏꯟꯁꯦꯀ꯭ꯌꯣꯔ ꯑꯣꯏꯕ ꯁꯤꯆꯨꯋꯦꯁꯟ ꯃꯌꯥꯝ ꯑꯃꯅ ꯃꯔꯝ ꯑꯣꯏꯔꯒ ꯂꯧꯕ ꯉꯝꯖꯗꯕ ꯀꯌꯥ ꯑꯃꯗꯤ ꯍꯥꯌꯔ ꯏꯖꯨꯀꯦꯁꯟ ꯌꯧꯕ ꯉꯝꯗꯅ ꯃꯔꯛꯇ ꯂꯦꯞ ꯑꯥꯎꯠ ꯇꯧꯕꯒꯤ ꯄꯥꯔꯁꯦꯟꯇꯦꯖ ꯌꯥꯝ ꯋꯥꯡꯉꯦ꯫ ꯑꯗꯨꯅ ꯑꯩꯈꯣꯏꯒꯤ ꯃꯅꯤꯄꯨꯔꯗ ꯑꯩꯈꯣꯏꯒꯤ ꯄꯥꯡꯒꯜ ꯃꯍꯩꯔꯣꯏꯁꯤꯡꯒꯤꯗꯃꯛ ꯌꯦꯡꯉꯒ ꯇ꯭ꯔꯥꯏꯕꯦꯜ ꯌꯨꯅꯤꯚꯔꯁꯤꯇꯤꯒ ꯂꯥꯛꯄ ꯁꯨꯃꯥꯏꯅ ꯑꯩꯈꯣꯏꯒꯤ ꯀꯩꯅꯣꯁꯤꯒꯤ ꯃꯥꯏꯅꯣꯔꯤꯇꯤꯁꯤꯡꯒꯤ ꯑꯣꯏꯕ ꯌꯨꯅꯤꯚꯔꯁꯤꯇꯤ ꯑꯃ ꯑꯩꯈꯣꯏꯒꯤ ꯑꯞꯒ꯭ꯔꯦꯗ ꯇꯧꯕꯤꯌꯨ꯫ ꯃꯁꯤꯁꯦ 1997ꯗꯒꯤ ꯑꯗꯨꯝ ꯗꯤꯃꯥꯟ ꯇꯧꯔꯒ ꯂꯥꯛꯄꯅꯤ꯫ ꯍꯧꯖꯤꯛ ꯐꯥꯎꯕ ꯊꯕꯛ ꯑꯣꯏꯅ ꯑꯣꯟꯊꯣꯛꯄꯒꯤ ꯋꯥꯗꯤ ꯂꯩꯇ꯭ꯔꯤ꯫ ꯁꯤꯒꯨꯝꯕꯁꯤ ꯀꯟꯁꯦꯟꯁꯁ ꯑꯗꯨꯝ ꯑꯣꯏ ꯍꯥꯏꯖꯔꯤꯕ꯫ ꯑꯌꯥꯝꯕꯅ ꯍꯥꯏꯗꯤ ꯃꯌꯥꯝꯒꯤ ꯑꯄꯨꯟꯕꯒꯤ ꯑꯣꯜ ꯔꯥꯎꯟ ꯗꯤꯕꯂꯞꯃꯦꯟꯒꯤ ꯃꯇꯥꯡꯗ ꯂꯥꯛꯀꯥꯟꯗꯗꯤ ꯂꯣꯏꯅ ꯀꯟꯁꯦꯟꯁꯁ ꯑꯗꯨꯝ ꯑꯣꯏꯔꯛꯀꯅꯤ꯫ ꯑꯗꯣ ꯁꯤꯒꯤ ꯃꯌꯥꯝꯁꯦ ꯄꯨꯟꯅ ꯀꯟꯁꯦꯟꯁꯁ ꯑꯣꯏꯕ ꯑꯦꯟꯚꯥꯏꯔꯟꯃꯦꯟ ꯁꯥꯒꯠꯄ ꯂꯥꯏꯒꯅꯤ꯫ ꯑꯗꯨꯒ ꯀꯅꯥꯒꯨꯝꯕ ꯈꯔꯅ ꯑꯩꯈꯣꯏꯅ ꯇꯧꯕꯅꯤ, ꯑꯩꯈꯣꯏ ꯀ꯭ꯔꯦꯗꯤꯠꯀꯤ ꯍꯥꯏꯕ ꯇꯥꯔꯦ꯫ ꯑꯩꯈꯣꯏ ꯃꯗꯨ ꯌꯥꯎꯗ꯭ꯔꯒ ꯂꯣꯏꯔꯦ, ꯑꯩꯈꯣꯏ ꯊꯣꯛꯄ ꯑꯃ ꯇꯧꯍꯧꯔ ꯂꯣꯏꯔꯦ ꯀꯥꯏꯅ ꯆꯠꯄꯒꯤ ꯋꯥꯈꯜꯂꯣꯟꯗꯣ, ꯃꯗꯨ ꯁꯨꯡꯂꯩ ꯍꯦꯛ ꯂꯩꯍꯟꯗ꯭ꯔꯕ, ꯑꯗꯨꯒ ꯄꯨꯟꯅ ꯏꯟꯀ꯭ꯂꯨꯁꯤꯞ ꯑꯣꯏꯕ ꯃꯑꯣꯡꯗ ꯈꯟꯅ ꯇꯥꯟꯅꯔꯒ ꯃꯗꯨꯒꯤ ꯑꯩꯈꯣꯏ ꯆꯥꯔꯇꯔ ꯑꯣꯐ ꯗꯤꯃꯥꯟ ꯑꯃ, ꯆꯥꯔꯇꯔ ꯑꯣꯐ ꯀꯩꯅꯣ ꯑꯃ, ꯑꯩꯈꯣꯏꯒꯤ ꯄ꯭ꯔꯣꯒ꯭ꯔꯥꯝ ꯑꯃ ꯁꯦꯝꯃꯤꯟꯅꯔꯒ ꯃꯗꯨ ꯄ꯭ꯔꯄꯣꯁ ꯇꯧꯔꯁꯤ ꯍꯥꯏꯗꯅ ꯋꯥꯔꯦꯞ ꯂꯧꯔꯀꯥꯟꯗ ꯄ꯭ꯔꯄꯣꯁ ꯇꯧꯔꯒꯗꯤ, ꯄ꯭ꯔꯄꯣꯖꯦꯜꯗꯣ CSO ꯂꯣꯏꯅꯃꯛꯀꯤ ꯂꯦꯇꯔ ꯍꯦꯠꯇ ꯄ꯭ꯔꯄꯣꯖꯦꯜ ꯇꯧꯕ ꯌꯥꯏ ꯍꯥꯏꯖꯔꯤꯕ꯫ ꯑꯗꯨꯅ ꯃꯁꯤꯗ ꯈꯦꯠꯅꯕꯒꯤ ꯋꯥꯈꯜ ꯂꯩꯍꯟꯗꯅ ꯆꯠꯄ ꯌꯥꯒꯅꯤ ꯍꯥꯏꯅ ꯈꯜꯂꯤ꯫ ꯑꯗꯨꯒ ꯌꯥꯅꯅꯕꯁꯨ ꯍꯣꯠꯅꯃꯤꯟꯅꯁꯤ꯫ ꯃꯗꯨꯋꯥꯏꯗ ꯑꯩꯈꯣꯏꯒꯤ ꯈꯦꯠꯅꯕ ꯋꯥꯈꯜ ꯀꯅꯥꯃꯠꯇꯅ ꯃꯃꯤ ꯇꯥꯍꯟꯕꯤꯒꯅꯨ ꯍꯥꯏꯅ ꯑꯩꯈꯣꯏꯅꯁꯨ ꯑꯄꯤꯜ ꯇꯧꯅꯤꯡꯉꯤ꯫ ꯑꯣꯀꯦ, ꯑꯣꯀꯦ, ꯃꯇꯝꯁꯨ ꯂꯣꯏꯁꯤꯜꯂꯦ꯫ ꯇꯦꯟꯇꯛꯅ ꯑꯩ ꯑꯣꯖꯥ ꯁꯦꯈꯇ ꯂꯥꯛꯆꯅꯤꯡꯉꯤꯁꯤ, ꯑꯣꯖꯥ꯫ ꯑꯩꯈꯣꯏꯒꯤ ꯁꯦꯝꯒꯗꯧꯔꯤꯕ, ꯑꯩꯈꯣꯏꯒꯤ ꯀꯣꯝꯄ꯭ꯔꯤꯍꯦꯟꯁꯤꯞ ꯑꯣꯏꯒꯗꯧꯔꯤꯕ ꯑꯗꯨꯒꯨꯝꯕ ꯃꯈꯜꯒꯤ ꯄꯣꯂꯤꯁꯤꯁꯤꯗ ꯑꯣꯜꯔꯦꯗꯤ ꯑꯦꯛꯖꯤꯁ ꯇꯧꯔꯒ ꯂꯩꯕ, ꯑꯣꯖꯥꯅꯁꯨ ꯉꯁꯥꯏ ꯊꯝꯕꯤꯈꯤꯕ, as many as 112 schemes ꯑꯩꯈꯣꯏ ꯃꯥꯏꯅꯣꯔꯤꯇꯤꯒꯤꯗꯃꯛꯇ ꯂꯩꯖꯔꯕꯅꯦ꯫ ꯑꯗꯨ ꯑꯩꯈꯣꯏ ꯃꯥꯏꯅꯣꯔꯤꯇꯤ ꯏꯁꯥꯗꯁꯨ ꯈꯪꯗ꯭ꯔꯤꯅꯤ꯫ ꯈꯪꯗ꯭ꯔꯤꯁꯤ ꯑꯩꯈꯣꯏꯅ ꯈꯪꯖꯔꯣꯏꯅ ꯈꯪꯖꯗꯕꯁꯨ ꯅꯠꯇꯦ, ꯑꯩꯈꯣꯏꯗ ꯈꯪꯍꯟꯗꯕ ꯑꯃꯁꯨ ꯌꯥꯎꯔꯝꯗꯣꯏꯅꯤ ꯍꯥꯏꯇꯥꯔꯦ꯫ ꯑꯗꯨꯅ ꯑꯩꯈꯣꯏꯅ ꯈꯪꯍꯟꯗꯕ, ꯑꯩꯈꯣꯏꯅ ꯈꯪꯖꯗꯕ, ꯁꯨꯝꯕ ꯃꯌꯥꯝꯁꯤꯅꯁꯨ ꯃꯔꯝ ꯑꯣꯏꯔꯒ ꯔꯥꯏꯠꯁꯤꯡꯁꯦ ꯑꯗꯨꯝ ꯃꯠꯄꯤꯔꯒ ꯑꯗꯨꯝ ꯂꯩꯔꯦ ꯍꯥꯏꯕ ꯇꯥꯔꯦ꯫ ꯑꯗꯨꯅ ꯑꯩꯈꯣꯏꯅ ꯑꯅꯧꯕ ꯀꯣꯝꯄ꯭ꯔꯤꯍꯦꯟꯁꯤꯞ ꯄꯣꯂꯤꯁꯤ ꯁꯦꯝꯕ ꯃꯇꯝꯗ ꯍꯥꯟꯅꯗꯒꯤ ꯂꯩꯖꯔꯤꯕ ꯑꯦꯛꯖꯤꯁꯇꯤꯡ ꯁ꯭ꯀꯤꯝ, ꯄꯣꯂꯤꯁꯤ ꯃꯌꯥꯝꯁꯦ ꯅꯤꯡꯊꯤꯅ ꯏꯝꯄ꯭ꯂꯤꯃꯦꯟ ꯇꯧꯕꯤꯌꯨ ꯀꯥꯏꯅ ꯋꯥꯐꯝꯁꯦ ꯄꯜꯂꯨ ꯇꯥꯔꯒꯗꯤ, ꯃꯗꯨ ꯄꯣꯂꯤꯁꯤ, ꯍꯥꯏꯗꯤ ꯃꯗꯨ ꯑꯅꯧꯕ, ꯍꯥꯏꯗꯤ ꯀꯣꯝꯄ꯭ꯔꯤꯍꯦꯟꯁꯤꯞ ꯄꯣꯂꯤꯁꯤꯒꯤ ꯄꯥꯔꯠ ꯑꯃ ꯑꯣꯏꯍꯟꯕꯗ ꯃꯇꯤꯛ ꯆꯥꯔꯤꯕ ꯋꯥꯐꯝ ꯑꯃ ꯑꯣꯏꯒꯅꯦꯅ ꯈꯟꯕꯤꯕ꯭ꯔꯥ? ꯅꯠꯇ꯭ꯔꯒ ꯑꯣꯜꯔꯦꯗꯤ ꯂꯩꯖꯔꯤꯕ ꯄꯣꯂꯤꯁꯤ ꯄ꯭ꯔꯣꯒ꯭ꯔꯥꯝ ꯃꯌꯥꯝꯁꯤꯗꯤ ꯑꯗꯨꯝ ꯍꯧꯖꯤꯛ ꯂꯩꯔꯤꯕ ꯂꯩꯉꯥꯛꯁꯤꯅ ꯑꯗꯨꯝ ꯃꯁꯤ ꯅꯤꯡꯊꯤꯅ ꯏꯝꯄ꯭ꯂꯤꯃꯦꯟ ꯇꯧꯅꯕꯒꯤꯗꯃꯛꯇ ꯄꯨꯁ ꯇꯧꯕꯅ ꯍꯦꯟꯅ ꯐꯒꯅꯤ ꯈꯟꯕꯤꯕ꯭ꯔꯥ? ꯑꯗꯔꯋꯥꯏꯁ ꯃꯗꯨ ꯄꯣꯂꯤꯁꯤꯗꯁꯨ ꯑꯗꯨꯝ ꯏꯟꯀ꯭ꯂꯨꯗ ꯇꯧꯍꯟꯕ ꯐꯩꯌꯦꯅ ꯈꯟꯕꯤꯕ꯭ꯔꯥ? ꯀꯃꯥꯏꯅ ꯊꯝꯕꯤꯅꯤ? ꯑꯩ ꯍꯥꯏꯖꯒꯦ, ꯑꯣꯚꯔ ꯑꯦꯟ ꯑꯕꯞ ꯍꯥꯟꯅꯒꯤ ꯂꯩꯖꯔꯤꯕ ꯁ꯭ꯀꯤꯝ, ꯁꯣ ꯃꯦꯅꯤ ꯚꯦꯔꯥꯏꯇꯤꯁ ꯂꯩꯔꯤꯕꯁꯦ, ꯃꯁꯤꯒꯤ ꯅꯠꯇꯕ ꯃꯅꯤꯄꯨꯔꯒꯤ ꯄꯥꯉꯜꯁꯤꯡꯅ ꯍꯤꯡꯂꯤꯕ ꯃꯍꯤꯡꯁꯤꯒ ꯑꯁꯣꯝꯗꯒꯤ ꯂꯩꯕꯥꯛꯀꯤ ꯑꯣꯏꯕ, ꯏꯟꯗꯤꯌꯥꯒꯤ ꯑꯣꯏꯕ, ꯂꯥꯞꯅ ꯗꯤꯜꯂꯤꯗꯒꯤ ꯌꯦꯡꯉꯛꯑꯒ ꯁꯦꯝꯃꯤꯕ ꯅꯤꯇꯤ ꯑꯥꯌꯣꯒꯅ ꯇꯧꯔꯤꯕꯁꯤꯒ ꯃꯅꯤꯄꯨꯔꯗ ꯂꯩꯔꯤꯕ ꯃꯨꯁꯂꯤꯝꯁꯤꯡꯒꯤ ꯗꯦ ꯇꯨ ꯗꯦ ꯍꯤꯡꯉꯤꯕꯒꯤ ꯁꯤꯒ ꯈꯦꯠꯅꯕ ꯈꯔ ꯂꯩ, ꯌꯧꯕ ꯉꯝꯗꯕ꯫ ꯑꯗꯨ ꯑꯣꯏꯔꯒꯗꯤ ꯃꯁꯤꯒꯤ ꯄꯤꯛ ꯑꯦꯟ ꯆꯣꯏꯁ ꯇꯧꯔꯒ ꯃꯗꯨꯗ ꯂꯩꯔꯤꯕ ꯑꯦꯛꯖꯤꯁꯇꯤꯡ 100 ꯑꯕꯞ ꯁꯤꯒ ꯑꯩꯈꯣꯏꯒꯤ ꯂꯩꯖꯔꯤꯕ, ꯑꯩꯈꯣꯏꯅ ꯋꯥꯠꯍꯟꯅꯤꯡꯕꯗ ꯁꯦ ꯑꯩꯈꯣꯏꯒꯤ ꯂꯪ ꯄꯤꯕ, ꯑꯗꯒꯤ ꯀꯩꯅꯣ, ꯍꯦꯟꯗꯤꯀ꯭ꯔꯦꯐꯀꯤ ꯃꯇꯥꯡ, ꯑꯗꯒꯤ ꯁꯤꯒꯨꯝꯕ ꯑꯩꯈꯣꯏꯒꯤ ꯂꯧꯎ ꯁꯤꯡꯎꯒꯤ ꯄꯥꯟꯗꯝꯗ ꯄꯤꯔꯤꯕ, ꯑꯁꯣꯝꯗ ꯄꯤꯔꯤꯕ ꯐꯔꯇꯤꯂꯥꯏꯖꯔꯒꯤ ꯁꯕꯁꯤꯗꯤ, ꯑꯗꯨꯗꯒꯤ ꯍꯦꯟꯅ ꯑꯩꯈꯣꯏꯒꯤ ꯁ꯭ꯇꯦꯠꯁꯤꯅ ꯑꯃꯨꯛ ꯀꯩꯅꯣ ꯇꯧꯔꯒ ꯂꯧꯈꯠꯂꯒ ꯄꯤꯕ ꯁꯦꯝꯕ ꯇꯉꯥꯏ ꯐꯗꯕ ꯂꯩ꯫ ꯑꯁꯣꯝꯒꯤ ꯑꯁꯤꯒ ꯑꯅꯤꯁꯤ ꯀꯝꯄꯦꯔꯤꯖꯟ ꯇꯧꯔꯨꯕ ꯃꯇꯝꯗ ꯑꯩꯅ ꯃꯅꯤꯄꯨꯔꯒꯤ ꯁꯣꯠꯊꯔꯤꯕ ꯄꯥꯉꯜ ꯀꯝꯃꯨꯅꯤꯇꯤꯁꯤꯗ ꯌꯧꯕ ꯁꯨꯡꯉꯝ ꯉꯝꯃꯔꯣꯏꯗꯕ, ꯌꯧꯅꯕ ꯀꯟꯅ ꯍꯣꯠꯅꯔꯒꯁꯨ ꯂꯝꯖꯦꯟꯗꯣ ꯃꯅꯤꯡꯗ ꯂꯩꯍꯧꯔꯗꯕ, ꯏꯖꯨꯀꯦꯁꯟꯗ, ꯑꯗꯨꯗꯒꯤ ꯏꯟꯗꯁꯇ꯭ꯔꯤꯗ, ꯑꯗꯒꯤ ꯂꯧꯎ ꯁꯤꯡꯎꯕꯗ, ꯑꯗꯒꯤ ꯑꯩꯈꯣꯏꯒꯤ ꯍꯥꯌꯔ ꯇꯦꯛꯅꯤꯀꯦꯜꯗ, ꯑꯗꯒꯤ ꯍꯧꯖꯤꯛꯇꯤ ꯇꯣꯉꯥꯟ ꯇꯣꯉꯥꯟꯕ ꯑꯩꯈꯣꯏꯒꯤ ꯏꯟꯗꯤꯖꯤꯅꯁ ꯇꯦꯛꯅꯤꯀꯦꯜꯗ ꯑꯩꯈꯣꯏ ꯍꯧꯖꯤꯛ ꯌꯥꯝꯅ ꯃꯑꯣꯡ ꯑꯅꯧꯕ, ꯑꯩꯈꯣꯏꯒꯤ ꯐꯨꯗ ꯄ꯭ꯔꯗꯛꯅꯆꯤꯡꯕ ꯑꯅꯧ ꯑꯅꯧꯕ ꯃꯅꯤꯄꯨꯔꯗ ꯄꯨꯁꯤꯜꯂꯛꯄ ꯃꯌꯥꯝ ꯑꯃ ꯂꯩꯔꯤ꯫ ꯁꯤ ꯀꯗꯥꯏꯗ ꯀꯃꯥꯏꯅ ꯇꯧꯅ ꯏꯝꯄ꯭ꯂꯤꯃꯦꯟ ꯇꯧꯒꯗꯒꯦ ꯈꯣꯠꯀꯗꯒꯦ ꯍꯥꯏꯕꯅꯆꯤꯡꯕ ꯑꯁꯣꯝꯗꯒꯤ ꯌꯧꯖꯗꯕ, ꯍꯟꯗꯛꯇ ꯑꯩꯈꯣꯏꯒꯤ ꯆꯤꯐ ꯃꯤꯅꯤꯁꯇꯔꯅ ꯇꯣꯉꯥꯟꯅ ꯁꯦꯝꯅꯅꯕ ꯍꯣꯠꯅꯔꯤꯕ, ꯁꯦꯝꯗꯤ ꯁꯦꯝꯗ꯭ꯔꯤꯕ ꯗꯤꯄꯥꯔꯠꯃꯦꯟꯗ ꯄꯤꯕ ꯑꯩ ꯊꯦꯡꯅꯩ꯫ ꯃꯗꯨꯗ ꯑꯩꯈꯣꯏ ꯌꯥꯎꯍꯧꯕ ꯇꯉꯥꯏ ꯐꯗꯦ ꯁꯤ꯫ ꯑꯣꯀꯦ꯫ ꯑꯩꯈꯣꯏꯒꯤ ꯂꯝꯗꯝꯁꯤꯒꯤ ꯂꯩꯖꯔꯤꯕ ꯇꯣꯉꯥꯟꯕ ꯄꯦꯀꯨꯂꯤꯌꯔ ꯑꯣꯏꯕ ꯑꯦꯟꯚꯥꯏꯔꯟꯃꯦꯟ ꯍꯥꯏꯇꯥꯔꯦ, ꯑꯩꯈꯣꯏꯒꯤ ꯑꯦꯟꯚꯥꯏꯔꯟꯃꯦꯟꯁꯤ ꯈꯦꯠꯅꯖꯕ, ꯍꯤꯡꯉꯤꯕ ꯄꯨꯟꯁꯤ ꯃꯍꯤꯡꯁꯤ ꯈꯦꯠꯅꯕꯅꯤꯅ ꯃꯁꯤꯒ ꯆꯥꯟꯅꯕ ꯃꯑꯣꯡꯒꯤ ꯄꯣꯂꯤꯁꯤ ꯄ꯭ꯔꯣꯒ꯭ꯔꯥꯝ ꯅꯠꯇ꯭ꯔꯒ ꯑꯅꯧꯕ ꯑꯦꯁꯄꯤꯔꯦꯁꯟ ꯍꯥꯏꯇꯥꯔꯦ, ꯑꯩꯈꯣꯏꯗ ꯂꯩꯖꯔꯤꯕ ꯑꯄꯥꯝꯕꯁꯤ, ꯃꯁꯤ ꯑꯦꯁꯄꯤꯔꯦꯁꯟ ꯃꯌꯥꯝꯁꯤ ꯍꯥꯏꯔꯤꯕ ꯗꯣꯀꯨꯃꯦꯟꯁꯤꯗ, ꯍꯥꯏꯔꯤꯕ ꯄꯣꯂꯤꯁꯤꯁꯤꯗ ꯔꯤꯐ꯭ꯂꯦꯛ ꯇꯧꯔꯒ ꯃꯗꯨꯒ ꯆꯥꯟꯅꯅꯕꯒꯤꯗꯃꯛꯇ ꯑꯩꯈꯣꯏ ꯄꯣꯂꯤꯁꯤ ꯑꯃ ꯁꯦꯝꯕ, ꯑꯗꯨ ꯑꯜꯇꯤꯃꯦꯠꯂꯤ ꯃꯗꯨ ꯑꯦꯛꯁꯟꯗ ꯏꯝꯄ꯭ꯂꯤꯃꯦꯟ ꯇꯧꯅꯕ ꯍꯣꯠꯅꯕꯁꯨ ꯃꯊꯧ ꯇꯥꯏ꯫ ꯑꯗꯔꯋꯥꯏꯁ ꯍꯧꯖꯤꯛ ꯂꯩꯖꯔꯤꯕ ꯑꯦꯛꯖꯤꯁꯇꯤꯡ ꯄꯣꯂꯤꯁꯤ ꯄ꯭ꯔꯣꯒ꯭ꯔꯥꯝ ꯁ꯭ꯀꯤꯝ ꯃꯌꯥꯝꯁꯤꯁꯨ ꯂꯩꯉꯥꯛꯅ, ꯃꯔꯨꯑꯣꯏꯅ ꯁ꯭ꯇꯦꯠ ꯂꯩꯉꯥꯛꯅ ꯀꯥ ꯍꯦꯟꯅ ꯃꯁꯤꯗ, ꯀꯩ ꯍꯥꯏꯇꯥꯔꯦ, ꯑꯦꯛꯇꯤꯚꯂꯤ ꯏꯟꯚꯣꯜꯚ ꯇꯧꯔꯒ ꯍꯥꯏꯔꯤꯕ ꯗꯤꯄꯥꯔꯠꯃꯦꯟ ꯑꯁꯤꯒꯤ ꯈꯨꯠꯊꯥꯡꯗ ꯃꯤꯌꯥꯝꯗ ꯌꯧꯗꯅ ꯂꯩꯔꯤꯕ ꯏꯟꯐꯣꯔꯃꯦꯁꯟ ꯍꯥꯏꯇꯥꯔꯦ, ꯑꯍꯥꯟꯕꯗ ꯅꯝꯕꯔ 1 ꯑꯋꯦꯔꯅꯦꯁꯅꯤ ꯌꯧꯍꯟꯗ꯭ꯔꯤꯁꯦ꯫ ꯑꯋꯦꯔꯅꯦꯁ ꯌꯧꯍꯟꯕꯤꯕ, ꯑꯋꯦꯔꯅꯦꯁꯇꯨ ꯌꯧꯔ ꯇꯥꯔꯗꯤ, ꯑꯣꯀꯦ, ꯑꯩꯒꯤ ꯔꯥꯏꯠꯁꯤꯡꯁꯤ ꯑꯦꯁ ꯃꯦꯅꯤ ꯑꯦꯁ 112 ꯁ꯭ꯀꯤꯝ ꯍꯛ ꯑꯩꯒꯤ ꯂꯩꯖꯩ ꯍꯥꯏꯕꯁꯦ ꯈꯪꯖ ꯇꯥꯔꯒꯗꯤ, 112ꯃꯛ ꯗꯤꯃꯥꯟ ꯇꯧꯔꯛꯇ꯭ꯔꯒꯁꯨ, ꯌꯥꯝꯗ꯭ꯔꯕꯗ 5, 10ꯗ ꯇꯧꯔꯛ ꯇꯥꯔꯒꯁꯨ, ꯃꯗꯨ ꯏꯐꯦꯛꯇꯤꯚꯂꯤ ꯇꯧꯔꯛꯄ, ꯑꯗꯨꯒ ꯏꯐꯦꯛꯇꯤꯚꯂꯤ ꯃꯈꯣꯏꯗ ꯗꯦꯂꯤꯚꯔ ꯇꯧꯕ ꯉꯝꯕꯒꯤ ꯈꯨꯗꯣꯡꯆꯥꯕꯗꯨ ꯂꯩꯔꯛꯀꯅꯤ꯫ ꯃꯔꯝ ꯑꯗꯨꯅ ꯃꯁꯤ ꯌꯥꯝꯅ ꯃꯊꯧ ꯇꯥꯔꯤ, but at the same time ꯑꯆꯧꯕ ꯀꯣꯝꯄ꯭ꯔꯦꯍꯦꯟꯁꯤꯚ ꯑꯣꯏꯕ ꯄꯣꯂꯤꯁꯤ ꯑꯃ, ꯑꯗꯨꯒ ꯂꯣꯏꯅꯃꯛꯅꯁꯨ ꯀꯟꯁꯦꯟꯁꯁ ꯁꯣꯏꯗꯅꯁꯨ ꯑꯣꯏꯗꯣꯏꯅꯤ꯫ ꯀꯩꯅꯣꯗ ꯃꯌꯥꯝꯒꯤ ꯑꯣꯚꯔꯑꯣꯜ ꯗꯤꯕꯂꯞꯃꯦꯟ ꯇꯧꯁꯤ ꯍꯥꯏꯕꯒꯤ ꯋꯥꯐꯝ ꯑꯃ ꯂꯥꯛꯑꯕꯅꯤꯅ, ꯁꯣꯠꯊꯅ ꯂꯩꯕꯅꯤꯅ, ꯁꯣꯠꯊꯅ ꯂꯩꯕꯁꯤꯗꯒꯤ ꯑꯩꯈꯣꯏ ꯑꯐꯕ ꯃꯥꯏꯀꯩꯗ ꯆꯪꯁꯤꯟꯁꯤ ꯍꯥꯏꯕꯒꯤ ꯋꯥꯐꯝꯁꯤꯗꯗꯤ ꯂꯣꯏꯅꯁꯨ ꯑꯗꯨꯃꯛ ꯀꯟꯁꯦꯟꯁꯁ ꯑꯣꯏꯕ ꯌꯥꯏ, ꯑꯣꯏꯁꯨ ꯑꯣꯏꯔꯛꯀꯅꯤ ꯍꯥꯏꯕꯒꯤ ꯅꯣꯠꯁꯤꯗ ꯉꯁꯤꯒꯤ ꯃꯅꯨꯡ ꯍꯨꯠꯅꯒꯤ ꯊꯧꯔꯝꯁꯤ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝꯁꯤꯗ ꯑꯣꯖꯥ SM Sheikh ꯑꯃꯗꯤ ꯑꯣꯖꯥ SM ꯖꯂꯥꯜꯅ ꯂꯦꯡꯕꯤꯔꯛꯇꯨꯅ ꯉꯁꯤ ꯊꯧꯔꯝꯁꯤꯕꯨ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯒꯤꯗꯃꯛꯇ ꯑꯣꯖꯥ ꯑꯅꯤꯃꯛꯄꯨ ꯑꯔꯣꯏꯕꯁꯤꯗ ꯑꯃꯨꯛ ꯍꯟꯅ ꯊꯥꯒꯠꯄ ꯐꯣꯡꯗꯣꯛꯆꯔꯤ꯫ Appreciate your joining. ꯃꯁꯤꯅ ꯉꯁꯤꯒꯤ ꯃꯅꯨꯡ ꯍꯨꯠꯅꯒꯤ ꯊꯧꯔꯝ꯫ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ IDꯗꯤ impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvManipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫